ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯒꯤ ꯃꯇꯝꯅꯤ꯫ ꯂꯩꯁꯥꯕꯤ ꯃꯈꯣꯏ ꯑꯍꯨꯝ ꯑꯁꯤ ꯋꯥꯔꯤꯒ ꯁꯥꯟꯅꯗꯨꯅ ꯅꯣꯛ ꯅꯣꯛꯇꯨꯅ ꯏꯁꯤꯡ ꯁꯣꯛꯄ ꯊꯣꯛꯂꯛꯏ ꯈꯨꯜꯒꯤ ꯄꯨꯈ꯭ꯔꯤ ꯑꯆꯧꯕꯗ꯫ ꯃꯈꯣꯏ ꯑꯍꯨꯝ ꯑꯁꯤ ꯄꯤꯛꯂꯤꯉꯩꯗꯒꯤ ꯍꯧꯅ ꯄꯨꯟꯅ ꯄꯨꯜꯂꯛꯇꯨꯅ ꯅꯨꯡꯁꯤꯅꯅ ꯂꯩꯃꯤꯟꯅꯖꯔꯛꯄꯅꯤ꯫ ꯃꯈꯣꯏ ꯑꯍꯨꯝꯒꯤ ꯃꯤꯡꯂꯦꯟꯗꯤ ꯊꯥꯖꯉꯥꯟꯕꯤ, ꯂꯩꯁꯤꯂꯦꯝꯕꯤ, ꯌꯥꯏꯁꯤꯅꯤ꯫ ꯊꯥꯖꯉꯥꯟꯕꯤ, ꯁꯅꯥꯍꯜ ꯑꯃꯗꯤ ꯃꯦꯝꯊꯣꯏꯒꯤ ꯅꯥꯏꯇꯣꯝ ꯄꯣꯛꯆꯕꯤ ꯃꯆꯥꯅꯨꯄꯤꯅꯤ꯫ ꯊꯥꯖ ꯌꯦꯡꯕꯒꯤ ꯄꯦꯟꯕ ꯅꯥꯏꯗꯦ꯫ ꯃꯁꯛ ꯃꯇꯧ ꯌꯥꯝꯅ ꯐꯖꯩ, ꯋꯥ ꯀꯌꯥ ꯉꯥꯡꯗꯦ꯫ ꯀꯔꯤ ꯍꯥꯏꯅꯕꯨ ꯁꯩꯊꯥꯒꯅꯤ ꯅꯨꯖꯥ ꯑꯣꯏꯕꯤ ꯃꯍꯥꯛꯇꯣ꯫ ꯌꯥꯏꯁꯤ ꯀꯨꯆꯨ ꯉꯧꯏ, ꯃꯁꯛ ꯐꯖꯩ, ꯃꯕꯨꯛ ꯌꯥꯝꯅ ꯂꯨꯏ꯫ ꯂꯩꯁꯤꯂꯦꯝꯕꯤ ꯄꯤꯛꯇꯛ ꯇꯧꯏ, ꯔꯥꯁꯤ ꯌꯥꯝꯅ ꯂꯩ, ꯋꯥ ꯗꯣꯡ ꯗꯣꯡ ꯉꯥꯡꯏ, ꯃꯕꯨꯛꯇ ꯋꯥ ꯊꯝꯕ ꯍꯩꯇꯦ꯫ ꯃꯈꯣꯏ ꯑꯍꯨꯝ ꯑꯁꯤ ꯏꯁꯤꯡ ꯁꯣꯛꯄ ꯂꯣꯏꯔꯗꯨꯅ ꯀꯥꯈꯠꯂꯛꯂꯒ ꯂꯝꯕꯤꯗ ꯂꯥꯛꯄꯗ ꯁꯥꯐꯨ ꯀꯟꯅ ꯊꯣꯝꯖꯤꯜꯂꯛꯏ ꯊꯥꯖꯉꯥꯟꯕꯤꯗ ꯄꯨꯔꯦꯜꯅ꯫ ꯑꯗꯨꯗꯒꯤ ꯄꯨꯔꯦꯜꯒ ꯊꯥꯖꯒ ꯄꯨꯟꯅ ꯂꯩꯃꯥꯏꯗ ꯄꯨꯂꯞ ꯇꯨꯃꯤꯟꯅꯩ꯫ ꯂꯩꯁꯤꯅ, "ꯍꯦ ꯅꯨꯄꯥ, ꯅꯪ ꯅꯃꯤꯠꯇꯣ ꯎꯗ꯭ꯔꯣ? ꯂꯝꯕꯤ ꯑꯄꯥꯛꯄꯁꯤꯗ ꯆꯠꯀꯦꯗꯤ ꯍꯥꯏꯗꯦ, ꯃꯤꯉꯣꯟꯗ ꯋꯥꯏꯁꯤꯜꯂꯤ ꯀꯩꯒꯤꯅꯣ?" ꯄꯨꯔꯦꯜꯅ, "ꯁꯣꯏꯈ꯭ꯔꯦ ꯏꯆꯟ, ꯎꯍꯧꯗ ꯇꯧꯅꯤ꯫ ꯑꯩꯗꯣ ꯊꯕꯛ ꯑꯔꯨꯕ ꯑꯃ ꯆꯠꯀꯦꯅ ꯑꯩ ꯌꯨꯝꯗꯒꯤ ꯍꯣꯕꯦ ꯍꯣꯕꯦ ꯊꯣꯛꯂꯛꯄꯗ ꯏꯆꯜꯍꯣꯏꯗꯣ ꯍꯦꯛ ꯎꯖꯍꯧꯗ꯭ꯔꯦ꯫ ꯁꯥꯎꯕꯤꯅꯨꯀꯣ ꯏꯆꯜꯍꯣꯏ꯫" ꯂꯩꯁꯤꯂꯦꯝꯕꯤꯅ, "ꯑꯗꯨ ꯑꯣꯏꯔꯁꯨ ꯅꯃꯤꯠ ꯏꯊꯛ ꯊꯛꯑꯗꯅ ꯀꯩ ꯁꯥꯔꯦ ꯍꯧꯖꯤꯛꯇꯤ?" ꯌꯥꯏꯁꯤꯅ ꯊꯥꯖꯕꯨ ꯍꯧꯒꯠꯄꯤꯔꯝꯃꯤ꯫ "ꯀꯩ ꯀꯩ ꯁꯣꯛꯀꯦ ꯏꯇꯥ ꯊꯥꯖ?" ꯊꯥꯖꯅ, "ꯀꯩꯁꯨ ꯁꯣꯛꯇꯦ ꯏꯇꯥ꯫ ꯆꯠꯂꯁꯤ ꯂꯥꯛꯑꯣ ꯌꯥꯏꯁꯤ, ꯂꯩꯁꯤ," ꯍꯥꯏꯗꯨꯅ ꯆꯠꯈꯤꯔꯝꯃꯤ꯫ ꯄꯨꯔꯦꯜꯗ ꯍꯟꯅꯐꯥꯎ ꯌꯦꯡꯕꯤꯔꯝꯗ꯭ꯔꯦ ꯊꯥꯖꯅ꯫ ꯄꯨꯔꯦꯜꯅ ꯊꯥꯖꯕꯨ ꯑꯍꯥꯟꯕ ꯎꯕꯃꯛꯇꯗ ꯄꯨꯡꯉꯥꯎ ꯉꯥꯎꯈ꯭ꯔꯦ꯫ "ꯑꯁ, ꯂꯥꯏꯔꯦꯝꯕꯤ ꯃꯥꯟꯕꯤꯁꯦ ꯌꯦꯡꯂꯤꯀꯥꯟꯗ ꯊꯕꯛꯀ ꯂꯣꯏ ꯊꯦꯡꯉꯤ꯫" ꯑꯁꯤ ꯍꯥꯏꯗꯨꯅ ꯅꯣꯛꯐꯦꯠ ꯇꯧꯔꯒ ꯆꯠꯈ꯭ꯔꯦ ꯃꯥꯒꯤ ꯊꯕꯛꯇꯣ ꯄꯨꯔꯦꯜꯗꯨ꯫ ꯆꯤꯛꯂꯕ ꯑꯍꯤꯡꯒꯤ ꯃꯇꯝꯅꯤ꯫ ꯃꯤꯆꯤꯛ ꯃꯤꯔꯥꯎꯈꯣꯜ ꯇꯥꯗ꯭ꯔꯕ ꯃꯇꯝꯗ ꯄꯨꯔꯦꯜꯗꯨ ꯃꯄꯥꯟꯂꯣꯝꯗ ꯊꯣꯛꯂꯛꯇꯨꯅ ꯑꯇꯤꯌꯥꯗ ꯊꯣꯛꯂꯤꯕ ꯊꯥꯖ ꯃꯥꯕꯨ ꯌꯦꯡꯗꯨꯅ ꯑꯁꯨꯝ ꯂꯩꯔꯤꯉꯩꯗ ꯉꯁꯥꯏ ꯊꯣꯛꯈꯤꯕ ꯊꯧꯗꯣꯛ, ꯊꯥꯖꯒ ꯊꯦꯡꯒꯥꯏꯅꯈꯤꯕꯗꯨ ꯅꯤꯡꯁꯤꯡꯂꯛꯇꯨꯅ ꯃꯇꯣꯝꯅꯇ ꯅꯣꯛꯆꯩ꯫ ꯑꯗꯨꯒ ꯑꯁꯨꯝꯅ ꯍꯥꯏꯖꯩ, ꯅꯆꯥ ꯃꯍꯥꯛꯄꯨ ꯀꯔꯤ ꯃꯤꯡꯂꯦꯟꯕꯨ ꯀꯧꯕ ꯖꯥꯠꯅꯣ? ꯈꯪꯅꯤꯡꯈ꯭ꯔꯦꯗ꯫ ꯍꯌꯦꯡꯗꯤ ꯏꯇꯥꯎ ꯌꯥꯏꯐꯕꯒ ꯍꯦꯛꯇ ꯆꯠꯂꯒꯦ ꯉꯁꯥꯏ ꯄꯨꯈ꯭ꯔꯤ ꯃꯅꯥꯛꯇꯨꯗ꯫ ꯈꯪꯗꯕ ꯌꯥꯗ꯭ꯔꯦ ꯅꯆꯥ ꯃꯥꯒꯤ ꯃꯤꯡꯂꯦꯟꯗꯣ꯫" ꯑꯁꯨꯝꯅ ꯅꯨꯡꯉꯥꯏꯕ ꯋꯥꯈꯜ ꯑꯃꯗ ꯆꯪꯈ꯭ꯔꯦ ꯄꯨꯔꯦꯜ ꯏꯃꯨꯡꯗ꯫ ꯄꯨꯔꯦꯜ, ꯅꯤꯡꯊꯦꯝ ꯑꯃꯗꯤ ꯏꯕꯦꯝꯆꯥꯒꯤ ꯃꯆꯥꯅꯨꯄꯥꯅꯤ꯫ ꯃꯍꯥꯛꯁꯨ ꯃꯇꯣꯝꯇ ꯄꯣꯛꯏ꯫ ꯅꯨꯄꯥ ꯑꯃ ꯑꯣꯏꯕꯒꯤ ꯆꯤꯡꯂꯦꯝꯃꯤ, ꯃꯁꯛ ꯃꯇꯧ ꯐꯖꯩ, ꯃꯊꯧꯅꯥ ꯌꯥꯝꯅ ꯂꯩ, ꯃꯤꯅꯨꯡꯁꯤ ꯌꯥꯝꯅ ꯆꯥꯎꯏ꯫ ꯂꯩꯕꯥꯛꯀꯤ ꯌꯥꯝꯅ ꯈꯜꯂꯤ, ꯀꯣꯅꯨꯡꯗ ꯂꯥꯟꯃꯤꯁꯤꯡꯒꯤ ꯂꯨꯆꯤꯡꯕ ꯑꯃ ꯑꯣꯏꯗꯨꯅ ꯂꯩꯕꯅꯤ꯫ ꯃꯊꯪꯒꯤ ꯅꯨꯃꯤꯠꯅꯤ꯫ ꯄꯨꯔꯦꯜ ꯑꯃꯗꯤ ꯃꯃꯥꯟꯅꯕ ꯌꯥꯏꯐꯕꯒ ꯉꯔꯥꯡ ꯊꯦꯡꯅꯈꯤꯕ ꯈꯨꯜꯒꯤ ꯄꯨꯈ꯭ꯔꯤ ꯃꯅꯥꯛꯇ ꯂꯥꯛꯇꯨꯅ ꯊꯥ ꯖꯍꯣꯏ ꯊꯣꯛꯂꯛꯄꯔꯥ ꯌꯦꯡꯉꯤ꯫ ꯉꯥꯏꯍꯥꯛ ꯂꯩꯔꯒ ꯃꯇꯥ ꯑꯍꯨꯝꯗꯨꯁꯨ ꯋꯥꯔꯤ ꯁꯥꯅ ꯁꯥꯅ ꯅꯣꯛ ꯅꯣꯛꯇꯨꯅ ꯂꯥꯛꯏ꯫ ꯄꯨꯔꯦꯜꯅ, "ꯇꯨ, ꯑꯥꯗ ꯂꯥꯛꯏꯁꯤꯅꯤ꯫ ꯃꯈꯣꯏ ꯑꯍꯨꯝ ꯑꯁꯤꯒꯤ ꯃꯌꯥꯏ ꯊꯪꯕꯤꯁꯤꯅꯤ꯫" ꯌꯥꯏꯐꯕꯅ, "ꯃꯃꯤꯡꯗꯤ ꯀꯩ ꯀꯧꯒꯦ?" "ꯈꯪꯗꯦ꯫" "ꯌꯥꯏꯅꯦ, ꯅꯪꯁꯨ ꯄꯥꯎꯈꯨꯝꯗꯦ꯫" ꯃꯈꯣꯏ ꯑꯍꯨꯝꯁꯨ ꯌꯧꯁꯤꯜꯂꯛꯏ ꯄꯨꯈ꯭ꯔꯤ ꯃꯅꯥꯛꯇ꯫ ꯄꯨꯔꯦꯜꯅ, "ꯏꯆꯜ ꯑꯍꯨꯝ, ꯀꯩꯅꯣꯝꯇ ꯍꯥꯏꯖꯒꯦ꯫" ꯂꯩꯁꯤꯅ, "ꯉꯔꯥꯡꯒꯤ ꯂꯝꯕꯤꯗ ꯏꯇꯥ ꯊꯥꯖꯗ ꯊꯦꯡꯒꯥꯏꯔꯛꯈꯤꯕꯗꯨ ꯅꯠꯇ꯭ꯔꯣ?" "ꯎꯝ, ꯃꯥꯅꯤ꯫ ꯑꯗꯣ ꯏꯆꯜ ꯃꯌꯥꯏ ꯊꯪꯕꯤ, ꯅꯣꯏ ꯅꯇꯥꯁꯤ ꯀꯩ ꯃꯃꯤꯡ ꯀꯧꯒꯦ? ꯑꯗꯨꯒ ꯏꯆꯜ ꯑꯅꯤꯒꯤ ꯃꯤꯡꯒ ꯍꯥꯏꯕꯤꯔꯛꯑꯣ꯫" "ꯑꯩꯒꯤꯅ ꯂꯩꯁꯤ, ꯃꯌꯥꯏ ꯊꯪꯕꯤ ꯏꯇꯥꯁꯤꯅ ꯊꯥꯖꯉꯥꯟꯕꯤ, ꯃꯇꯥꯏ ꯊꯪꯕꯤ ꯏꯇꯥꯁꯤꯅ ꯌꯥꯏꯁꯤ ꯀꯧꯏ꯫ ꯑꯗꯣ ꯏꯕꯨꯡꯍꯣꯏꯒꯤ ꯃꯤꯡꯗꯤ?" "ꯑꯩꯒꯤꯅ ꯄꯨꯔꯦꯜ, ꯑꯩꯒꯤ ꯏꯇꯥꯎꯁꯤꯅ ꯌꯥꯏꯐꯕ꯫ ꯑꯗꯣ ꯑꯩ ꯀꯩꯅꯣꯝꯇ ꯍꯥꯏꯖꯒꯦ ꯂꯩꯁꯤ꯫" "ꯍꯥꯏꯌꯣ꯫" "ꯅꯣꯏ ꯅꯇꯥ ꯋꯥ ꯉꯥꯡꯗꯕꯤ, ꯃꯔꯣꯜ ꯊꯣꯛꯇꯕꯤꯁꯦ ꯑꯝꯇ ꯍꯥꯏꯕꯤꯌꯨꯕ꯫ ꯑꯩꯒꯤ ꯊꯃꯣꯏꯅ ꯊꯥꯖ ꯃꯍꯥꯛꯄꯨ ꯈꯣꯏꯗꯥꯖꯔꯨꯔꯦ꯫" ꯋꯥꯍꯩ ꯑꯁꯤ ꯇꯥꯕꯗ ꯌꯥꯏꯁꯤꯗ ꯅꯨꯡꯉꯥꯏꯔꯝꯗꯦ꯫ ꯉꯔꯥꯡ ꯄꯨꯔꯦꯜꯒ ꯑꯍꯥꯟꯕ ꯊꯦꯡꯅꯕ ꯃꯤꯀꯨꯞꯇ ꯌꯥꯏꯁꯤꯅ ꯄꯨꯔꯦꯜꯕꯨ ꯈꯣꯏꯗꯥꯖꯈ꯭ꯔꯕꯅꯤ꯫ ꯃꯉꯣꯟꯗ ꯍꯥꯏꯔꯛꯇꯦ, ꯊꯥꯖꯗ ꯍꯥꯏꯔꯛꯑꯦ ꯍꯥꯏꯕꯒꯤ ꯊꯥꯖꯕꯨ ꯁꯥꯎꯅꯤꯡꯉꯝꯃꯤ꯫ ꯑꯁꯨꯝ ꯇꯧꯅ ꯃꯇꯝ ꯈꯔ ꯍꯧꯈ꯭ꯔꯦ꯫ ꯄꯨꯔꯦꯜꯒ ꯊꯥꯖꯒꯗꯣ ꯊꯃꯣꯏ ꯊꯃꯣꯏ ꯌꯥꯅꯗꯨꯅ ꯅꯨꯡꯁꯤꯅꯔꯝꯃꯤ꯫ ꯄꯨꯈ꯭ꯔꯤ ꯃꯄꯥꯜꯗ ꯋꯥꯔꯤ ꯁꯥꯟꯅꯔꯤ ꯊꯥꯖꯒ ꯄꯨꯔꯦꯜꯒ꯫ ꯑꯗꯨꯒ ꯂꯩꯁꯤꯒ ꯌꯥꯏꯐꯒꯅ ꯉꯥꯏꯔꯤ꯫ ꯃꯈꯣꯏ ꯑꯅꯤꯗꯨ ꯋꯥꯔꯤ ꯁꯥꯟꯅꯕ ꯂꯣꯏꯔꯗꯨꯅ ꯃꯌꯨꯝ ꯃꯌꯨꯝꯗ ꯍꯟꯅꯈ꯭ꯔꯦ꯫ ꯊꯥꯖꯒ ꯂꯩꯁꯤꯒꯅ ꯍꯜꯂꯛꯄꯗ ꯂꯝꯕꯤꯗ ꯊꯥꯖꯕꯨ ꯄꯥꯝꯖꯕ ꯃꯈꯣꯏ ꯈꯨꯜꯒꯤ ꯐꯥꯎꯗꯤ ꯐꯥꯎꯗꯅ ꯑꯐꯥꯎꯕ ꯁꯥꯕ ꯀꯥꯡꯕꯨꯒ ꯊꯦꯡꯅꯔꯝꯃꯤ꯫ ꯈꯥꯕꯅ ꯊꯥꯖꯗ ꯅꯨꯡꯁꯤ ꯄꯥꯝꯃꯤ ꯍꯥꯏꯕꯁꯤ ꯇꯣꯏꯅ ꯍꯥꯏꯔꯕꯅꯤ꯫ ꯑꯗꯨꯕꯨ ꯊꯥꯖꯅ ꯄꯥꯎꯈꯨꯝ ꯑꯃꯠꯇ ꯄꯤꯗꯕꯅꯤ, ꯀꯩꯁꯨ ꯈꯨꯝꯕꯤꯗꯕꯅꯤ꯫ ꯈꯥꯕꯅ ꯊꯥꯖꯗ, "ꯊꯥꯖ, ꯑꯩꯒꯤ ꯋꯥꯍꯪꯒꯤ ꯄꯥꯎꯈꯨꯝ ꯄꯤꯔꯔꯣꯏꯗ꯭ꯔꯣ ꯉꯁꯤꯁꯨ?" ꯉꯁꯤꯗꯤ ꯊꯥꯖꯗꯣ ꯈꯨꯝꯃꯛꯏ ꯑꯁꯨꯝꯅ, "ꯏꯕꯨꯡ ꯈꯥꯕ, ꯑꯩꯍꯥꯛꯄꯨ ꯅꯆꯜꯃꯛꯅꯤ ꯈꯟꯕꯤꯌꯨ꯫ ꯑꯩꯒꯤꯗꯤ ꯏꯕꯨꯡ ꯄꯨꯔꯦꯜ ꯂꯩꯈ꯭ꯔꯦ꯫" ꯋꯥꯍꯩ ꯑꯁꯤ ꯍꯥꯏꯔꯒ ꯁꯥꯎꯒꯟꯗꯕ ꯊꯥꯖꯗꯣ ꯉꯁꯤꯗꯤ ꯁꯥꯎꯅꯤꯡꯉ ꯃꯥꯜꯂꯦ꯫ "ꯍꯟꯇꯣꯛꯑꯖꯒꯦꯁꯦ!" ꯍꯥꯏꯔꯒ ꯂꯩꯁꯤꯗꯣ ꯆꯤꯡꯉꯒ ꯆꯠꯈ꯭ꯔꯦ꯫ ꯂꯩꯁꯤꯗꯤ ꯊꯥꯖꯗ ꯇꯤꯉꯛ ꯇꯤꯉꯛ ꯌꯦꯡꯉꯤ꯫ ꯁꯥꯎꯕ ꯍꯩꯇꯕ, ꯋꯥ ꯀꯌꯥ ꯉꯥꯡꯗꯕ ꯃꯇꯥꯅ ꯇꯧꯔꯤꯕ ꯃꯇꯧꯗꯨ ꯎꯕꯗ꯫ ꯑꯁꯣꯝꯗꯅ ꯄꯨꯔꯦꯜꯗꯣ ꯋꯥꯈꯜꯒ ꯅꯨꯡꯉꯥꯏꯔꯒ ꯆꯪꯉꯛꯏ ꯊꯥꯖ ꯎꯅꯔꯨꯕꯩ꯫ ꯃꯆꯥꯅ ꯃꯣꯟꯗꯥꯒ ꯅꯨꯡꯉꯥꯏꯅ ꯆꯪꯉꯛꯄꯗꯨ ꯎꯕꯗ ꯃꯃꯥꯅ, "ꯀꯔꯤ ꯊꯦꯡꯅꯔꯒꯦ ꯏꯆꯥꯕꯣ? ꯋꯥꯈꯜꯒ ꯌꯥꯝ ꯅꯨꯡꯉꯥꯏꯕ ꯃꯥꯜꯂꯤꯗ꯫" "ꯃꯥ, ꯂꯥꯏꯔꯦꯝꯕꯤ ꯑꯃ ꯊꯦꯡꯅꯔꯛꯂꯦ꯫ ꯀꯨꯏꯔꯔꯣꯏ, ꯄꯨꯁꯤꯜꯂꯛꯑꯅꯤ ꯅꯃꯧꯗꯣ꯫" ꯍꯥꯏꯔꯝꯃꯒ ꯅꯣꯛꯇꯨꯅ ꯆꯪꯈ꯭ꯔꯦ ꯏꯃꯨꯡꯗ꯫ ꯊꯤꯗꯥ, ꯑꯉꯥꯎꯕꯁꯤꯗꯤ꯫ ꯊꯥꯖꯒ ꯄꯨꯔꯦꯜꯒ ꯍꯦꯛ ꯅꯨꯡꯁꯤꯅꯈꯤꯕꯗꯒꯤ ꯌꯥꯏꯁꯤ ꯊꯥꯖꯒ ꯀꯌꯥ ꯄꯨꯟꯈꯤꯗ꯭ꯔꯦ꯫ ꯄꯨꯔꯦꯜꯕꯨ ꯊꯥꯖꯗꯒꯤ ꯀꯔꯝꯅ ꯃꯨꯟꯁꯤꯒꯦ ꯍꯥꯏꯕꯒꯤ ꯋꯥꯈꯜꯗ ꯑꯗꯨꯝ ꯈꯟꯗꯨꯅ ꯂꯩ꯫ ꯊꯥꯖꯒꯤ ꯃꯃꯥꯕꯣꯛ ꯂꯇꯥ ꯑꯁꯤ ꯃꯕꯨꯛ ꯌꯥꯝꯅ ꯐꯠꯇꯦ꯫ ꯃꯍꯥꯛꯀꯤ ꯃꯆꯥꯅꯨꯄꯥ ꯑꯃꯁꯨ ꯂꯩ꯫ ꯂꯇꯥ ꯑꯁꯤ ꯂꯝꯇꯨꯗ ꯌꯥꯝ ꯀꯔꯝꯃꯤ꯫ ꯃꯍꯥꯛꯅ ꯊꯥꯖ ꯑꯁꯤ ꯆꯤꯟꯕꯥꯜꯗꯅ ꯅꯨꯡꯁꯤꯕ ꯁꯥꯔꯒ ꯊꯃꯣꯏꯗꯗꯤ ꯊꯥꯖꯕꯨ ꯃꯥꯡꯅꯕꯇ ꯁꯤꯜꯂꯤ꯫ ꯊꯥꯖ ꯂꯩꯇ꯭ꯔꯗꯤ ꯃꯥꯒꯤ ꯂꯝ ꯁꯔꯨꯛꯁꯤ ꯃꯆꯥꯅꯨꯄꯥꯒꯤ ꯂꯣꯏꯅ ꯑꯣꯏꯕ ꯌꯥꯔꯅꯤ ꯈꯜꯂꯤ꯫ ꯑꯗꯨꯕꯨ ꯃꯍꯥꯛꯀꯤ ꯃꯆꯥꯗꯤ ꯂꯇꯥꯗꯧꯅ ꯂꯝꯗ ꯆꯣꯞꯁꯤꯟꯗꯦ꯫ ꯃꯗꯣꯝꯆꯥ ꯃꯈꯨꯔꯥꯕꯨ ꯌꯥꯝ ꯅꯤꯡꯖꯩ, ꯅꯨꯡꯁꯤꯖꯩ꯫ ꯄꯨꯔꯦꯜꯒ ꯊꯥꯖꯒ ꯃꯔꯤ ꯂꯩꯅꯩ ꯍꯥꯏꯕꯁꯤ ꯅꯤꯡꯊꯦꯝꯒꯤ ꯅꯥꯀꯣꯡꯗ ꯇꯥꯔꯛꯈꯤ꯫ ꯅꯤꯡꯊꯦꯝ ꯌꯥꯝꯅ ꯁꯥꯎꯔꯝꯃꯤ꯫ ꯃꯇꯧ ꯑꯗꯨꯗ ꯑꯁꯨꯝꯅ ꯍꯥꯏꯔꯛꯏ ꯏꯕꯦꯝꯆꯥꯅ ꯃꯄꯨꯔꯣꯏꯕ ꯅꯤꯡꯊꯦꯝꯗ꯫ ꯏꯕꯦꯝꯆꯥ ꯌꯥꯝ ꯇꯞꯆꯩ, ꯃꯕꯨꯛ ꯃꯔꯥ꯫ ꯑꯗꯨꯕꯨ ꯅꯤꯡꯊꯦꯝꯗꯤ ꯌꯥꯝ ꯐꯤꯡꯒꯜꯂꯤ, ꯁꯥꯎꯒꯜꯂꯤ꯫ "ꯃꯣꯏ ꯇꯥꯗꯅ ꯑꯗꯨ ꯌꯥꯝ ꯁꯥꯎꯕꯤꯔꯤꯗꯣ, ꯁꯥꯎꯗꯕꯤꯗ ꯐꯖꯅ ꯍꯥꯏꯅꯕꯗꯤ ꯌꯥꯏ ꯈꯟꯖꯩ ꯅꯅꯥꯏꯅ꯫" ꯅꯤꯡꯊꯦꯝꯅ, "ꯑꯩꯅ ꯁꯥꯎꯔꯤꯁꯦ ꯃꯔꯝ ꯌꯥꯝ ꯂꯩꯔꯕꯅꯤ꯫" "ꯅꯨꯄꯤ ꯃꯆꯥꯗꯨꯕꯨ ꯌꯥꯝ ꯐꯠꯇ꯭ꯔꯕꯣ? ꯃꯣꯏ ꯇꯥꯗꯅ ꯑꯗꯨ ꯌꯥꯝ ꯁꯥꯎꯕꯤꯔꯤꯕꯁꯤꯕꯣ?" "ꯅꯨꯄꯤ ꯃꯆꯥꯗꯣ ꯐꯠꯇꯦ ꯍꯥꯏꯕ ꯅꯠꯇꯦ꯫ ꯃꯥꯕꯨ ꯄꯣꯛꯄ ꯃꯄꯥ ꯁꯅꯥꯍꯜꯗꯣ ꯑꯩꯒ ꯌꯦꯛꯅꯗꯨꯅ ꯊꯥꯏꯅꯗꯒꯤ ꯂꯥꯛꯑꯕꯅꯤ꯫" "ꯃꯇꯧ ꯀꯔꯝꯅ?" "ꯇꯥꯎ ꯅꯨꯄꯤ, ꯑꯩ ꯍꯥꯏꯒꯦ꯫ ꯃꯃꯥꯡꯉꯩ ꯃꯨꯛꯅꯥ ꯇꯧꯕꯗ ꯑꯩꯈꯣꯏ ꯑꯅꯤꯅ ꯖꯇ꯭ꯔꯥ ꯑꯣꯏ, ꯀꯥꯡꯕꯨ ꯑꯃꯃꯝꯒꯤ꯫ ꯁꯅꯥꯍꯜꯁꯨ ꯃꯊꯧꯅꯥ ꯌꯥꯝꯅ ꯂꯩ꯫ ꯑꯩꯒ ꯃꯥꯒ ꯄꯥꯕꯗ ꯑꯃꯅ ꯍꯦꯟꯗꯦ, ꯑꯃꯅ ꯇꯥꯗꯦ꯫ ꯃꯇꯝ ꯑꯗꯨꯗꯒꯤ ꯑꯗꯨꯝ ꯁꯅꯥꯍꯜꯒ ꯑꯩꯒꯁꯦ ꯌꯦꯛꯅꯗꯨꯅ ꯂꯥꯛꯑꯕꯅꯤ꯫ ꯅꯣꯡꯃ ꯑꯩꯅ ꯂꯝꯕꯤꯗ ꯂꯥꯛꯄꯗ ꯃꯈꯣꯏꯒꯤ ꯀꯥꯡꯕꯨꯅ ꯑꯩꯕꯨ ꯇꯝꯊꯤꯅ ꯐꯨꯕ ꯌꯥꯕ ꯐꯨꯔꯝꯃꯤ꯫ ꯁꯤꯗꯦꯗ ꯈꯛꯏ꯫ ꯑꯁꯤꯗꯁꯨ ꯅꯠꯇꯦ, ꯃꯥꯅ ꯑꯩꯒꯤ ꯊꯕꯛ ꯊꯧꯔꯝꯗ ꯑꯃꯨꯛ ꯌꯦꯠꯇꯨꯅ ꯂꯥꯛꯏ꯫ ꯃꯔꯝ ꯑꯁꯤꯅ ꯑꯃꯨꯛꯇꯪꯗꯤ ꯂꯃꯟ ꯈꯨꯝꯒꯦ ꯉꯥꯏꯔꯤꯕꯅꯤ꯫ ꯃꯔꯝ ꯑꯁꯤꯅ ꯑꯩ ꯃꯥꯒꯤ ꯃꯆꯥꯅꯨꯄꯤ ꯊꯥꯖꯁꯦ ꯏꯃꯧ ꯑꯣꯏꯕ ꯄꯥꯝꯗꯦ꯫" ꯅꯤꯡꯊꯦꯝꯅ ꯁꯅꯥꯍꯜꯁꯦ ꯌꯥꯝ ꯂꯥꯟꯅ ꯎꯈ꯭ꯔꯦ꯫ ꯁꯅꯥꯍꯜ ꯃꯍꯥꯛꯅ ꯅꯠꯇꯦ, ꯅꯤꯡꯊꯦꯝꯅ ꯁꯅꯥꯍꯜꯅ ꯍꯥꯟꯅ ꯖꯇ꯭ꯔꯥ ꯑꯣꯏꯗ꯭ꯔꯤꯉꯩꯗ ꯍꯥꯟꯅ ꯑꯃ ꯑꯣꯏꯔꯝꯃꯤ, ꯃꯃꯤꯡꯅ ꯐꯩꯖꯥꯎ꯫ ꯅꯤꯡꯊꯦꯝꯅ ꯐꯩꯖꯥꯎꯕꯨ ꯍꯟꯖꯤꯟ ꯍꯟꯖꯤꯟ ꯃꯥꯏꯊꯤꯕ ꯄꯤꯈꯤ꯫ ꯑꯗꯨꯗꯒꯤ ꯁꯅꯥꯍꯜꯅ ꯑꯃꯨꯛ ꯐꯩꯖꯥꯎꯒꯤ ꯃꯍꯨꯠ ꯁꯤꯟꯗꯨꯅ ꯖꯇ꯭ꯔꯥ ꯑꯣꯏꯔꯛꯈꯤꯕꯅꯤ꯫ ꯁꯅꯥꯍꯜꯅ ꯖꯇ꯭ꯔꯥ ꯑꯣꯏꯖꯔꯕꯁꯨ ꯍꯥꯟꯅ ꯐꯩꯖꯥꯎꯒꯤ ꯃꯈꯥꯗ ꯂꯩꯔꯝꯕ ꯃꯤꯁꯤꯡꯗꯤ ꯁꯤꯜꯂꯝꯗꯦ꯫ ꯐꯩꯖꯥꯎꯅ ꯅꯤꯡꯊꯦꯝꯕꯨ ꯁꯥꯎꯅꯤꯡꯕꯒꯤ ꯁꯅꯥꯍꯜꯒꯤ ꯃꯈꯥꯗ ꯂꯩꯕ ꯃꯤꯁꯤꯡꯗꯨ ꯅꯦꯛꯑꯒ ꯐꯨꯍꯟꯕꯅꯤ ꯅꯤꯡꯊꯦꯝꯕꯨ꯫ ꯃꯇꯧ ꯑꯗꯨꯗꯒꯤ ꯅꯤꯡꯊꯦꯝꯅ ꯐꯠꯇꯅ ꯈꯟꯈꯤꯗꯨꯅ ꯁꯅꯥꯍꯜꯒꯤ ꯃꯤ ꯑꯣꯏꯕꯗꯨꯗ ꯁꯅꯥꯍꯜꯅ ꯊꯥꯗꯣꯛꯄ ꯃꯤꯅꯤ ꯈꯟꯈꯤꯕꯅꯤ꯫ ꯏꯕꯦꯝꯆꯥꯅ, "ꯍꯧꯈ꯭ꯔꯕ ꯋꯥꯐꯝꯗꯨꯒꯤ ꯑꯗꯨꯝ ꯁꯥꯎꯔꯗꯤ ꯌꯥꯔꯔꯣꯏ, ꯈꯔꯁꯨ ꯀꯥꯎꯊꯣꯛꯎ꯫" "ꯀꯃꯥꯏꯅ ꯀꯥꯎꯗꯣꯏꯅꯣ?" ꯑꯁꯤ ꯍꯥꯏꯔꯝꯃꯒ ꯁꯥꯎꯔꯒ ꯆꯪꯈ꯭ꯔꯦ꯫ ꯋꯥ ꯉꯥꯡꯅꯕꯒ ꯌꯥꯈꯤꯗ꯭ꯔꯦ꯫ ꯏꯕꯦꯝꯆꯥ ꯇꯨꯃꯤꯟ ꯂꯩꯍꯧꯏ꯫ ꯅꯤꯡꯊꯦꯝ ꯃꯥꯒꯤ ꯋꯥꯈꯜꯗ ꯈꯟꯈ꯭ꯔꯦ, "ꯁꯅꯥꯍꯜ ꯃꯥꯒꯤ ꯃꯆꯥꯗꯣ ꯏꯃꯧ ꯑꯣꯏꯗꯣꯏ ꯁꯔꯨꯛ ꯍꯥꯠꯇꯣꯛꯈꯤꯕꯅ ꯐꯩ꯫ ꯏꯆꯥ ꯄꯨꯔꯦꯜꯒ ꯃꯃꯥꯒꯗꯤ ꯑꯩꯅ ꯄꯪꯍꯥꯏꯗ ꯍꯥꯏꯖꯤꯜꯂꯒ ꯊꯦꯝꯃꯒꯦ" ꯈꯟꯈ꯭ꯔꯦ꯫ ꯅꯤꯡꯊꯦꯝꯅ ꯊꯥꯖꯕꯨ ꯍꯥꯠꯅꯕ ꯃꯤ ꯊꯤꯕ ꯍꯧꯔꯛꯏ꯫ ꯑꯗꯨꯕꯨ ꯈꯥꯕ ꯍꯣꯏꯒꯤ ꯀꯥꯡꯂꯨꯞꯀ ꯊꯦꯡꯅꯔꯨꯔꯦ꯫ ꯅꯤꯡꯊꯦꯝꯅ, "ꯈꯥꯕ, ꯅꯪꯅ ꯄꯤꯌꯨ ꯍꯥꯏꯕ ꯁꯦꯟꯐꯝ ꯄꯤꯒꯦ꯫ ꯊꯕꯛ ꯑꯃꯗ ꯇꯧꯗꯕ ꯌꯥꯔꯔꯣꯏ꯫" ꯈꯥꯕꯅ, "ꯀꯔꯤ ꯑꯣꯏꯔꯕꯅꯣ? ꯍꯥꯏꯕꯤꯌꯨ꯫" "ꯃꯤ ꯑꯃꯗ ꯍꯥꯠꯇꯕ ꯌꯥꯗ꯭ꯔꯦ꯫" ꯑꯁꯨꯝꯅ ꯍꯥꯏꯔꯛꯄꯗꯨꯗ ꯈꯥꯕ ꯍꯣꯏꯒꯤ ꯀꯥꯡꯕꯨꯁꯤꯡꯗꯨ ꯌꯦꯡꯅꯩ꯫ "ꯀꯅꯥꯅꯣ? ꯇꯥꯛꯄꯤꯌꯨ꯫" "ꯁꯅꯥꯍꯜꯒꯤ ꯅꯥꯏꯇꯣꯝ ꯌꯥꯎꯖꯕꯤ ꯃꯆꯥꯅꯨꯄꯤ ꯊꯥꯖ꯫" ꯋꯥꯐꯝ ꯑꯁꯤ ꯇꯥꯕꯗ ꯄꯨꯡꯉꯛ ꯉꯛꯈ꯭ꯔꯦ꯫ "ꯊꯥꯖꯗꯤ ꯑꯩꯅ ꯌꯥꯝ ꯅꯨꯡꯁꯤꯖꯕ ꯅꯨꯄꯤꯅꯤ꯫ ꯈꯥꯕ, ꯅꯪꯒꯤ ꯍꯥꯟꯅ ꯑꯣꯏꯔꯣ, ꯑꯗꯨꯒ ꯍꯥꯠꯇꯣꯛꯈ꯭ꯔꯣ꯫ ꯊꯥꯖꯕꯨ ꯏꯃꯧ ꯑꯣꯏꯕ ꯄꯥꯝꯗꯦ꯫ ꯑꯩꯒꯤ ꯏꯆꯥꯅ ꯄꯥꯝꯈꯤꯕ ꯄꯣꯠ ꯉꯁꯤ ꯐꯥꯎꯕ ꯇꯧꯗꯨꯅꯇ ꯂꯥꯛꯏ꯫ ꯑꯗꯨꯅ ꯊꯥꯖ ꯄꯨꯁꯤꯜꯂꯛꯇ꯭ꯔꯤꯉꯩꯗ ꯑꯊꯨꯕ ꯃꯇꯝꯗ ꯍꯥꯠꯇꯣꯛꯈ꯭ꯔꯣ꯫" ꯈꯥꯕ ꯋꯥꯈꯜ ꯃꯨꯟꯅ ꯈꯜꯂꯤ꯫ ꯊꯥꯖꯅ ꯅꯣꯡꯃ ꯎꯁꯤꯠꯇꯅ ꯇꯧꯔꯝꯕꯗꯨ ꯅꯤꯡꯁꯤꯡꯂꯛꯏ꯫ ꯑꯗꯨꯗꯒꯤ ꯊꯕꯛ ꯑꯁꯤ ꯇꯧꯔꯒꯦ ꯈꯟꯈ꯭ꯔꯦ꯫ "ꯍꯣꯏ, ꯑꯩꯈꯣꯏ ꯄꯥꯡꯊꯣꯛꯆꯔꯒꯦ ꯑꯊꯨꯕ ꯃꯇꯝꯗ꯫ ꯑꯗꯣ ꯈꯨꯔꯥ, ꯃꯍꯤ ꯃꯅꯥꯏꯗꯤ ꯈꯔ ꯎꯝꯍꯜꯂꯨꯀꯣ꯫ ꯅꯣꯏꯅ ꯑꯄꯥꯝꯕ ꯄꯤꯒꯅꯤ꯫" ꯍꯥꯏꯅꯕ ꯂꯩ, ꯋꯥꯈꯜ ꯃꯥꯟꯅꯕ ꯃꯁꯦꯟ ꯄꯨꯟꯕ ꯍꯥꯏꯕꯁꯤ꯫ ꯂꯇꯥꯒ ꯌꯥꯏꯁꯤꯒ ꯌꯥꯝ ꯇꯣꯏꯅ ꯄꯨꯜꯂꯤ꯫ ꯑꯃꯅ ꯃꯃꯥꯒꯨꯝꯕꯅꯤ, ꯑꯃꯅ ꯃꯆꯥꯒꯨꯝꯕꯅꯤ꯫ ꯑꯗꯨꯕꯨ ꯃꯈꯣꯏ ꯑꯅꯤꯗꯤ ꯀꯣꯛ ꯌꯥꯝ ꯆꯥꯟꯅꯔꯝꯃꯤ꯫ ꯊꯥꯖꯕꯨ ꯃꯥꯡꯍꯟꯅꯕ ꯁꯤꯟꯕꯅꯤꯅ ꯀꯔꯤ ꯀꯔꯝ ꯇꯧꯁꯤꯒꯦ ꯈꯟꯅꯔꯤꯅꯤ꯫ ꯑꯃꯅ ꯂꯝ ꯄꯥꯝꯕꯩ, ꯑꯃꯅ ꯅꯨꯄꯥ ꯄꯥꯝꯕꯒꯤ꯫ ꯌꯥꯏꯁꯤ ꯊꯥꯖꯍꯣꯏꯒ ꯀꯌꯥ ꯄꯨꯟꯈꯤꯗ꯭ꯔꯦ꯫ ꯂꯇꯥꯒ ꯑꯅꯝꯕ ꯃꯇꯝꯗ ꯄꯨꯜꯂꯤ꯫ ꯊꯥꯖꯒ ꯄꯨꯔꯦꯜꯒ ꯈꯨꯜꯒꯤ ꯄꯨꯈ꯭ꯔꯤ ꯃꯄꯥꯜꯗ ꯐꯝꯂꯤ꯫ ꯄꯨꯔꯦꯜꯅ, "ꯊꯥꯖ, ꯑꯩꯈꯣꯏꯒꯤ ꯂꯩꯕꯥꯛꯇ ꯑꯇꯣꯞꯄ ꯂꯩꯕꯥꯛꯅ ꯂꯥꯟ ꯇꯥꯁꯤꯜꯂꯛꯂꯦ꯫ ꯑꯗꯨꯅ ꯑꯩ ꯍꯌꯦꯡꯃꯛ ꯆꯠꯇꯕ ꯌꯥꯗ꯭ꯔꯦ꯫" "ꯍꯥꯟꯅ ꯍꯥꯏꯗ꯭ꯔꯗꯤ ꯀꯩꯒꯤꯅꯣ ꯏꯕꯨꯡ?" "ꯑꯩꯁꯨ ꯍꯟꯗꯛꯇꯤ ꯀꯣꯅꯨꯡ ꯀꯥꯗꯕ ꯆꯌꯣꯜ ꯑꯃꯃꯨꯛ ꯁꯨꯔꯦ꯫ ꯉꯔꯥꯡꯗꯣ ꯇꯣꯝꯆꯧ ꯂꯥꯛꯑꯒ ꯋꯥꯔꯝ ꯄꯨꯝꯕ ꯍꯥꯏꯔꯝꯕꯅꯤ꯫ ꯏꯅꯤꯡꯊꯧꯅ ꯍꯌꯦꯡꯃꯛ ꯂꯥꯛꯇꯨꯅ ꯂꯥꯟ ꯆꯠꯅꯕ꯫" "ꯍꯌꯦꯡꯃꯛ ꯆꯠꯇ꯭ꯔꯗꯤ ꯌꯥꯗ꯭ꯔꯕꯣ?" "ꯌꯥꯔꯔꯣꯏ꯫ ꯑꯇꯣꯞꯄ ꯂꯩꯕꯥꯛꯀꯤ ꯂꯥꯟꯃꯤꯗꯣ ꯈꯔ ꯌꯥꯝ ꯃꯥꯜꯂꯦ꯫" ꯊꯥꯖ ꯆꯠꯍꯟꯅꯤꯡꯗ꯭ꯔꯁꯨ ꯀꯔꯝꯅ ꯊꯤꯡꯉꯨꯅꯤ? ꯂꯩꯕꯥꯛꯀꯤ ꯑꯣꯏꯕꯅ ꯊꯥꯖ ꯃꯍꯥꯛꯁꯨ ꯅꯨꯡꯉꯥꯏꯇꯦ꯫ ꯑꯗꯨꯕꯨ ꯅꯨꯡꯉꯥꯏꯇꯕ ꯄꯨꯝꯕ ꯂꯣꯠꯁꯤꯟꯗꯨꯅ, "ꯏꯕꯨꯡ, ꯌꯦꯛꯅꯕꯁꯤꯡꯕꯨ ꯃꯥꯏꯊꯤꯕ ꯄꯤꯗꯨꯅ ꯅꯆꯜꯒꯤ ꯅꯅꯥꯛꯇ ꯇꯦꯛꯇ ꯀꯥꯏꯗꯅ ꯍꯟꯕꯤꯔꯛꯎꯀꯣ꯫ ꯏꯕꯨꯡꯅ ꯃꯥꯏ ꯄꯥꯛꯇꯨꯅ ꯍꯜꯂꯛꯄꯗꯣ ꯅꯆꯜꯅ ꯈꯧꯔꯥꯡꯅ ꯉꯥꯏꯖꯔꯝꯒꯦ꯫" ꯄꯨꯔꯦꯜ ꯃꯍꯥꯛꯁꯨ ꯅꯨꯡꯉꯥꯏꯇꯦ꯫ ꯊꯥꯖ ꯃꯥꯒ ꯂꯥꯞꯅꯅꯤ ꯈꯟꯕꯗ ꯑꯅꯤꯃꯛ ꯅꯨꯡꯉꯥꯏꯇꯕ ꯑꯃꯠꯇ ꯎꯅꯗ꯭ꯔꯦ꯫ ꯄꯨꯔꯦꯜꯅ, "ꯏꯆꯟ, ꯅꯪꯁꯨ ꯐꯖꯅ ꯂꯩꯔꯝꯃꯨꯀꯣ, ꯅꯕꯨꯡꯕꯨ ꯉꯥꯏꯗꯨꯅ꯫" ꯑꯁꯤ ꯍꯥꯏꯅꯗꯨꯅ ꯑꯅꯤꯗꯨ ꯃꯌꯨꯝ ꯃꯌꯨꯝ ꯆꯪꯅꯈ꯭ꯔꯦ꯫ ꯄꯨꯔꯦꯜꯗꯨ ꯆꯠꯂꯝꯗꯥꯏ ꯃꯤꯀꯨꯞ ꯌꯧꯔꯛꯂꯦ꯫ ꯊꯥꯖꯅꯦ, ꯂꯩꯁꯤꯅꯦ, ꯌꯥꯏꯐꯕꯅꯦ ꯄꯨꯟꯅ ꯄꯨꯔꯦꯜꯕꯨ ꯊꯤꯟꯗꯣꯔꯛꯏ ꯈꯨꯟꯊꯛꯇ꯫ ꯄꯨꯔꯦꯜꯅ ꯊꯥꯖꯗ ꯌꯦꯡꯂꯒ ꯑꯁꯨꯝꯅ ꯍꯥꯏꯔꯛꯏ, "ꯐꯖꯅ ꯂꯩꯔꯝꯃꯨꯀꯣ, ꯅꯕꯨꯡ ꯆꯠꯂꯨꯈꯤꯒꯦ꯫" ꯑꯁꯤ ꯍꯥꯏꯔꯝꯗꯨꯅ ꯄꯨꯔꯦꯜꯗꯨ ꯁꯒꯣꯜ ꯊꯧꯗꯨꯅ ꯆꯠꯈꯤꯔꯝꯃꯤ꯫ ꯊꯥꯖꯍꯣꯏꯁꯨ ꯄꯨꯔꯦꯜꯅ ꯆꯠꯈꯤꯕꯗꯨ ꯌꯦꯡꯗꯨꯅ ꯂꯩꯍꯧꯏ꯫ ꯑꯁꯨꯝꯅ ꯅꯣꯡꯃ ꯍꯧꯈ꯭ꯔꯦ꯫ ꯂꯇꯥꯒ ꯌꯥꯏꯁꯤꯒꯁꯨ ꯄꯨꯔꯦꯜ ꯆꯠꯈ꯭ꯔꯦ ꯈꯪꯉꯝꯃꯤ꯫ ꯑꯗꯨꯅ ꯃꯣꯏꯒꯤ ꯂꯥꯂꯣꯡ ꯁꯤꯟꯅꯕ ꯈꯟꯅꯕ ꯍꯧꯔꯛꯏ꯫ ꯌꯥꯏꯁꯤꯅ ꯁꯨꯝ ꯂꯝꯕꯤꯗ ꯂꯥꯛꯄꯗ ꯊꯦꯡꯅꯔꯤ ꯈꯥꯕꯍꯣꯏꯒꯤ ꯀꯥꯡꯕꯨꯒ꯫ ꯌꯥꯏꯁꯤꯁꯨ ꯈꯪꯉꯤ ꯈꯥꯕꯅ ꯊꯥꯖꯕꯨ ꯄꯥꯝꯖꯩ ꯍꯥꯏꯕ꯫ ꯑꯗꯨꯗꯒꯤ ꯋꯥꯈꯜ ꯑꯃ ꯂꯥꯛꯇꯨꯅ ꯈꯥꯕꯗ ꯍꯦꯛꯇ ꯀꯧꯁꯤꯜꯂꯛꯏ꯫ "ꯇꯥ ꯈꯥꯕ!" "ꯀꯩ ꯂꯩꯔꯒꯦ ꯌꯥꯏꯁꯦ? ꯌꯥꯝ ꯊꯥꯖꯗꯅ ꯀꯧꯔꯛꯏꯁꯤꯕꯣ?" "ꯀꯩꯅꯣꯝꯇ ꯍꯥꯏꯒꯦ ꯇꯧꯕꯅꯦ ꯇꯥ ꯈꯥꯕꯗ꯫ ꯇꯥ ꯈꯥꯕꯅ ꯏꯇꯥ ꯊꯥꯖꯕꯨ ꯄꯥꯝꯖꯗꯥꯏꯅꯦ? ꯏꯕꯨꯡ ꯄꯨꯔꯦꯜ ꯂꯩꯇ꯭ꯔꯤꯉꯩꯗ ꯏꯇꯥ ꯊꯥꯖꯁꯦ ꯅꯪꯒꯤ ꯑꯣꯏꯍꯧꯔꯣꯗꯅ꯫" ꯈꯥꯕꯗꯤ ꯄꯨꯔꯦꯜ ꯌꯨꯝꯗ ꯂꯩꯇꯦ, ꯂꯥꯟ ꯆꯠꯈꯤ ꯍꯥꯏꯕ ꯈꯪꯗꯦ꯫ ꯌꯥꯏꯁꯤꯅ ꯃꯈꯥ ꯇꯥꯔꯛꯏ, ꯏꯀꯥꯏ ꯏꯀꯤ ꯊꯥꯗꯣꯛꯇꯨꯅ, "ꯇꯥ ꯄꯨꯔꯦꯜꯗꯣ ꯑꯩꯒꯤ ꯑꯣꯏꯅꯕ ꯏꯕꯨꯡꯍꯣꯏꯅ ꯑꯝꯇ ꯁꯤꯟꯕꯤꯌꯣ꯫ ꯊꯥꯖꯅ ꯇꯥ ꯈꯥꯕꯒꯤ ꯑꯣꯏꯅꯕ ꯁꯤꯜꯂꯛꯀꯦ ꯅꯆꯟꯅ꯫" ꯈꯥꯕ ꯌꯥꯏꯁꯤꯅ ꯋꯥꯍꯩ ꯑꯁꯤ ꯍꯥꯏꯔꯛꯄꯗ ꯄꯨꯔꯦꯜꯒꯤ ꯃꯄꯥ ꯅꯤꯡꯊꯦꯝꯅ ꯍꯥꯏꯈꯤꯕꯗꯨ ꯅꯤꯡꯁꯤꯡꯂꯛꯏ, ꯊꯥꯖꯕꯨ ꯍꯥꯠꯇꯣꯛꯈꯤꯅꯕ ꯍꯥꯏꯕꯗꯨ꯫ ꯑꯗꯩ ꯌꯥꯏꯁꯤꯍꯣꯏ ꯈꯥꯕꯍꯣꯏ ꯋꯥꯔꯤ ꯁꯥꯟꯅꯗꯨꯅ ꯂꯥꯂꯣꯡ ꯄꯨꯝꯕ ꯁꯤꯟꯅꯕ ꯍꯧꯔꯛꯏ ꯊꯥꯖ ꯍꯥꯠꯅꯕ꯫ ꯌꯥꯏꯁꯤꯅ ꯂꯇꯥꯗꯁꯨ ꯉꯁꯥꯏ ꯈꯥꯕꯒ ꯍꯥꯏꯅꯈꯤꯕ ꯄꯨꯝꯕ ꯋꯥꯔꯤ ꯂꯤ꯫ ꯑꯗ ꯂꯇꯥꯅ ꯍꯥꯏꯔꯛꯂꯝꯃꯤ, "ꯇꯥꯟ ꯆꯞ ꯆꯥꯔꯦ꯫ ꯈꯥꯕꯗꯣ ꯅꯪ ꯍꯌꯦꯡ ꯑꯩꯈꯣꯏꯗ ꯄꯨꯔꯛꯎ, ꯑꯗꯨꯒ ꯏꯃꯥꯕꯣꯛꯀ ꯄꯨꯟꯅ ꯋꯥꯔꯤ ꯁꯥꯟꯅꯁꯤ꯫" ꯃꯊꯪꯒꯤ ꯅꯨꯃꯤꯠꯇ ꯃꯈꯣꯏ ꯃꯁꯦꯜꯗꯨ ꯀꯨꯞꯅ ꯋꯥꯔꯤ ꯁꯥꯟꯅꯗꯨꯅ ꯋꯥꯔꯣꯏꯁꯤꯟ ꯇꯥꯊꯣꯛꯂꯦ꯫ ꯍꯥꯊꯨ ꯍꯥꯊꯨ ꯊꯨꯅ ꯇꯧꯕꯗꯤ ꯌꯥꯔꯣꯏ ꯍꯥꯏꯅꯁꯨ ꯈꯟꯅꯩ꯫ ꯆꯌꯣꯜ ꯑꯃꯒꯤ ꯃꯇꯨꯡꯗ ꯌꯥꯏꯁꯤꯗꯣ ꯏꯊꯥ ꯊꯥꯖꯗꯅ ꯊꯥꯖꯍꯣꯏꯗ ꯂꯥꯛꯂꯝꯃꯤ꯫ ꯂꯩꯔꯥꯡ ꯑꯣꯏꯕꯤ ꯃꯍꯥꯛꯇꯣ ꯉꯁꯤ ꯀꯣꯔꯣꯡ ꯅꯨꯃꯤꯠꯇ ꯑꯔꯣꯏꯕ ꯑꯣꯏꯔꯣ ꯍꯥꯏꯅ ꯇꯝꯈ꯭ꯔ ꯃꯥꯜꯂꯦ꯫ ꯃꯇꯥꯔꯣꯏ ꯌꯥꯏꯁꯤꯅ, "ꯊꯥꯖꯉꯥꯟꯕꯤ! ꯊꯥꯖ!" ꯍꯥꯏꯅ ꯀꯧꯗꯨꯅ ꯆꯪꯉꯛꯑꯒ, "ꯅꯣꯏ ꯏꯕꯨꯡ ꯄꯨꯔꯦꯜꯗꯣ ꯂꯥꯛꯅꯤ ꯍꯥꯏꯔꯛꯏ꯫ ꯅꯪ ꯊꯣꯛꯂꯛꯑꯣ ꯍꯥꯏꯕꯅꯤ ꯈꯨꯜꯒꯤ ꯄꯨꯈ꯭ꯔꯤ ꯃꯄꯥꯜꯗ꯫" ꯋꯥꯍꯩ ꯑꯁꯤ ꯇꯥꯕꯗ ꯊꯥꯖꯉꯥꯟꯕꯤ ꯃꯊꯃꯣꯏꯗ ꯄꯥꯝꯃꯨꯕ ꯃꯍꯥꯛ ꯎꯅꯤꯡꯕꯅ ꯍꯦꯟꯅ ꯈꯣꯏꯔꯥꯡꯂꯛꯏ꯫ ꯑꯁꯨꯝꯅ ꯍꯥꯏꯔꯛꯏ, "ꯑꯁꯦꯡꯕꯩꯔꯣ? ꯑꯗꯨꯗꯤ ꯑꯩ ꯂꯣꯏꯁꯤꯜꯂꯨꯈꯤꯒꯦ꯫ ꯅꯪ ꯉꯥꯏꯍꯥꯛ ꯉꯥꯏꯔꯝꯃꯨꯀꯣ꯫" ꯍꯥꯏꯔꯝꯃꯒ ꯊꯥꯖꯗꯣ ꯏꯃꯨꯡꯗ ꯆꯪꯈꯤꯔꯝꯃꯤ꯫ "ꯍꯣꯏ, ꯍꯣꯏ, ꯉꯥꯏꯔꯝꯃꯒꯦ꯫ ꯐꯖꯅ ꯀꯦꯊꯔꯛꯎ꯫" ꯑꯗꯨꯕꯨ ꯊꯃꯣꯏꯗꯗꯤ ꯑꯁꯨꯝꯅ ꯈꯜꯂꯤ, ꯑꯈꯥꯕ ꯃꯤꯅꯣꯛ ꯅꯣꯛꯇꯨꯅ, "ꯎꯅꯤ ꯅꯪ ꯅꯣꯏ ꯏꯕꯨꯡꯗꯣ꯫ ꯉꯁꯤꯅ ꯅꯄꯨꯟꯁꯤꯗꯣ ꯑꯔꯣꯏꯕ ꯅꯨꯃꯤꯠꯅꯤꯗꯤ ꯈꯪꯗ꯭ꯔꯤ꯫ ꯑꯣ, ꯆꯣ ꯆꯣ, ꯅꯨꯡꯉꯥꯏꯇꯦꯗꯣ꯫ ꯆꯠꯂꯣꯅꯦ꯫ ꯌꯥꯏꯁꯤ ꯑꯩꯉꯣꯟꯗ ꯍꯧꯔꯗꯤ꯫" ꯑꯁꯨꯝꯅ ꯈꯜꯂꯤ, ꯃꯃꯤꯠꯀꯗꯣ ꯍꯥꯏꯐꯦꯠ ꯆꯤꯡꯊꯔꯒ, ꯃꯆꯤꯟꯒꯗꯣ ꯍꯥꯏꯐꯦꯠ ꯆꯤꯡꯈꯠꯂꯒ, ꯁꯥꯎꯅꯤꯡꯕ ꯃꯤꯠꯌꯦꯡꯗ ꯈꯥꯅ ꯊꯥꯖꯅ ꯆꯪꯈꯤꯕꯔꯣꯝꯗ ꯌꯦꯡꯉꯤ꯫ ꯉꯥꯏꯍꯥꯛꯀꯤ ꯃꯇꯨꯡꯗ ꯊꯥꯖ ꯍꯔꯥꯎ ꯍꯔꯥꯎ ꯊꯣꯛꯂꯛꯇꯨꯅ ꯐꯅꯦꯛꯇꯨ ꯁꯦꯝ ꯁꯦꯝꯗꯨꯅ ꯃꯈꯥꯗ ꯌꯦꯡꯊꯗꯨꯅ, "ꯏꯇꯥ, ꯐꯖꯕ꯭ꯔꯥ? ꯌꯥꯔꯕ꯭ꯔꯥ ꯌꯦꯡꯉꯣ꯫ ꯂꯥꯛꯑꯣ ꯆꯠꯂꯁꯦ, ꯃꯥ ꯉꯥꯏꯕꯗ ꯋꯥꯔꯝꯃꯅꯤꯕ," ꯍꯥꯏꯅ ꯍꯥꯏꯐꯦꯠ ꯅꯣꯛꯐꯦꯠꯀ ꯇꯧꯖꯩ꯫ "ꯍꯣꯏ, ꯍꯣꯏ, ꯌꯥꯔꯦ, ꯐꯖꯔꯦ ꯌꯥꯝꯅ," ꯍꯥꯏꯔꯒ ꯁꯨꯛꯇꯣꯛꯏ꯫ ꯃꯈꯣꯏ ꯑꯅꯤꯗꯣ ꯑꯁꯨꯝ ꯂꯥꯛꯄꯅ ꯄꯨꯈ꯭ꯔꯤ ꯃꯄꯥꯟ ꯌꯧꯔꯦ꯫ ꯊꯥꯖꯅ, "ꯏꯕꯨꯡꯗꯤ ꯂꯩꯁꯨ ꯂꯩꯇꯅ?" "ꯂꯥꯛꯀꯅꯤꯌꯦ, ꯉꯥꯏꯕꯗ ꯀꯜꯂꯣ, ꯉꯥꯏꯉꯝꯗꯦꯗ ꯅꯨꯄꯤꯁꯦ꯫ ꯎꯅꯤꯡꯕꯅ ꯉꯥꯎꯔꯦ, ꯀꯨꯏꯔꯦ ꯃꯥꯒꯤ ꯃꯄꯥꯎ ꯇꯥꯗꯕ," ꯍꯥꯏꯅ ꯄꯨꯔꯦꯜꯅ ꯂꯥꯛꯀꯗꯕ ꯂꯝꯕꯤꯔꯣꯝꯗ ꯅꯣꯟꯊꯗꯨꯅ ꯌꯦꯡꯉꯤ꯫ ꯃꯇꯝ ꯑꯗꯨꯗ ꯇꯨꯡꯂꯣꯝꯗꯒꯤ ꯊꯥꯖꯒꯤ ꯀꯣꯛꯇ ꯁꯥꯐꯨ ꯀꯜꯂꯕ ꯀꯔꯤꯒꯨꯝꯕ ꯄꯣꯠ ꯑꯃꯅ ꯊꯣꯝꯃꯛꯏ꯫ ꯊꯥꯖ ꯂꯩꯃꯥꯏꯗ ꯏꯈꯦꯡꯒ ꯂꯣꯏꯅꯅ ꯒ꯭ꯌꯥꯟ ꯃꯥꯡꯂꯒ ꯇꯥꯈꯤꯔꯝꯃꯤ꯫ ꯑꯗ ꯌꯥꯏꯁꯤꯅ, "ꯈꯪꯕ꯭ꯔꯥ ꯅꯪ?" ꯍꯥꯏꯔꯒ ꯈꯥꯕꯒ ꯃꯤꯠꯆꯤ ꯈꯠꯅꯩ꯫ ꯉꯥꯏꯍꯥꯛꯀꯤ ꯇꯨꯡꯗ ꯊꯥꯖꯗꯨ ꯒ꯭ꯌꯥꯟ ꯂꯥꯛꯇꯨꯅ ꯃꯃꯤꯠ ꯄꯥꯡꯂꯛꯄꯗ ꯈꯥꯕ ꯑꯃꯗꯤ ꯈꯥꯕꯒꯤ ꯈꯣꯡꯂꯣꯏ ꯃꯉꯥ ꯇꯣꯝꯕ, ꯊꯧꯕ, ꯉꯥꯟꯕ, ꯂꯨꯆꯤꯡ, ꯇꯝꯊꯤꯕ, ꯃꯈꯣꯏ ꯇꯔꯨꯛ ꯏꯀꯣꯏ ꯀꯣꯏꯅ ꯂꯩꯕꯗꯨ ꯎꯔꯛꯏ꯫ ꯈꯥꯕ ꯊꯥꯖꯒꯤ ꯃꯅꯥꯛꯇ ꯆꯪꯁꯤꯜꯂꯛꯇꯨꯅ, "ꯄꯥꯝꯃꯨꯕꯤ, ꯅꯨꯡꯁꯤꯕꯤ, ꯉꯁꯤꯗꯤ ꯑꯩꯒꯤ ꯈꯨꯠꯇ ꯇꯥꯔꯦꯗꯅ꯫ ꯌꯥꯝ ꯍꯥꯏꯈꯤꯗꯥꯏꯅꯦ, ꯑꯩꯒꯤ ꯏꯕꯨꯡ ꯄꯨꯔꯦꯜ ꯂꯩꯖꯔꯦꯅ꯫ ꯍꯧꯖꯤꯛ ꯅꯣꯏ ꯄꯨꯔꯦꯜꯅ ꯀꯟ ꯉꯝꯕ꯭ꯔꯥ ꯌꯦꯡꯉꯨ꯫ ꯅꯪꯕꯨ ꯅꯣꯡꯃꯇ ꯑꯩꯒꯤ ꯑꯣꯏꯔꯕꯁꯨ ꯑꯣꯏꯒꯦ ꯍꯥꯏꯕꯁꯦ ꯈꯥꯕ ꯑꯩꯒꯤ ꯂꯦꯡꯗ꯭ꯔꯕ ꯋꯥꯁꯛꯅꯤ꯫ ꯄꯨꯔꯦꯜꯒꯤ ꯃꯄꯥ ꯅꯤꯡꯊꯦꯝꯅ ꯅꯪꯕꯨ ꯍꯥꯠꯂꯨꯔꯣ ꯍꯥꯏꯅ ꯄꯩꯁꯥ ꯄꯤꯗꯨꯅ ꯑꯩꯈꯣꯏꯁꯦ ꯊꯥꯔꯛꯑꯕꯅꯤ" ꯍꯥꯏꯅ ꯍꯧꯅ ꯅꯣꯛꯏ꯫ ꯋꯥꯍꯩ ꯑꯁꯤ ꯇꯥꯕꯗ ꯋꯥꯈꯜ ꯃꯥꯡꯂꯨꯕꯒꯤ ꯒ꯭ꯌꯥꯟ ꯂꯥꯛꯇ ꯉꯥꯏꯖꯔꯤꯕꯤ ꯊꯥꯖꯗꯣ ꯍꯤꯛ ꯍꯤꯛ ꯀꯞꯇꯨꯅ ꯍꯥꯏꯔꯛꯏ, "ꯑꯗꯨꯃꯥꯏꯅ ꯇꯧꯕꯤꯅꯣ, ꯅꯆꯥꯃꯛꯅꯤ ꯈꯟꯕꯤꯌꯨ꯫ ꯑꯩꯅ ꯏꯈꯨꯠ ꯍꯣꯟꯅꯗꯨꯅ ꯅꯐꯝꯗ ꯍꯥꯏꯖꯔꯤ꯫" ꯋꯥꯍꯩ ꯑꯁꯤ ꯍꯥꯏꯅ ꯍꯥꯏꯅ ꯄꯤꯔꯥꯡꯁꯨ ꯂꯦꯞꯇꯅ ꯆꯦꯟꯊꯔꯛꯏ꯫ "ꯆꯥꯅꯤꯡꯕꯅ ꯏꯈꯧ ꯂꯥꯡꯂꯕ ꯅꯣꯡꯁꯥꯒꯨꯝꯂꯕ ꯑꯩꯉꯣꯟꯗ ꯁꯖꯤꯒꯨꯝꯂꯕꯤ ꯅꯍꯥꯛꯄꯨ ꯏꯆꯟꯃꯛꯅꯤ ꯈꯜꯂꯣꯕ? ꯉꯝꯂꯣꯏ!" ꯍꯥꯏꯅ ꯂꯥꯎꯗꯨꯅ ꯍꯩꯅꯗꯕ ꯃꯑꯣꯡꯗ ꯅꯣꯛꯂꯤ꯫ ꯁꯔꯥꯛ ꯇꯝꯕꯤꯈ꯭ꯔꯦ ꯂꯩꯔꯥꯡ ꯑꯣꯏꯕꯤ ꯃꯍꯥꯛꯇꯣ꯫ ꯊꯗꯠꯄꯤꯈ꯭ꯔꯦ ꯂꯩꯈꯣꯛꯇꯒꯤ꯫ ꯑꯁꯨꯛ ꯇꯝꯊꯤꯔꯕ ꯃꯈꯣꯏ ꯇꯔꯨꯛꯅ ꯃꯈꯣꯏꯒꯤ ꯑꯅꯤꯡꯕ ꯑꯄꯥꯝꯕ ꯄꯨꯝꯕ ꯄꯥꯡꯊꯣꯛꯄ ꯂꯣꯏꯔꯕ ꯃꯇꯨꯡꯗ ꯌꯥꯏꯁꯤ ꯑꯃꯗꯤ ꯃꯃꯥꯕꯣꯛ ꯂꯇꯥ ꯆꯪꯉꯛꯏ꯫ ꯀꯔꯦꯝꯅꯕ ꯃꯤꯅꯣꯛ ꯑꯃꯗ ꯌꯥꯏꯁꯤꯅ, "ꯑꯩꯒꯤ ꯑꯣꯏꯒꯦ ꯈꯟꯈ꯭ꯔꯕ ꯃꯍꯥꯛꯄꯨ ꯅꯪꯅ ꯂꯧꯒꯦ ꯈꯟꯕ? ꯃꯥꯗꯤ ꯑꯩꯒꯤꯅꯤ, ꯅꯪꯒꯤ ꯅꯠꯇꯦ꯫ ꯑꯩꯒꯤ ꯑꯣꯏꯒꯦ ꯈꯟꯈꯤꯕ ꯄꯣꯠꯇ ꯅꯈꯨꯠ ꯊꯤꯡꯖꯤꯜꯂꯛꯄꯒꯤ ꯃꯍꯩꯅꯤ꯫ ꯃꯥ ꯂꯥꯛꯇꯦ꯫ ꯑꯩꯅ ꯅꯐꯝꯗ ꯑꯣꯏꯗꯕ ꯍꯥꯏꯖꯤꯜꯂꯒ ꯅꯪꯕꯨ ꯀꯧꯊꯣꯛꯅꯕ ꯁꯤꯟꯕꯅꯤ꯫ ꯈꯥꯕꯒꯤ ꯃꯈꯨꯠꯇ ꯇꯥꯅꯕ ꯁꯤꯟꯕꯅꯤ꯫ ꯆꯠꯂꯣꯀꯣ ꯏꯇꯥ ꯅꯨꯡꯁꯤꯕꯤ꯫ ꯆꯣ, ꯆꯣ, ꯆꯣ꯫" ꯋꯥꯍꯩ ꯑꯁꯤ ꯍꯥꯏꯔꯒ ꯅꯣꯛꯏꯀꯥꯟꯗ ꯄꯤꯔꯥꯡꯇꯅ ꯊꯜꯂꯕꯤ, ꯂꯦꯡꯕ ꯉꯝꯗ꯭ꯔꯕꯤ, ꯊꯧꯅꯥ ꯌꯥꯎꯗ꯭ꯔꯕꯤ ꯊꯥꯖꯅ ꯌꯥꯏꯁꯤꯒꯤ ꯃꯃꯥꯏꯗ ꯈꯨꯄꯥꯛꯅ ꯊꯥꯔꯝꯃꯤ꯫ ꯇꯤꯟꯁꯨ ꯁꯤꯠꯆꯤꯟꯗꯨꯅ, "ꯊꯩ! ꯇꯨꯀꯠꯆꯩ! ꯑꯗꯨꯛ ꯅꯕꯨꯛꯆꯦꯜ ꯄꯤꯛꯄ! ꯄꯤꯛꯂꯤꯉꯩꯗꯒꯤ ꯂꯣꯏꯅꯔꯒ ꯈꯜꯂꯨꯗꯦ ꯅꯪꯅ ꯑꯩꯒꯤ ꯏꯐꯝꯗ ꯑꯁꯨꯛ ꯅꯝꯊꯥꯛ ꯇꯧꯔꯝꯒꯅꯤ ꯍꯥꯏꯕꯗꯤ꯫" ꯃꯃꯥꯕꯣꯛ ꯂꯇꯥ ꯆꯪꯁꯤꯜꯂꯛꯇꯨꯅ, "ꯅꯪ ꯂꯩꯇ꯭ꯔꯗꯤ ꯅꯪꯒꯤ ꯂꯝꯗꯤ ꯑꯩꯈꯣꯏꯅ ꯂꯣꯏꯅ ꯂꯧꯕ ꯌꯥꯔꯅꯤ꯫ ꯅꯪꯒꯤ ꯅꯃꯥ ꯅꯄꯥ ꯑꯄꯪꯕꯗꯨꯗꯤ ꯊꯥꯠꯀꯤ ꯂꯥꯡ ꯊꯥꯛꯑꯒ꯫" ꯋꯥꯍꯩ ꯑꯁꯤ ꯍꯥꯏꯗꯨꯅ ꯃꯃꯤꯠꯇꯣ ꯄꯩꯅ ꯌꯦꯡꯉꯛꯏ꯫ ꯃꯪꯗꯐꯥꯎ ꯃꯪꯂꯨꯗꯕ ꯊꯧꯗꯣꯛꯅ ꯇꯥꯏꯕꯪꯗ ꯊꯣꯛꯂꯛꯄꯗꯗꯤ ꯊꯥꯖ ꯋꯥ ꯑꯃꯠꯇ ꯍꯥꯏꯗꯦ꯫ ꯋꯥꯔꯧꯅ ꯌꯦꯡꯉꯛꯏ ꯃꯃꯥꯕꯣꯛ ꯂꯇꯥ ꯑꯃꯗꯤ ꯌꯥꯏꯁꯤꯗ꯫ ꯃꯈꯣꯏ ꯅꯤꯄꯥꯜꯅ ꯇꯝꯊꯤꯅ ꯐꯨꯔꯒ ꯁꯤꯕꯗꯤ ꯁꯤꯍꯟꯗꯅ ꯊꯥꯖꯕꯨ ꯍꯤꯡꯅ ꯍꯤꯡꯅ ꯐꯨꯝꯖꯤꯜꯂꯝꯃꯤ꯫ ꯅꯨꯃꯤꯠꯁꯨ ꯁꯤꯡꯌꯥ ꯊꯥꯡꯖꯤꯜꯂꯛꯏ꯫ ꯃꯈꯣꯏꯅ ꯊꯥꯖꯕꯨ ꯑꯁꯣꯡꯕ ꯆꯤꯡꯗꯨꯗ ꯐꯨꯝꯖꯤꯟꯕꯤꯔꯤ꯫ ꯑꯍꯤꯡꯕ ꯊꯋꯥꯏ ꯑꯃꯅ ꯁꯣꯔ ꯍꯣꯟꯗꯅ ꯀꯌꯥꯝ ꯀꯨꯏꯅ ꯍꯤꯡꯕ ꯉꯝꯒꯅꯤ? ꯃꯊꯛꯇ ꯍꯩꯖꯤꯟꯕꯤꯔꯤꯕ ꯂꯩꯕꯥꯛ ꯃꯌꯥꯝꯗꯨꯅ ꯏꯃꯥ ꯍꯥꯏꯅ ꯇꯞꯅ ꯁꯣꯟꯖꯗꯨꯅ ꯋꯥꯅ ꯆꯥꯛꯅ ꯈꯥꯡꯉꯝꯗꯨꯅ ꯑꯔꯣꯏꯕ ꯌꯥꯍꯤꯞ ꯇꯥꯟꯈ꯭ꯔꯤ ꯅꯨꯆꯥ ꯑꯣꯏꯕꯤ ꯃꯍꯥꯛꯇꯨ꯫ ꯌꯥꯆꯪ ꯂꯧꯕꯨꯛꯇ ꯃꯆꯥꯅ ꯍꯟꯖꯤꯜꯂꯛꯇꯕꯗꯨꯗ ꯃꯤꯄꯥꯏꯕ ꯐꯥꯎꯔꯛꯏ ꯊꯥꯖꯒꯤ ꯃꯃꯥ ꯃꯄꯥꯗꯨ꯫ ꯃꯃꯥꯅ, "ꯃꯣꯏꯇꯥꯗ, ꯅꯆꯥꯅꯨꯄꯤꯗꯣ ꯍꯧꯖꯤꯛ ꯐꯥꯎꯕ ꯍꯟꯖꯤꯜꯂꯛꯇꯦꯅꯦ, ꯀꯩꯗꯧꯔꯕꯖꯥꯠꯅꯣ?" ꯃꯄꯥꯅ, "ꯀꯥꯏꯗ ꯆꯠꯈꯤꯒꯦ? ꯀꯅꯥꯒ ꯆꯠꯈꯤꯒꯦ?" "ꯌꯥꯏꯁꯤꯒ ꯊꯣꯛꯃꯤꯟꯅꯈꯤꯕꯅꯤ꯫" "ꯀꯩꯗꯧꯕ ꯆꯠꯂꯤꯅꯣ? ꯀꯥꯏꯗ ꯆꯠꯂꯤꯅꯣ ꯍꯪꯍꯧꯗ꯭ꯔꯕꯣ?" "ꯑꯩꯁꯨ ꯏꯪꯈꯣꯜꯗ ꯂꯩꯔꯤꯉꯩꯗ ꯊꯦꯡꯅ ꯍꯟꯖꯤꯜꯂꯛꯇꯣꯏ ꯃꯥꯟꯗꯦꯅ ꯍꯪꯍꯧꯗ꯭ꯔꯦ꯫ ꯑꯩ ꯌꯥꯏꯁꯤ ꯍꯣꯏꯗ ꯆꯠꯂꯨꯒꯦ, ꯑꯝꯇ ꯍꯪꯉꯨꯒꯦ꯫" ꯍꯥꯏꯔꯝꯃꯒ ꯌꯥꯏꯁꯤ ꯍꯣꯏꯗ ꯆꯠꯈꯤ꯫ ꯑꯗ ꯌꯥꯏꯁꯤꯅ ꯊꯥꯖꯗꯤ ꯌꯨꯝ ꯆꯪꯍꯧꯔꯒꯦ ꯍꯥꯏꯅ ꯆꯪꯍꯧꯔꯕꯅꯤ꯫ ꯑꯩꯁꯨ ꯑꯗꯩ ꯑꯗꯨꯝ ꯌꯨꯝꯗ ꯂꯥꯛꯑꯦ ꯍꯥꯏꯔꯒ ꯑꯣꯏꯗꯕ ꯉꯥꯡꯖꯤꯜꯂꯛꯈꯤ꯫ ꯃꯆꯥ ꯍꯜꯂꯛꯇꯕꯒꯤ ꯃꯊ꯭ꯋꯥꯏ ꯋꯥꯔꯝꯃꯤ ꯊꯥꯖꯒꯤ ꯑꯄꯣꯛꯄꯒ ꯑꯄꯣꯛꯄꯤꯒꯗꯨ꯫ ꯑꯁꯣꯝꯗꯅ ꯊꯥꯖꯒꯤ ꯊꯋꯥꯏꯗꯨ ꯑꯁꯤ ꯂꯩꯕꯥꯛꯇꯁꯨ ꯆꯪꯕ ꯌꯥꯗ ꯆꯤꯡꯈꯣꯡꯗꯨꯗ ꯀꯞꯇꯨꯅ ꯂꯩꯔꯤ꯫ ꯅꯤꯡꯉꯝꯗꯅ ꯁꯤꯈꯤꯕ ꯑꯣꯏꯈꯤꯕꯅ ꯂꯃꯟ ꯈꯨꯝꯂꯒꯦ ꯈꯟꯈ꯭ꯔꯦ꯫ ꯊꯥꯖꯒꯤ ꯊꯋꯥꯏꯗꯨ ꯃꯤꯅꯨꯡꯁꯤ ꯑꯃꯠꯇ ꯄꯣꯛꯈꯤꯗ꯭ꯔꯦ꯫ ꯈꯥꯛꯅ ꯈꯥꯛꯅ ꯅꯣꯛꯇꯨꯅ, "ꯑꯩ ꯃꯤ ꯍꯥꯠꯀꯅꯤ! ꯑꯩ ꯃꯤ ꯍꯥꯠꯀꯅꯤ!" ꯍꯥꯏꯅ ꯀꯟꯅ ꯀꯟꯅ ꯂꯥꯎꯔꯒ ꯅꯣꯛꯏ꯫ ꯃꯊꯪꯒꯤ ꯑꯌꯨꯛꯅꯤ꯫ ꯊꯥꯖꯒꯤ ꯃꯃꯥ ꯃꯄꯥꯗꯨ ꯃꯆꯥꯅ ꯌꯨꯝꯗ ꯍꯜꯂꯛꯇꯕꯗꯨꯗ ꯃꯊ꯭ꯋꯥꯏ ꯌꯥꯝ ꯋꯥꯅ, "ꯏꯃꯥꯒꯤ ꯏꯕꯦꯝꯃ, ꯅꯪꯕꯨ ꯀꯗꯥꯏꯗ ꯂꯩꯒꯦ? ꯏꯃꯥꯕꯨ ꯀꯔꯤ ꯑꯣꯏꯌꯨ ꯍꯥꯏꯕꯅꯣ?" ꯅꯨꯃꯤꯗꯥꯡ ꯋꯥꯏꯔꯝꯒꯤ ꯃꯇꯝꯅꯤ꯫ ꯌꯥꯏꯁꯤꯗꯨ ꯌꯥꯝ ꯅꯨꯡꯉꯥꯏꯕ ꯋꯥꯈꯜ ꯑꯃꯗ, "ꯊꯥꯖ ꯂꯩꯇ꯭ꯔꯕꯅꯤꯅ ꯏꯕꯨꯡ ꯄꯨꯔꯦꯜꯁꯦ ꯑꯩꯒꯤ ꯑꯣꯏꯕ ꯐꯪꯂꯅꯤ" ꯍꯥꯏꯅ ꯅꯣꯛꯐꯦꯠꯀ ꯇꯧꯔꯒ ꯐꯤꯒꯗꯣ ꯁꯥꯔꯤ꯫ ꯊꯥꯖꯒꯤ ꯊꯋꯥꯏꯅ ꯇꯨꯡꯂꯣꯝꯗꯒꯤ, "ꯋꯥꯈꯜ ꯌꯥꯝ ꯅꯨꯡꯉꯥꯏꯕ ꯃꯥꯜꯂꯤꯗ ꯏꯇꯥꯁꯦ, ꯀꯔꯤ ꯈꯜꯂꯤꯅꯣ?" ꯈꯣꯟꯖꯦꯜ ꯑꯗꯨ ꯇꯥꯕꯗ ꯌꯥꯏꯁꯤ ꯀꯤꯔꯗꯨꯅ, "ꯑꯣꯏꯃꯥ, ꯀꯩꯅꯣ?" ꯍꯥꯏꯅ ꯏꯃꯨꯡꯗ ꯆꯦꯟꯁꯤꯟꯈꯤꯔꯝꯃꯤ꯫ ꯌꯥꯏꯁꯤꯅ ꯆꯦꯟꯈꯤꯕꯗꯨ ꯎꯔꯒ ꯊꯥꯖꯒꯤ ꯊꯋꯥꯏꯗꯨ ꯃꯃꯤꯠꯀ ꯄꯨꯡꯉꯥꯡ ꯉꯥꯡꯅ ꯌꯥꯝ ꯋꯥꯔꯧꯅ ꯌꯦꯡꯗꯨꯅ ꯁꯨꯃꯥꯡ ꯃꯇꯣꯟꯗ ꯂꯩꯍꯧꯏ꯫ ꯌꯥꯏꯁꯤꯗꯨ ꯀꯤꯃꯟꯈꯤꯗꯨꯅ ꯐꯩꯖꯨꯞ ꯈꯨꯝꯖꯤꯟꯗꯨꯅ ꯁꯣꯔꯒꯗꯨ ꯃꯄꯤ ꯍꯣꯜꯂꯒ, "ꯀꯩꯅꯣ ꯍꯧꯖꯤꯛꯀꯤ ꯃꯈꯣꯜꯗꯨꯕꯨ?" ꯈꯜꯂꯤꯉꯩꯗ ꯐꯛꯂꯥꯡꯔꯣꯝꯗꯒꯤ ꯊꯥꯖꯒꯤ ꯊꯋꯥꯏꯅ, "ꯑꯗꯨꯛ ꯀꯤꯅ ꯆꯦꯟꯁꯤꯟꯈ꯭ꯔꯤꯗꯣ ꯀꯔꯤꯒꯤꯅꯣ? ꯃꯤꯅ ꯋꯥꯔꯤ ꯁꯥꯟꯅꯁꯤ ꯇꯧꯔꯒ꯫ ꯉꯁꯤꯒꯤꯗꯤ ꯆꯠꯂꯒꯦ꯫ ꯍꯌꯦꯡ ꯑꯃꯨꯛ ꯂꯥꯛꯂꯒꯦꯀꯣ ꯏꯇꯥ" ꯍꯥꯏꯔꯝꯂꯒ ꯆꯠꯈ꯭ꯔꯦ꯫ ꯌꯥꯏꯁꯤ ꯑꯗꯨꯝ ꯑꯍꯤꯡꯗꯨꯃ ꯇꯨꯝꯕ ꯌꯥꯗꯅ ꯂꯣꯏꯈ꯭ꯔꯦ꯫ ꯃꯊꯪꯒꯤ ꯅꯨꯃꯤꯗꯥꯡꯅꯤ꯫ ꯌꯥꯏꯁꯤꯗꯣ ꯉꯔꯥꯡꯒꯤ ꯃꯇꯧꯗꯨꯗ ꯀꯤꯅ ꯀꯤꯅ ꯃꯥꯡꯗ ꯑꯃꯨꯛ ꯌꯦꯡ, ꯇꯨꯡꯗ ꯑꯃꯨꯛ ꯌꯦꯡ, ꯃꯅꯤꯡꯂꯣꯝꯗ ꯈꯨꯖꯥꯝ ꯍꯩꯗꯣꯛꯄ ꯊꯣꯛꯂꯛꯏ꯫ ꯃꯃꯤꯠꯀꯗꯨ ꯁꯠ ꯁꯠ ꯑꯣꯟꯗꯨꯅ ꯌꯦꯡꯉꯤ, ꯀꯩ ꯀꯩ ꯂꯩꯒꯦꯅ꯫ ꯃꯥꯒꯤ ꯃꯇꯧꯗꯨ ꯎꯕꯗ ꯇꯨꯃꯤꯟ ꯌꯦꯡꯂꯤꯕ ꯊꯥꯖꯒꯤ ꯊꯋꯥꯏꯗꯨ ꯄꯨꯛꯂꯤ ꯄꯥꯏꯔꯤ ꯅꯣꯛꯄꯗ꯫ ꯌꯥꯏꯁꯤꯅ ꯑꯗꯨ ꯀꯤꯅ ꯂꯩꯔꯤꯉꯩꯁꯤꯗ ꯊꯥꯖꯅ, "ꯀꯥꯏꯗ ꯌꯦꯡꯉꯤꯅꯣ? ꯑꯩꯅ ꯉꯥꯏꯔꯤꯅꯦ, ꯑꯩ ꯎꯗ꯭ꯔꯣ?" ꯍꯥꯏꯔꯒ ꯌꯥꯏꯁꯤꯒꯤ ꯃꯃꯥꯡꯗ ꯃꯥꯒꯤ ꯀꯥꯏꯔꯕ ꯁꯛꯇꯝꯗꯣ ꯍꯦꯛ ꯆꯣꯡꯊꯣꯔꯛꯏ꯫ ꯑꯗꯨ ꯎꯕꯗ ꯌꯥꯏꯁꯤꯗꯣ, "ꯑꯣꯏꯃꯥ, ꯁꯤꯔꯦ ꯀꯩꯅꯣ!" ꯍꯥꯏꯔꯒ ꯀꯣꯝꯄꯥꯛꯀꯗꯣ ꯂꯪꯊꯣꯛꯑꯒ ꯆꯦꯟꯁꯤꯟꯈ꯭ꯔꯦ꯫ ꯃꯇꯧꯗꯨꯗ, "ꯍꯩꯃꯥ, ꯊꯝꯅꯕꯒ ꯅꯪꯍꯧꯗꯦ, ꯍꯦꯛꯇ ꯁꯒꯣꯜꯗꯧꯅ ꯆꯣꯡ ꯆꯣꯡ ꯆꯦꯟꯁꯤꯟꯈ꯭ꯔꯦ" ꯍꯥꯏꯔꯒ ꯁꯨꯛꯇꯣꯛꯑꯒ ꯂꯩꯍꯧꯏ꯫ ꯌꯥꯏꯁꯤꯗꯣ ꯑꯀꯤ ꯑꯈꯪ ꯀꯌꯥ ꯅꯪꯉꯁꯨ ꯃꯍꯥꯛꯅ ꯑꯔꯥꯜꯕ ꯊꯕꯛ ꯑꯃ ꯇꯧꯔꯨꯕꯅ ꯏꯃꯨꯡꯒꯤ ꯃꯤꯑꯣꯏ ꯑꯃꯠꯇꯗ ꯍꯥꯏꯗꯣꯛꯂꯝꯗꯦ꯫ ꯌꯥꯏꯁꯤꯗꯣ ꯇꯨꯝꯕ ꯌꯥꯗꯦ, ꯑꯍꯤꯡꯒꯤ ꯃꯇꯝꯅꯤ꯫ ꯌꯥꯏꯁꯤꯅ ꯇꯨꯝꯊꯒꯦ ꯇꯧꯕꯒ ꯃꯥꯅ ꯌꯥꯝ ꯂꯨꯅ ꯇꯧꯖꯕ ꯍꯨꯏꯗꯣ ꯀꯟꯅ ꯀꯟꯅ ꯈꯣꯡꯂꯛꯏ꯫ ꯑꯗ ꯌꯥꯏꯁꯤꯅ, "ꯀꯩꯗꯧꯔꯖꯥꯠꯅꯣꯅꯦ?" ꯍꯥꯏꯅ ꯃꯄꯥꯟꯗ ꯊꯣꯛꯑꯒ, "ꯀꯨꯇꯨ, ꯀꯨꯇꯨ, ꯀꯨꯇꯨ, ꯀꯨꯇꯨ" ꯍꯥꯏꯔꯒ ꯀꯧꯗꯨꯅ ꯀꯩꯗꯧꯔꯒꯦ ꯍꯥꯏꯅ ꯍꯪꯉꯤ꯫ ꯍꯨꯏꯗꯨꯒꯤ ꯁꯛꯂꯣꯟꯗ ꯊꯥꯖꯒꯤ ꯊꯋꯥꯏꯅ ꯑꯣꯟꯕꯅꯤ꯫ ꯌꯥꯏꯁꯤꯕꯨ ꯀꯧꯊꯣꯛꯄ ꯌꯥꯅꯕ ꯌꯥꯏꯁꯤꯅ ꯌꯥꯝ ꯅꯨꯡꯁꯤꯖꯩ ꯈꯪꯉꯤ ꯍꯨꯏꯗꯨ ꯊꯥꯖꯅꯁꯨ꯫ ꯍꯨꯏꯗꯣ ꯈꯣꯡꯂꯝꯕꯗꯒꯤ ꯁꯨꯝ ꯁꯨꯝ ꯆꯦꯟꯊꯣꯛꯈꯤ꯫ ꯌꯥꯏꯁꯤꯁꯨ ꯑꯗꯨꯝ ꯃꯇꯨꯡ ꯏꯟꯅꯩ꯫ ꯌꯥꯏꯁꯤ ꯍꯣꯏꯒꯤ ꯄꯨꯈ꯭ꯔꯤ ꯃꯄꯥꯜ ꯌꯧꯔꯛꯄꯗ ꯍꯨꯏꯗꯨ ꯊꯥꯖꯒꯤ ꯀꯥꯏꯔꯕ ꯁꯛꯇꯝꯗꯨ ꯑꯣꯏꯅ ꯑꯣꯟꯊꯣꯛꯂꯛꯈꯤ꯫ ꯊꯥꯖꯅ, "ꯌꯦꯡꯉꯣ, ꯑꯩꯒꯤ ꯁꯛꯐꯝꯁꯦ, ꯅꯃꯤꯠ ꯄꯦꯟꯅ ꯌꯦꯡꯉꯣ!" ꯃꯇꯧ ꯑꯗꯨ ꯎꯕꯗ ꯌꯥꯏꯁꯤ ꯀꯤꯅ ꯀꯤꯅ, "ꯊꯥꯖ, ꯑꯩ ꯂꯥꯟꯈ꯭ꯔꯦ꯫ ꯅꯪꯒꯤ ꯅꯐꯝꯗ ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" "ꯅꯪꯒꯤ ꯇꯥꯠꯁꯦ ꯍꯩꯈ꯭ꯔꯦꯗ ꯅꯨꯄꯤ!" ꯃꯈꯣꯜꯗꯣ ꯈꯔ ꯀꯜꯂꯞꯅ, "ꯑꯩꯅ ꯅꯪꯕꯨ ꯉꯥꯛꯄꯤꯕ?" ꯋꯥꯍꯩ ꯑꯁꯤ ꯍꯥꯏꯔꯒ ꯌꯥꯏꯁꯤꯒꯤ ꯃꯈꯧꯔꯤ ꯃꯦꯠꯇꯨꯅ ꯑꯃꯨꯛ ꯀꯞ, ꯑꯃꯨꯛ ꯅꯣꯛ ꯇꯧꯔꯒ ꯑꯁꯨꯝꯅ ꯍꯥꯏꯔꯛꯏ, "ꯑꯩꯒꯤ ꯋꯥꯔ ꯃꯇꯝꯗꯨꯗꯗꯤ ꯑꯩꯉꯣꯟꯗ ꯅꯪꯅ ꯎꯠꯈꯤꯕ ꯁꯛꯂꯣꯟꯗꯣ!" ꯑꯍꯤꯡꯒꯤ ꯃꯇꯝ ꯑꯣꯏꯕꯅ ꯌꯥꯏꯁꯤꯅ ꯂꯥꯎꯔꯤꯗꯣ ꯀꯅꯥꯁꯨ ꯇꯥꯕꯤꯗ꯭ꯔꯦ꯫ ꯑꯁꯨꯝꯅ ꯌꯥꯏꯁꯤꯗꯣ ꯇꯝꯊꯤꯅ ꯍꯥꯠꯇꯣꯛꯑꯒ ꯄꯨꯈ꯭ꯔꯤꯗ ꯂꯪꯊꯈ꯭ꯔꯦ꯫ ꯊꯥꯖꯅ ꯃꯃꯤꯠꯀꯗꯨ ꯂꯥꯎꯊꯣꯛꯑꯒ ꯄꯨꯈ꯭ꯔꯤ ꯃꯄꯥꯟꯗꯨꯗ ꯃꯈ꯭ꯋꯥꯡꯒꯗꯨ ꯅꯣꯟꯊꯔꯒ ꯄꯥꯛꯊꯔꯒ ꯌꯦꯡꯉꯤ꯫ ꯌꯥꯏꯁꯤꯅ ꯇꯥꯗꯨꯅ ꯂꯩꯔꯤꯕꯗꯣ꯫ "ꯑꯣ, ꯅꯨꯡꯉꯥꯏꯇꯦꯗ ꯏꯇꯥ ꯅꯨꯡꯁꯤꯕꯤ꯫" ꯊꯥꯖꯅ ꯇꯧꯔꯤꯕ ꯃꯇꯧ ꯑꯗꯨ ꯎꯕ ꯌꯥꯎꯔꯗꯤ ꯈꯪꯗꯨꯅ ꯊꯨꯅ ꯁꯤꯈꯤꯕꯁꯨ ꯌꯥꯏ꯫ ꯃꯊꯪꯒꯤ ꯑꯌꯨꯛꯇ ꯌꯥꯏꯁꯤꯗꯣ ꯄꯨꯈ꯭ꯔꯤꯗ ꯇꯥꯗꯨꯅ ꯂꯩꯔꯝꯕ ꯃꯈꯣꯏꯒꯤ ꯏꯃꯨꯡꯒꯤ ꯃꯤꯅ ꯊꯦꯡꯅꯔꯛꯈꯤ꯫ ꯑꯁꯨꯝꯅ ꯌꯥꯏꯁꯤꯗꯣ ꯁꯤꯐꯝ ꯅꯥꯐꯝ ꯈꯪꯗꯅ ꯃꯄꯨꯟꯁꯤ ꯂꯣꯏꯁꯤꯟꯈꯤ꯫ ꯃꯤꯌꯥꯝꯅꯁꯨ ꯏꯔꯥꯛꯅꯔꯒ ꯁꯤꯔꯤꯅꯤ ꯍꯥꯏꯅ ꯂꯧꯅꯈꯤ꯫ ꯃꯊꯪꯒꯤ ꯅꯨꯃꯤꯠꯇ ꯈꯥꯕ ꯍꯣꯏꯒꯤ ꯀꯥꯡꯕꯨ ꯑꯗꯨ ꯊꯥꯖꯅ ꯐꯨꯝꯈꯤꯕ ꯃꯐꯝꯗꯨꯒ ꯅꯛꯅꯅ ꯌꯨ ꯊꯛꯏ꯫ ꯃꯈꯣꯏ ꯃꯁꯦꯟ ꯍꯥꯏꯅꯩ, "ꯌꯥꯏꯁꯤꯗꯣ ꯄꯨꯈ꯭ꯔꯤꯗ ꯇꯥꯔꯒ ꯁꯤꯔꯝꯃꯦ ꯍꯥꯏ꯫ ꯀꯃꯥꯏ ꯇꯧꯔꯤꯖꯥꯠꯅꯣꯅꯦ?" ꯃꯈꯣꯏ ꯃꯁꯦꯟꯗ ꯍꯥꯏꯅꯔꯝꯃꯤ꯫ ꯑꯗ ꯑꯊꯧꯕꯗꯨ ꯌꯨ ꯉꯥꯎꯔꯤ ꯉꯥꯎꯔꯤ, "ꯇꯥꯎ, ꯑꯩ ꯑꯁ꯭ꯋꯥꯏꯕꯨꯛꯇ ꯊꯣꯛꯎꯒꯦ꯫" ꯇꯣꯝꯕꯅ, "ꯍꯧꯔꯕ꯭ꯔꯥ ꯅꯪꯒꯤ ꯍꯧꯅꯕꯤ ꯃꯄꯥꯜ ꯆꯤꯄꯦꯠ ꯆꯤꯄꯦꯠ ꯊꯣꯛꯄꯗꯣ?" "ꯌꯥꯗ ꯇꯧꯔꯤꯅꯦ," ꯍꯥꯏꯔꯒ ꯊꯣꯛꯈ꯭ꯔꯦ꯫ ꯉꯥꯏꯍꯥꯛꯀꯤ ꯃꯇꯨꯡꯗ ꯑꯊꯧꯕꯅ, "ꯂꯩꯍꯧꯔꯦ, ꯂꯩꯍꯧꯔꯦ!" ꯍꯥꯏꯅ ꯂꯥꯎꯗꯨꯅ ꯆꯦꯟꯁꯤꯜꯂꯛꯏ꯫ ꯑꯗ ꯈꯥꯕꯅ, "ꯀꯩꯅꯣ ꯑꯃꯨꯛ ꯇꯧꯔꯤꯁꯤꯅ? ꯃꯇꯥꯡ ꯆꯥꯈꯤꯗ꯭ꯔꯦꯗ ꯏꯄꯣ ꯅꯪ ꯑꯃ꯫" ꯑꯊꯧꯕꯗꯨ ꯌꯨ ꯉꯥꯎꯕꯒ ꯄꯨꯡꯍꯟ ꯍꯟꯈ꯭ꯔꯦ꯫ ꯑꯃꯨꯛꯀꯁꯨ, "ꯂꯩꯍꯧꯔꯦ ꯍꯥꯏꯕ ꯅꯣꯏꯕꯣ!" ꯁꯣꯔꯒꯗꯨ ꯆꯤꯡꯂꯤ ꯆꯤꯡꯂꯤ ꯇꯧꯔꯒ, "ꯊꯥꯖ ꯂꯩꯍꯧꯔꯦ!" ꯃꯥꯅ ꯍꯥꯏꯔꯛꯏ ꯋꯥꯐꯝꯗꯣ ꯀꯅꯥꯝꯇꯅ ꯊꯥꯖꯕꯤꯗ꯭ꯔꯦ, ꯌꯨ ꯉꯥꯎꯅꯕꯅꯤꯅ꯫ ꯑꯗꯩ ꯊꯥꯖꯒꯤ ꯊꯋꯥꯏꯅ ꯃꯈꯣꯏꯒꯤ ꯃꯅꯥꯛꯇ ꯐꯝꯖꯤꯜꯂꯒ, "ꯑꯩꯒꯤꯁꯨ ꯈꯤꯇ ꯍꯩꯔꯛꯎꯁꯦ, ꯋꯥꯈꯜꯒꯁꯦ ꯈꯤꯇ ꯅꯨꯡꯉꯥꯏꯕ꯭ꯔꯥ ꯌꯦꯡꯒꯦꯁꯦ꯫" ꯃꯣꯏꯗꯤ ꯊꯥꯖꯒꯤ ꯊꯋꯥꯏꯅꯤ ꯈꯪꯄꯣꯟꯇꯦ꯫ "ꯁꯦ ꯁꯦ ꯏꯇꯥꯎ, ꯍꯩꯔꯛꯀꯦ," ꯍꯥꯏꯅ ꯌꯦꯡꯉꯨꯕꯗ, ꯌꯦꯡꯕꯗ ꯑꯀꯤꯕ ꯑꯣꯏꯔꯕ ꯁꯛꯇꯝꯅ ꯐꯝꯗꯨꯅ ꯂꯩꯔꯝꯕꯗꯨꯗ ꯃꯍꯩ ꯃꯍꯩ ꯀꯤꯗꯨꯅ ꯂꯥꯎꯗꯨꯅ ꯂꯣꯏ ꯆꯦꯟꯅꯈ꯭ꯔꯦ꯫ ꯃꯇꯧ ꯑꯗꯨ ꯎꯕꯗ ꯊꯥꯖꯅ, "ꯂꯣꯏ ꯆꯦꯟꯈ꯭ꯔꯦꯅꯦ, ꯇꯝꯅꯕꯕꯨꯛ ꯍꯧꯗ꯭ꯔꯤ꯫ ꯑꯩꯒꯤ ꯁꯛꯁꯦ ꯎꯕꯗ ꯂꯣꯏ ꯆꯦꯟꯈ꯭ꯔꯦ꯫ ꯐꯖꯈ꯭ꯔꯕ ꯑꯩꯒꯤ ꯁꯛꯁꯦ ꯎꯕꯗ꯫ ꯉꯥꯏꯈꯣ, ꯑꯩ ꯂꯥꯛꯀꯦ꯫" ꯀꯅꯥꯒꯤ ꯈꯔ ꯑꯃꯅ ꯂꯧꯕꯨꯛꯇ ꯆꯦꯟꯊꯈ꯭ꯔꯦ, ꯑꯃꯅ ꯆꯤꯡꯊꯛꯇ ꯀꯥꯈꯠꯄ, ꯑꯃꯅ ꯎꯊꯛꯇ ꯀꯥꯈꯠꯄ, ꯃꯊꯣꯡ ꯃꯔꯝ ꯑꯃꯠꯇ ꯈꯪꯗꯦ꯫ ꯄꯪꯆꯦꯟꯗ ꯆꯦꯟꯅꯩ, ꯃꯊ꯭ꯋꯥꯏ ꯍꯤꯡꯅꯕ꯫ ꯇꯣꯝꯕꯒꯤ ꯃꯈꯣꯡꯗ ꯊꯥꯖꯅ ꯇꯥꯞ ꯄꯥꯏ꯫ ꯑꯗꯨꯒ ꯊꯥꯖꯅ, "ꯗꯥ ꯇꯣꯝꯕ, ꯀꯩꯒꯤ ꯆꯦꯜꯂꯤꯅꯣ?" "ꯑꯣ, ꯁꯣꯏꯗ꯭ꯔꯗꯅ꯫ ꯑꯣ ꯏꯃꯥ, ꯅꯆꯥ ꯁꯤꯔꯅꯤ!" ꯊꯥꯖꯅ ꯈꯣꯟꯖꯦꯜ ꯀꯟꯅ ꯂꯥꯎꯗꯨꯅ, "ꯀꯞꯀꯅꯣ!" ꯇꯣꯝꯕꯗꯣ ꯊꯥꯖꯅ ꯍꯦꯛ ꯂꯥꯎꯔꯛꯄꯗꯨꯗ ꯌꯦꯡꯉꯨꯏ꯫ ꯑꯗꯩ ꯊꯥꯖꯒꯤ ꯃꯁꯛꯇꯣ ꯎꯕꯗ ꯌꯥꯏꯕꯤ ꯊꯋꯥꯏ ꯃꯥꯡꯈ꯭ꯔꯦ꯫ "ꯑꯦ, ꯀꯔꯤꯅꯣ? ꯑꯩꯅ ꯍꯥꯠꯄꯥꯎ ꯍꯥꯠꯇ꯭ꯔꯦ꯫ ꯑꯩ ꯁꯛꯁꯦ ꯎꯕꯗ ꯁꯤꯈ꯭ꯔꯦꯅꯦ꯫ ꯑꯩꯁꯤꯕꯨ ꯍꯤꯡꯆꯥꯕꯤꯒ ꯃꯥꯜꯂ ꯖꯥꯠꯂꯅꯦ?" ꯑꯁꯣꯝꯗꯅ ꯑꯊꯧꯕꯒ ꯂꯨꯆꯤꯡꯒꯗꯣ ꯂꯧꯕꯨꯛꯇ ꯆꯦꯟꯗꯕꯗ ꯍꯦꯛ ꯊꯦꯡꯒꯥꯏꯅꯩ꯫ ꯑꯅꯤꯗꯨ ꯈꯪꯄ꯭ꯔꯦꯛ ꯈꯪꯃꯤꯟꯅꯩ꯫ ꯑꯗꯨꯒ, "ꯅꯪ ꯑꯣꯏꯔꯦ!" ꯀꯥꯏ ꯍꯥꯏꯅꯩ꯫ ꯊꯥꯖꯅ, "ꯈꯪꯃꯤꯟꯅꯩꯔꯣ ꯅꯣꯏ ꯑꯅꯤ?" ꯍꯥꯏꯔꯒ ꯂꯧꯔꯤꯗꯒꯤ ꯃꯀꯣꯛ ꯊꯤꯡꯒꯠꯂꯛꯇꯨꯅ ꯍꯥꯏꯔꯛꯏ꯫ ꯑꯗꯨ ꯎꯕꯗ ꯑꯃꯨꯛ ꯑꯅꯤꯗꯨ ꯆꯦꯟꯕꯗ ꯂꯨꯆꯤꯡꯅ ꯃꯆꯤꯟ ꯇꯨꯝꯕ ꯄꯣꯠ ꯑꯃꯗ ꯃꯕꯨꯛꯇ ꯊꯤꯟꯗꯨꯅ ꯑꯗꯨꯝ ꯊꯋꯥꯏ ꯊꯥꯔꯝꯃꯤ꯫ ꯑꯗꯨꯒ ꯑꯊꯧꯕꯅ ꯃꯈꯧꯔꯤ ꯃꯦꯠꯇꯨꯅ ꯍꯥꯠꯇꯣꯛꯏ꯫ ꯃꯊꯪ ꯃꯊꯪ ꯁꯨꯝ ꯍꯥꯠꯈꯤꯕꯅ ꯈꯥꯕꯗ ꯉꯥꯏꯔꯦ꯫ ꯈꯥꯕꯗꯨ ꯅꯥꯄꯤ ꯃꯔꯨꯝꯗ ꯂꯨꯝꯗꯨꯅ ꯆꯦꯞꯊ ꯆꯦꯞꯊ ꯌꯦꯡꯉꯤꯉꯩꯗ ꯊꯥꯖꯒꯤ ꯃꯈꯨꯠ ꯑꯁꯥꯡꯕꯗꯨ ꯇꯤꯡꯊꯣꯛꯂꯛꯑꯒ ꯈꯥꯕꯒꯤ ꯂꯦꯡꯖꯨꯝꯗ ꯇꯥꯞ ꯄꯥꯏꯔꯒ ꯃꯔꯩꯒꯗꯨ ꯈꯔ ꯀꯣꯟꯁꯤꯟꯅꯔꯒ, "ꯀꯅꯥ ꯌꯦꯡꯉꯤꯅꯣ ꯑꯗꯨꯛ ꯋꯥꯅ ꯌꯦꯡꯉꯤꯗꯨꯕꯣ?" "ꯑꯣ, ꯁꯣꯏꯗ꯭ꯔꯦꯗꯅ, ꯃꯤ ꯍꯥꯠꯅꯤꯡꯉꯨꯕꯒꯤ꯫ ꯑꯩ ꯂꯥꯟꯈ꯭ꯔꯦ, ꯑꯩꯕꯨ ꯑꯃꯨꯛꯇ ꯀꯟꯕꯤꯌꯨ꯫ ꯅꯪ ꯅꯁꯛꯇꯨ ꯌꯥꯝ ꯀꯤꯖꯩ, ꯑꯣꯟꯁꯤꯜꯂꯛꯀꯅꯨ, ꯀꯤꯌꯦ!" ꯍꯥꯏꯅ ꯀꯞꯄꯤ꯫ "ꯂꯥꯟꯈ꯭ꯔꯦ ꯍꯥꯏꯔꯒ ꯌꯥꯒꯗ꯭ꯔꯥ? ꯃꯤꯅꯨꯡꯁꯤ ꯑꯗꯨꯛ ꯂꯩꯇꯕ ꯅꯪꯕꯨ ꯀꯤꯕꯒ ꯄꯣꯛꯄ꯭ꯔꯣ?" ꯈꯥꯕꯗꯨ ꯇꯝꯊꯤꯅ ꯑꯣꯜꯂꯒ ꯃꯀꯣꯛꯇꯣ ꯊꯗꯠꯇꯨꯅ ꯍꯥꯠꯇꯣꯛꯏ꯫ ꯃꯊꯪꯒꯤ ꯑꯌꯨꯛꯇ ꯈꯥꯕ ꯑꯃꯗꯤ ꯈꯥꯕꯒꯤ ꯀꯥꯡꯕꯨꯁꯤꯡꯗꯨ ꯆꯤꯡꯈꯣꯡꯗ ꯌꯦꯡꯕꯗ ꯍꯪꯒꯣꯏꯕ ꯃꯑꯣꯡꯗ ꯁꯤꯗꯨꯅ ꯂꯩꯔꯝꯃꯦ ꯍꯥꯏꯅꯔꯛꯈꯤ꯫ ꯈꯨꯜꯒꯤ ꯑꯍꯜꯁꯤꯡꯅ, "ꯀꯔꯤꯅꯣ ꯇꯧꯔꯤꯁꯤꯕꯣ? ꯊꯥꯖꯒꯤ ꯃꯔꯤ ꯃꯈꯣꯡ ꯈꯪꯗ꯭ꯔꯤꯉꯩꯗ ꯑꯁꯤ ꯑꯅꯥ ꯃꯌꯥꯝꯁꯤꯅ ꯈꯪꯗ꯭ꯔꯦꯗ꯫ ꯈꯨꯜꯁꯦ ꯀꯩꯅꯣꯝ ꯇꯧꯗꯧꯔꯤ꯫ ꯆꯦꯛꯁꯤꯜꯂꯨꯍꯦ ꯅꯍꯥꯁꯥ!" ꯂꯇꯥꯗꯣ ꯃꯊꯪ ꯃꯊꯪ ꯁꯤꯟꯅꯔꯛꯄꯁꯤꯗ ꯃꯤꯄꯥꯏꯕ ꯐꯥꯎꯔꯛꯏ꯫ ꯅꯣꯡꯃ ꯂꯇꯥꯗꯣ ꯇꯨꯔꯦꯜ ꯃꯄꯥꯜꯗ ꯐꯤ ꯁꯨꯗꯨꯅ ꯂꯩꯔꯤꯉꯩꯗ ꯇꯨꯡꯗꯒꯤ ꯂꯩꯇꯨꯝꯅ ꯊꯣꯝꯃꯛꯏ꯫ ꯑꯗ ꯂꯇꯥꯅ, "ꯑꯣꯏ ꯃꯁꯤꯔꯦ! ꯀꯅꯥꯅꯣꯅꯦ?" ꯇꯨꯡꯗ ꯑꯣꯟꯊꯣꯛꯇꯨꯅ ꯌꯦꯡꯉꯤ, ꯀꯅꯥꯁꯨ ꯂꯩꯔꯝꯗꯦ꯫ ꯅꯣꯡꯉꯥꯜꯂꯝꯗꯥꯏꯒꯤ ꯃꯇꯝꯅꯤ꯫ ꯃꯄꯥꯜꯗꯒꯤ ꯊꯥꯖꯅ ꯂꯇꯥꯒꯤ ꯃꯆꯥꯅꯨꯄꯥꯒꯤ ꯈꯣꯟꯖꯦꯜꯗ, "ꯏꯃꯥ! ꯏꯃꯥ! ꯑꯝꯇ ꯃꯄꯥꯜꯗ ꯊꯣꯛꯂꯛꯑꯣ!" ꯂꯇꯥꯗꯣ ꯋꯥꯈꯜꯗ ꯈꯟꯖꯥꯅꯩ, "ꯀꯔꯤꯅꯣ? ꯅꯣꯡꯉꯥꯜꯂꯝꯗꯥꯏꯁꯤꯗ ꯀꯔꯥꯏ ꯆꯠꯂꯨꯏꯖꯥꯠꯅꯣ ꯑꯩꯒꯤ ꯏꯆꯥꯁꯦ?" ꯁꯨꯝ ꯇꯣꯏꯅ ꯇꯣꯏꯅ ꯏꯃꯥ ꯏꯃꯥ ꯀꯧꯔꯕꯨꯛꯇ ꯊꯣꯛꯇꯦ ꯂꯇꯥꯗꯨ꯫ ꯍꯟꯗꯛ ꯈꯨꯜꯁꯦ ꯀꯩꯅꯣꯝ ꯇꯧꯏ ꯍꯥꯏꯕ ꯈꯪꯕꯅꯤꯅ, "ꯏꯃꯥ, ꯊꯣꯡꯁꯦ ꯑꯝꯇ ꯍꯥꯡꯉꯨ, ꯅꯆꯥ ꯌꯥꯝ ꯋꯥꯔꯦ ꯏꯃꯥ!" ꯍꯥꯏꯔꯛꯂꯤꯕ ꯋꯥꯍꯩ ꯑꯁꯤ ꯌꯥꯝ ꯑꯋꯥꯕꯒꯤ ꯈꯣꯟꯖꯦꯜꯗ ꯊꯥꯖꯅ ꯍꯥꯏꯔꯛꯄꯅꯤ꯫ ꯐꯅ ꯀꯤꯔꯁꯨ ꯃꯆꯥ ꯀꯧꯕꯅꯤꯅ ꯃꯆꯥꯒꯤ ꯑꯋꯥꯕ ꯈꯣꯟꯖꯦꯜꯗꯨꯗ ꯊꯣꯛꯇꯕ ꯉꯝꯗ꯭ꯔꯦ꯫ ꯂꯇꯥ ꯃꯍꯥꯛ ꯊꯣꯡ ꯍꯥꯡꯗꯨꯅ ꯃꯄꯥꯜꯗ ꯊꯣꯛꯂꯛꯏ꯫ ꯃꯍꯥꯛꯅ ꯊꯣꯛꯂꯛꯄꯗ ꯃꯁꯝ ꯌꯥꯝꯅ ꯁꯥꯡꯕ ꯅꯨꯄꯤ ꯑꯃ ꯇꯨꯡ ꯑꯣꯟꯊꯣꯛꯇꯨꯅ ꯂꯦꯞꯇꯨꯅ ꯂꯩꯔꯝꯃꯤ꯫ "ꯕꯦꯝꯃ, ꯀꯅꯥ? ꯑꯩꯒꯤ ꯏꯆꯥꯅꯨꯄꯥꯗꯨꯅ ꯀꯗꯥꯏꯗ ꯆꯠꯈ꯭ꯔꯕꯖꯥꯠꯅꯣ?" ꯃꯁꯝ ꯁꯥꯡꯕꯤ ꯅꯨꯄꯤꯗꯨꯅ ꯂꯇꯥꯒꯤ ꯃꯆꯥꯅꯨꯄꯥꯒꯤ ꯈꯣꯟꯖꯦꯜꯗ, "ꯏꯃꯥ, ꯑꯩ ꯁꯤꯗ ꯂꯩꯔꯤ," ꯍꯥꯏꯅ ꯑꯣꯟꯁꯤꯜꯂꯝꯃꯤ꯫ ꯈꯪꯉꯤ ꯂꯇꯥꯗꯨ ꯊꯥꯖꯅꯤ ꯍꯥꯏꯕ꯫ "ꯊꯥꯖ, ꯃꯇꯧ ꯀꯔꯝꯅ?" ꯋꯥꯍꯩ ꯑꯁꯤ ꯍꯥꯏꯕ ꯂꯣꯏꯗ꯭ꯔꯤꯉꯩꯗ ꯊꯥꯖꯅ ꯑꯀꯤꯕ ꯁꯛꯐꯝꯗ ꯑꯣꯟꯊꯣꯔꯛꯏ꯫ ꯃꯇꯧ ꯑꯗꯨꯗ ꯂꯇꯥꯗꯨ ꯃꯁꯥꯗꯨ ꯂꯦꯡꯕ ꯉꯝꯂꯛꯇꯦ꯫ ꯁꯣꯔꯗꯨ ꯍꯣꯟꯕ ꯉꯝꯂꯛꯇ꯭ꯔꯦ꯫ ꯆꯞ ꯌꯨꯡꯗꯨꯅ ꯂꯦꯞꯇꯨꯅ ꯂꯩ꯫ ꯊꯥꯖꯅ ꯂꯇꯥꯒꯤ ꯃꯈꯣꯡꯗꯨ ꯄꯥꯏꯔꯒ ꯁꯣꯔ ꯁꯣꯔ ꯆꯤꯡꯗꯨꯅ ꯄꯨꯗꯨꯅ ꯂꯥꯛꯂꯒ ꯎꯊꯛꯇ ꯃꯈꯣꯡꯗꯨꯅ ꯌꯨꯡꯈꯠꯂꯒ ꯃꯀꯣꯛꯇꯨꯅ ꯌꯨꯡꯊꯔꯒ ꯌꯥꯟꯗꯨꯅ ꯍꯥꯠꯇꯣꯛꯇꯨꯅ ꯊꯅꯝꯃꯤ꯫ ꯃꯊꯪꯒꯤ ꯅꯨꯃꯤꯠꯇ ꯂꯇꯥꯅ ꯃꯊꯣꯡ ꯆꯥꯗꯅ ꯁꯤꯔꯝꯕꯗꯨꯗ ꯃꯤꯌꯥꯝ ꯄꯨꯝꯕ ꯑꯀꯤꯕ ꯄꯣꯛꯅꯔꯝꯃꯤ꯫ ꯅꯨꯃꯤꯠ ꯅꯤꯅꯤꯒꯤ ꯃꯇꯨꯡꯗ ꯈꯨꯜ ꯑꯗꯨ ꯅꯨꯡꯗꯥꯡꯒꯤ ꯃꯇꯝꯗ ꯊꯣꯛꯄ ꯑꯃꯠꯇ ꯉꯝꯅꯗ꯭ꯔꯦ ꯇꯝꯅꯕꯅ꯫ ꯑꯗꯨꯕꯨ ꯊꯥꯖꯅ ꯅꯤꯡꯊꯦꯝꯗꯤ ꯍꯥꯠꯇꯦ, ꯇꯝꯅꯔꯒꯗꯪ ꯇꯣꯛꯏ꯫ ꯅꯣꯡꯃ ꯅꯤꯡꯊꯦꯝꯗꯣ ꯏꯪꯈꯣꯜ ꯁꯨꯗꯨꯅ ꯂꯩꯔꯤ꯫ "ꯇꯥꯕ꯭ꯔꯣ ꯃꯃꯥ? ꯏꯁꯤꯡ ꯒꯤꯂꯥꯁ ꯑꯃꯇ ꯄꯨꯊꯣꯔꯛꯑꯣꯍꯦ!" ꯍꯥꯏꯈꯤꯗ ꯉꯥꯏꯔꯤ, ꯏꯁꯤꯡ ꯌꯥꯎꯕ ꯒꯤꯂꯥꯁ ꯑꯃ ꯄꯥꯏꯗꯨꯅ ꯅꯤꯡꯊꯦꯝꯒꯤ ꯃꯅꯥꯛꯇ ꯄꯥꯏꯁꯤꯜꯂꯛꯏ꯫ ꯑꯁꯨꯝꯅ ꯇꯣꯏꯅ ꯅꯤꯡꯊꯦꯝꯗꯣ ꯁꯥꯊꯤꯅ ꯇꯝꯅꯔꯝꯃꯤ꯫ ꯃꯍꯥꯛ ꯂꯩꯐꯝ ꯆꯥꯐꯝ ꯈꯪꯂꯝꯗꯦ꯫ ꯊꯥ ꯈꯔꯒꯤ ꯃꯇꯨꯡꯗ ꯄꯨꯔꯦꯜꯁꯨ ꯃꯌꯨꯝꯗ ꯍꯜꯂꯛꯂꯝꯃꯤ꯫ "ꯏꯃꯥ! ꯏꯃꯥ!" ꯃꯆꯥꯅ ꯀꯧꯕꯗꯨ ꯇꯥꯕꯗ ꯄꯨꯔꯦꯜꯒꯤ ꯃꯃꯥꯗꯨ ꯏꯃꯨꯡꯗꯒꯤ ꯄ꯭ꯔꯞ ꯄ꯭ꯔꯞ ꯊꯣꯛꯂꯛꯏ꯫ "ꯏꯆꯥ ꯂꯥꯛꯑꯦꯗꯅ, ꯏꯃꯥ ꯏꯃꯨꯡꯗꯒꯤ ꯃꯩ ꯂꯧꯊꯣꯛꯎꯒꯦ" ꯍꯥꯏꯔꯝꯃꯒ ꯆꯪꯈ꯭ꯔꯦ ꯏꯕꯦꯝꯆꯥ꯫ ꯃꯩ ꯄꯨꯊꯣꯔꯛꯇꯨꯅ ꯃꯆꯥꯕꯨ ꯃꯩꯅ ꯑꯣꯛꯊꯣꯛꯄꯤꯔꯝꯃꯤ꯫ ꯄꯨꯔꯦꯜꯅ, "ꯂꯝꯁꯥꯡ ꯂꯥꯛꯄꯩ ꯋꯥꯔꯦ, ꯑꯝꯇ ꯆꯥꯏꯊꯔꯨꯈꯤꯒꯦ ꯏꯃꯥ꯫" "ꯏꯃꯨꯡꯗ ꯍꯥꯟꯅ ꯆꯪꯈꯣ, ꯑꯗꯨꯒ ꯆꯥꯏꯊꯔꯨꯔꯣ꯫" ꯅꯨꯡꯊꯤꯜꯒꯤ ꯃꯇꯝꯅꯤ꯫ ꯄꯨꯔꯦꯜꯗꯣ ꯁꯛꯌꯦꯡ ꯃꯤꯡꯁꯦꯜꯒ ꯌꯦꯡꯗꯨꯅ ꯏꯁꯩꯒ ꯉꯥꯡꯂꯒ ꯊꯥꯖ ꯎꯅꯕ ꯆꯠꯇꯣꯏꯒꯤ ꯃꯣꯟꯗꯥꯒ ꯅꯨꯡꯉꯥꯏꯔꯝꯃꯤ꯫ ꯄꯨꯔꯦꯜꯗꯣ ꯊꯥꯖꯒꯤ ꯃꯔꯝꯗ ꯀꯩꯁꯨ ꯈꯪꯕ ꯅꯠꯇꯦ꯫ ꯂꯩꯀꯥꯏꯒꯤ ꯃꯤ ꯑꯃꯗꯤ ꯊꯥꯖꯒꯤ ꯏꯃꯨꯡ ꯃꯅꯨꯡꯅ ꯊꯥꯖ ꯁꯤꯔꯦ ꯍꯥꯏꯕ ꯈꯪꯗꯦ, ꯃꯥꯡꯈ꯭ꯔꯦꯅ ꯂꯩꯅꯩ꯫ ꯉꯥꯏꯍꯥꯛꯀꯤ ꯃꯇꯨꯡꯗ ꯄꯨꯔꯦꯜꯁꯨ ꯂꯩꯀꯥꯏꯒꯤ ꯄꯨꯈ꯭ꯔꯤ ꯃꯄꯥꯜꯗ ꯂꯦꯞꯂꯒ ꯍꯔꯥꯎ ꯍꯔꯥꯎ ꯊꯥꯖꯕꯨ ꯉꯥꯏꯔꯝꯃꯤ꯫ ꯃꯇꯝꯅ ꯁꯨꯝ ꯍꯧꯈꯤ꯫ ꯊꯥꯖꯗꯤ ꯁꯨꯡꯊꯣꯛ ꯊꯣꯛꯂꯛꯇꯦ꯫ ꯀꯔꯝꯅꯗꯤ ꯊꯣꯛꯂꯛꯎꯅꯤ? ꯀꯩꯗꯧꯔꯖꯥꯠꯅꯣ? ꯏꯁꯤꯡ ꯁꯣꯛꯄꯁꯨ ꯊꯣꯛꯂꯛꯇꯦ꯫ ꯎꯅꯤꯡꯕꯅ ꯉꯥꯎꯔꯀꯥꯟꯁꯤꯗ꯫ ꯃꯇꯣꯝꯇ ꯃꯨꯔꯨꯝ ꯃꯨꯔꯨꯝ ꯁꯣꯜꯂꯤ꯫ ꯉꯥꯏꯍꯥꯛꯀꯤ ꯃꯇꯨꯡꯗ ꯂꯩꯁꯤꯂꯦꯝꯕꯤꯗꯨ ꯏꯁꯤꯡ ꯁꯣꯛꯄ ꯊꯣꯛꯂꯛꯄ ꯎꯔꯛꯏ꯫ ꯄꯨꯔꯦꯜꯅ ꯋꯥꯈꯜꯗ, "ꯂꯩꯁꯤꯗꯤ ꯊꯣꯛꯂꯤ, ꯃꯥꯗꯤ ꯊꯣꯛꯂꯛꯇꯦꯅꯦ" ꯈꯜꯂꯒ ꯂꯩꯁꯤꯒꯤ ꯃꯅꯥꯛꯇ ꯆꯪꯁꯤꯜꯂꯤ꯫ ꯑꯗꯨꯒ, "ꯂꯩꯁꯤ!" ꯂꯩꯁꯤꯗꯨ ꯆꯪꯁꯤꯜꯂꯛꯇꯨꯅ, "ꯏꯕꯨꯡ!" ꯍꯥꯏꯅ ꯍꯔꯥꯎ ꯍꯔꯥꯎ ꯀꯧꯔꯛꯏ꯫ "ꯊꯥꯖꯗꯤ ꯊꯣꯛꯂꯛꯇ꯭ꯔꯤ ꯀꯩꯒꯤꯅꯣ? ꯑꯩ ꯂꯥꯛꯑꯦ ꯑꯝꯇ ꯍꯥꯏꯕꯤꯒꯦꯔꯥ?" ꯂꯩꯁꯤ ꯍꯔꯥꯎꯔꯝꯕ ꯃꯥꯏꯊꯣꯡꯗꯣ ꯅꯨꯡꯉꯥꯏꯇꯕ ꯃꯥꯏꯊꯣꯡꯗ ꯍꯟꯖꯤꯟꯈꯤꯗꯨꯅ, "ꯊꯥꯖꯗꯣ?" ꯍꯥꯏꯅ ꯂꯩꯔꯤꯉꯩꯗ ꯄꯨꯔꯦꯜ ꯃꯔꯛ ꯊꯠꯂꯒ, "ꯊꯥꯖꯗꯣ, ꯑꯩ ꯂꯥꯛꯑꯦ ꯊꯣꯛꯂꯣꯅ ꯑꯝꯇ ꯍꯥꯏꯕꯤꯌꯨꯕ꯫" ꯃꯈꯣꯡ ꯑꯗꯨ ꯅꯥꯄꯤꯗ ꯀꯥꯎꯔꯒ ꯈꯔ ꯅꯣꯟꯗꯔꯞ ꯇꯧꯔꯒ ꯏꯀꯥꯏꯕꯩ ꯃꯑꯣꯡꯗ ꯍꯥꯏꯕꯅꯤ꯫ "ꯊꯥꯖꯗꯣ, ꯄꯨꯔꯦꯜꯗ ꯅꯣꯟꯊꯔꯝꯕꯗꯨ ꯁꯠ ꯃꯃꯥꯏꯗꯨ ꯂꯩꯁꯤꯗ ꯌꯦꯡꯗꯨꯅ, "ꯊꯥꯖ ꯀꯩꯗꯧꯔꯒꯦ? ꯊꯥꯖ ꯀꯩꯗꯧꯔꯒꯦ? ꯅꯪ ꯀꯞꯄꯤꯗꯣ ꯀꯩꯒꯤꯅꯣ? ꯍꯥꯏꯔꯛꯑꯣ꯫" ꯂꯩꯁꯤ ꯍꯥꯏꯗꯣꯛꯄ ꯉꯝꯗꯕꯤꯗ ꯊꯥꯖꯗꯣ ꯊꯥꯖꯗꯣ ꯑꯗꯨꯝ ꯇꯧ ꯂꯩꯔꯦ꯫ "ꯂꯩꯁꯤ, ꯑꯝꯇ ꯇꯞꯊꯧꯁꯦ꯫ ꯊꯥꯖ ꯀꯩꯗꯧꯔꯒꯦ? ꯑꯝꯇ ꯍꯥꯏꯔꯛꯑꯣ꯫" "ꯏꯕꯨꯡ ꯄꯨꯔꯦꯜ, ꯊꯥꯖꯗꯣ ꯃꯐꯝ ꯈꯪꯗꯅ ꯃꯥꯡꯈꯤꯕ ꯆꯌꯣꯜꯃꯨꯛ ꯐꯥꯔꯦ꯫ ꯃꯥꯅ ꯍꯦꯛ ꯃꯥꯡꯈꯤꯕꯗꯒꯤ ꯈꯨꯜ ꯑꯁꯤꯁꯨ ꯃꯤ ꯑꯃꯠꯇ ꯃꯄꯥꯟ ꯊꯣꯛꯄ ꯉꯝꯅꯗ꯭ꯔꯦ꯫" ꯄꯨꯔꯦꯜꯗꯨ ꯈꯨꯜꯒꯤ ꯍꯥꯏꯕꯒ ꯇꯥꯗꯦ꯫ ꯊꯥꯖꯒꯤ ꯋꯥꯐꯝ ꯑꯗꯨ ꯇꯥꯕꯗ ꯕ꯭ꯔꯖ ꯇꯥꯕꯒ ꯃꯥꯟꯅꯈ꯭ꯔꯦ꯫ ꯂꯩꯃꯥꯏꯗ ꯐꯝꯊꯗꯨꯅ ꯅꯨꯄꯥ ꯅꯠꯇꯕꯒꯨꯝ ꯍꯤꯛ ꯍꯤꯛ ꯀꯞꯇꯨꯅ ꯃꯆꯤꯟꯗ ꯑꯁꯨꯝꯅ ꯍꯥꯏ, "ꯊꯥꯖ, ꯅꯪ ꯀꯥꯏꯗ ꯂꯩꯒꯦ? ꯑꯩ ꯍꯜꯂꯛꯏ꯫ ꯑꯩꯅ ꯇꯥꯔꯤꯕ ꯄꯥꯎꯁꯤ ꯀꯩꯅꯣ?" ꯇꯧꯐꯝ ꯈꯪꯗꯅ ꯄꯦꯟꯅ ꯀꯞꯄꯤ꯫ ꯂꯩꯁꯤꯅ, "ꯏꯕꯨꯡ ꯄꯨꯔꯦꯜ" ꯍꯥꯏꯅ ꯀꯧꯔꯒ ꯊꯦꯝꯕꯒꯤ ꯃꯑꯣꯡꯗ, ꯀꯞꯂꯅꯨ ꯍꯥꯏꯕꯒꯤ ꯃꯑꯣꯡꯗ ꯃꯉꯛꯅ ꯏꯪꯒꯤꯠ ꯇꯧꯔꯤ꯫ ꯄꯨꯔꯦꯜ ꯑꯉꯥꯎꯕ ꯑꯃꯒ ꯃꯥꯟꯅꯈ꯭ꯔꯦ꯫ ꯂꯩꯁꯤ ꯅꯨꯄꯤ ꯑꯣꯏꯕꯅꯤꯅ ꯊꯦꯡꯅꯗꯤ ꯂꯩꯊꯣꯛꯄ ꯌꯥꯗꯕꯅꯤꯅ, "ꯑꯩ ꯆꯪꯉꯒꯦ, ꯏꯕꯨꯡꯁꯨ ꯍꯟꯅꯕ ꯇꯧꯕꯤꯔꯣ" ꯍꯥꯏꯔꯝꯃꯒ ꯂꯩꯁꯤꯗꯣ ꯆꯪꯈ꯭ꯔꯦ꯫ ꯄꯨꯔꯦꯜꯁꯨ ꯃꯌꯨꯝꯗ ꯍꯜꯂꯛꯏ꯫ ꯏꯕꯦꯝꯆꯥ ꯃꯆꯥꯅ ꯁꯨꯛꯊꯅ ꯆꯪꯉꯛꯏꯗꯣ ꯃꯃꯥ ꯑꯣꯏꯕꯤ ꯃꯍꯥꯛꯁꯨ ꯈꯪꯉꯤ꯫ ꯄꯨꯔꯦꯜꯗꯣ ꯁꯨꯃꯥꯡ ꯃꯇꯣꯟꯗ ꯐꯝꯊꯗꯨꯅ ꯍꯤꯛ ꯍꯤꯛ ꯀꯞꯂꯤ꯫ ꯀꯔꯝꯕ ꯊꯃꯣꯏꯅꯗꯤ ꯈꯥꯡꯕ ꯉꯝꯒꯅꯤ? ꯅꯨꯡꯁꯤꯕꯤ ꯃꯍꯥꯛꯄꯨ ꯎꯔꯅꯤ ꯈꯟꯅ ꯍꯔꯥꯎꯅ ꯆꯠꯆꯔꯒ ꯏꯕꯦꯝꯆꯥ ꯃꯆꯥꯒꯤ ꯅꯥꯛꯇ ꯆꯪꯁꯤꯜꯂꯛꯇꯨꯅ ꯐꯝꯊꯩ꯫ ꯑꯗꯨꯒ ꯈꯪꯗꯕ ꯁꯥꯔꯒ, "ꯀꯩꯗꯧꯔꯒꯦ ꯏꯆꯥꯕꯣ?" ꯑꯁꯨꯝꯅ ꯃꯃꯥꯅ ꯍꯪꯉꯛꯄꯗꯨꯗ ꯄꯨꯔꯦꯜꯅ ꯃꯃꯥꯗ ꯀꯣꯟꯁꯤꯟꯗꯨꯅ ꯀꯞꯂꯒ, "ꯊꯥꯖꯗꯣ" ꯍꯥꯏꯔꯒ ꯋꯥ ꯃꯈꯥ ꯇꯥꯕ ꯉꯝꯗ꯭ꯔꯦ꯫ ꯃꯆꯥꯒꯤ ꯄꯨꯛꯅꯤꯡꯕꯨ ꯃꯃꯥ ꯑꯣꯏꯕꯤ ꯃꯍꯥꯛꯅ ꯊꯦꯝꯖꯤꯟꯕꯤꯔꯝꯃꯤ꯫ ꯃꯊꯪꯒꯤ ꯑꯌꯨꯛꯅꯤ꯫ ꯑꯉꯥꯎꯕ ꯑꯃꯒꯤ ꯃꯇꯧꯒꯨꯝꯅ ꯗꯥꯔꯤꯗ ꯐꯝꯗꯨꯅ ꯃꯪꯗꯨꯅ ꯂꯩꯔꯤꯉꯩꯗ ꯌꯥꯏꯐꯕ ꯂꯥꯛꯄ ꯈꯪꯍꯧꯗ꯭ꯔꯦ꯫ "ꯏꯇꯥꯎ!" ꯄꯨꯔꯦꯜꯗꯣ ꯈꯨꯝꯗꯦ꯫ ꯌꯥꯏꯐꯕꯅ ꯑꯃꯨꯛ ꯍꯟꯅ ꯀꯧꯗꯨꯅ, "ꯏꯇꯥꯎ, ꯀꯩꯗꯧꯔꯒꯦ? ꯂꯥꯛꯑꯒ ꯑꯝꯇ ꯍꯥꯏꯔꯛꯇꯦ꯫ ꯁ꯭ꯋꯥꯏꯗ ꯌꯣꯡꯅ ꯌꯨꯕꯤ ꯀꯣꯜꯂꯒ ꯂꯩꯕꯒꯨꯝ ꯂꯩꯔꯝꯃꯤꯁꯤꯅ ꯀꯩꯒꯤꯅꯣ?" ꯌꯥꯏꯐꯕꯅ ꯍꯥꯏꯔꯤꯗꯣ ꯄꯨꯔꯦꯜꯗꯣ ꯊꯥꯖꯒꯤ ꯄꯥꯎ ꯈꯪꯉꯝꯈꯤꯔꯣꯏꯅ ꯐꯥꯒꯤ ꯑꯣꯏꯅ ꯍꯥꯏꯔꯤꯅꯤ꯫ "ꯅꯪ ꯂꯥꯛꯏꯔꯣ? ꯏ, ꯀꯔꯤ ꯈꯣꯡꯅꯣ? ꯂꯥꯛꯏꯁꯤꯗ ꯂꯥꯛꯏꯔꯣꯏ? ꯑꯩꯁꯦ ꯂꯥꯛꯄ ꯃꯥꯟꯗ꯭ꯔꯕꯣ?" ꯑꯃꯨꯛꯀꯁꯨ ꯐꯥꯒꯤ ꯇꯧꯔꯝꯃꯤ꯫ "ꯏꯇꯥꯎ, ꯐꯥꯒꯤꯗꯣ ꯃꯇꯥꯡ ꯆꯥꯗꯦꯀꯣ꯫ ꯀꯩꯅꯣꯝ ꯇꯧꯔꯝꯃꯤꯅꯦ ꯊꯥꯖꯗꯣ꯫" ꯋꯥꯍꯩ ꯑꯁꯤ ꯄꯜꯂꯛꯄꯗ ꯌꯥꯏꯐꯕ ꯇꯨꯃꯤꯟ ꯂꯩ꯫ ꯅꯨꯡꯉꯥꯏꯇꯕꯒꯤ ꯁꯛꯂꯣꯟꯗ ꯃꯍꯥꯛ ꯈꯪꯂꯤ, ꯊꯥꯖꯒꯤ ꯃꯇꯥꯡꯗ ꯄꯨꯔꯦꯜ ꯈꯪꯂꯝꯃꯅꯤꯁꯦ꯫ ꯑꯁꯨꯝꯅ ꯍꯥꯏꯔꯛꯏ꯫ "ꯏꯇꯥꯎ, ꯌꯥꯝ ꯈꯟꯖꯤꯜꯂꯅꯨ꯫ ꯃꯇꯧ ꯀꯔꯝꯅꯅꯣꯗꯣ ꯑꯩꯈꯣꯏꯁꯨ ꯈꯪꯗ꯭ꯔꯦ꯫ ꯃꯥꯅ ꯃꯥꯡꯈ꯭ꯔꯒ ꯅꯣꯏ ꯀꯅꯥꯝ ꯊꯤꯗ꯭ꯔꯣ?" "ꯊꯤ꯫ ꯊꯥꯖꯒꯤ ꯃꯃꯥ ꯃꯄꯥꯅ ꯃꯤ ꯅꯦꯛꯇꯨꯅ ꯊꯤꯍꯜꯂꯤ꯫ ꯑꯩꯈꯣꯏꯁꯨ ꯌꯥꯎꯏ꯫ ꯏꯆꯟꯗꯣ ꯐꯪꯕ ꯀꯧꯕꯗꯤ ꯂꯩꯇ꯭ꯔꯦ꯫" "ꯑꯩ ꯌꯥꯝ ꯋꯥꯔꯦ ꯏꯇꯥꯎ꯫ ꯋꯥꯈꯜꯁꯦ ꯉꯥꯏꯍꯥꯛꯇ ꯄꯣꯊꯥꯈꯤꯕ ꯉꯝꯗ꯭ꯔꯦ, ꯃꯥꯒꯤ ꯃꯔꯤ ꯃꯈꯣꯡ ꯈꯪꯗꯕꯁꯦ꯫" "ꯅꯪꯉꯣꯟꯗ ꯀꯅꯥ ꯍꯥꯏꯔꯛꯏꯅꯣ?" "ꯉꯔꯥꯡ ꯑꯩ ꯃꯥ ꯎꯅꯕ ꯆꯠꯄꯅꯤ꯫ ꯑꯗ ꯂꯩꯁꯤꯅ ꯍꯥꯏꯔꯛꯄꯅꯤ꯫ ꯑꯩꯅ ꯆꯤꯡꯅꯕ ꯃꯤꯗꯤ ꯂꯩ, ꯃꯈꯣꯏꯅ ꯐꯥꯗꯨꯅ ꯊꯝꯈ꯭ꯔꯕꯅ ꯈꯜꯂꯤꯅꯤ꯫" "ꯀꯅꯥꯅꯣ?" "ꯈꯥꯕ ꯍꯣꯏꯅ ꯃꯥꯜꯂꯤ꯫" "ꯈꯥꯕ ꯍꯣꯏꯗ ꯆꯠꯂꯨꯁꯤ꯫" "ꯏꯆꯟ ꯊꯥꯖꯅ ꯍꯦꯛ ꯃꯥꯡꯈꯤꯕ ꯅꯨꯃꯤꯠꯇꯨꯗꯒꯤ ꯈꯨꯜꯁꯦ ꯀꯩꯅꯣꯝ ꯇꯧꯔꯕꯅꯤ꯫ ꯃꯤ ꯃꯊꯪ ꯃꯊꯪ ꯁꯤꯔꯛꯏ꯫ ꯑꯗꯨꯒ ꯈꯨꯜꯁꯤꯁꯨ ꯅꯨꯡꯗꯥꯡꯒꯤ ꯃꯇꯝꯗꯁꯨ ꯃꯤꯑꯣꯏ ꯑꯃꯗ ꯊꯣꯛꯄ ꯉꯝꯅꯗ꯭ꯔꯦ꯫ ꯈꯥꯕ ꯑꯃꯗꯤ ꯃꯈꯣꯏꯒꯤ ꯀꯥꯡꯕꯨ, ꯌꯥꯏꯁꯤ, ꯊꯥꯖꯒꯤ ꯃꯃꯥꯕꯣꯛꯁꯨ ꯑꯗꯨꯝ ꯃꯊꯣꯡ ꯃꯔꯝ ꯈꯪꯗꯅ ꯁꯤꯗꯨꯅ ꯂꯩꯔꯝꯃꯤ꯫ ꯑꯩꯅ ꯃꯇꯝ ꯈꯔ ꯂꯥꯟ ꯆꯠꯂꯤꯉꯩꯁꯤꯗ ꯀꯩꯅꯣ ꯑꯩꯅ ꯍꯜꯂꯛꯄꯗ ꯇꯥꯔꯤꯕ ꯄꯥꯎ ꯃꯌꯥꯝꯁꯤꯕꯣ?" ꯅꯨꯃꯤꯗꯥꯡꯒꯤ ꯊꯦꯡꯂꯕ ꯃꯇꯝꯅꯤ꯫ ꯄꯨꯔꯦꯜ ꯑꯇꯤꯌꯥꯗ ꯊꯣꯛꯂꯤꯕ ꯊꯥꯖ ꯃꯥꯕꯨ ꯌꯦꯡꯗꯨꯅ ꯑꯁꯨꯝꯅ ꯍꯥꯏꯔꯤ, ꯅꯨꯡꯉꯥꯏꯇꯕ ꯃꯑꯣꯡꯗ꯫ "ꯅꯪꯕꯨ ꯑꯩ ꯂꯥꯛꯄ ꯉꯥꯏꯔꯝꯅꯤ ꯍꯥꯏꯅ ꯍꯔꯥꯎ ꯍꯔꯥꯎ ꯂꯩꯍꯧꯔꯒ, ꯑꯩꯅ ꯍꯜꯂꯛꯄꯗꯗꯤ ꯅꯪ ꯑꯩꯕꯨ ꯉꯥꯏꯔꯝꯗꯦ꯫ ꯅꯪ ꯑꯩ ꯅꯨꯡꯁꯤꯕ ꯅꯠꯇꯦ꯫ ꯑꯩ ꯌꯥꯝ ꯋꯥꯔꯦ ꯊꯥꯖ꯫ ꯅꯪ ꯍꯜꯂꯛꯑꯣ꯫ ꯅꯪ ꯌꯥꯎꯗ꯭ꯔꯕ ꯄꯨꯟꯁꯤꯁꯦ ꯏꯍꯥꯡ ꯍꯥꯡꯂꯦ꯫ ꯅꯪ ꯍꯜꯂꯛꯑꯣ꯫" ꯍꯥꯏꯅ ꯀꯞꯂꯤ꯫ ꯅꯤꯡꯁꯤꯡꯂꯛꯏ ꯅꯣꯡꯃ ꯍꯥꯏꯈꯤꯕꯗꯣ ꯊꯥꯖꯅ꯫ "ꯏꯕꯨꯡ, ꯅꯪ ꯌꯥꯎꯗ꯭ꯔꯗꯤ ꯑꯩꯗꯤ ꯏꯇꯣꯝꯇ ꯂꯩꯕ ꯉꯝꯃꯣꯏ꯫ ꯅꯪꯅ ꯑꯩꯒꯤ ꯊꯋꯥꯏꯅꯤ꯫" ꯄꯨꯔꯦꯜꯅ ꯐꯥꯒꯤ ꯇꯧꯗꯨꯅ, "ꯑꯩꯗꯤ ꯅꯪ ꯀꯅꯥꯅꯣ ꯈꯪꯗꯦ꯫" "ꯑꯣ, ꯅꯨꯄꯥ ꯅꯣꯏꯒꯤ ꯊꯃꯣꯏꯗꯤ ꯑꯗꯨ ꯑꯣꯏꯔꯦ," ꯍꯥꯏꯔꯒ ꯄꯥꯏꯊꯣꯛꯇꯨꯅ ꯂꯩ꯫ "ꯐꯥꯒꯤ ꯇꯧꯅꯤ, ꯅꯇꯧ ꯌꯦꯡꯕꯅꯤ꯫ ꯅꯪꯗꯤ ꯑꯩꯒꯤ ꯊꯋꯥꯏꯅꯦ꯫ ꯑꯩꯁꯨ ꯅꯪ ꯌꯥꯎꯗꯅ ꯏꯇꯣꯝꯇ ꯍꯤꯡꯕ ꯉꯝꯂꯣꯏ꯫" "ꯈꯪꯖꯔꯦ ꯅꯇꯥꯇꯣ꯫" "ꯅꯪꯗꯤ ꯅꯣꯛꯑꯒꯗ ꯂꯩ꯫ ꯅꯪꯅ ꯅꯣꯛꯄ ꯃꯤꯅꯣꯛꯁꯦ ꯌꯦꯡꯂꯤꯈꯩ ꯄꯦꯟꯗꯦ꯫ ꯏꯃꯤꯠꯁꯤꯅ ꯄꯨꯟꯁꯤꯒꯤ ꯑꯣꯏꯅ ꯅꯨꯡꯁꯤꯕꯤ ꯅꯪꯒꯤ ꯂꯦꯞꯀꯅꯤ꯫ ꯂꯦꯞꯂꯤ ꯉꯁꯤꯁꯨ꯫ ꯍꯥꯏꯔꯣ, ꯅꯪꯒꯤ ꯑꯄꯥꯝꯕ ꯄꯨꯝꯅꯃꯛ ꯄꯤꯔꯒꯦ꯫ ꯅꯪꯗꯤ ꯑꯩꯒꯤ ꯊꯥꯕꯜꯂꯛꯇ ꯊꯥꯖꯅꯤ ꯃꯉꯥꯜ ꯄꯤꯔꯤꯕ꯫" "ꯂꯦꯞꯄꯤꯌꯨꯀꯣ ꯄꯨꯟꯁꯤꯒꯤ ꯂꯦꯡꯗ꯭ꯔꯕ ꯆꯤꯡꯖꯥꯎ ꯑꯃꯒꯨꯝꯅ꯫" ꯑꯁꯨꯝꯅ ꯍꯔꯥꯎ ꯍꯔꯥꯎ ꯋꯥꯔꯤ ꯁꯥꯟꯅꯈꯤꯕꯗꯨ ꯄꯤꯔꯥꯡꯂꯛꯇ ꯅꯤꯡꯁꯤꯡ ꯅꯤꯡꯁꯤꯡ ꯅꯣꯛꯂꯤ꯫ ꯏꯃꯨꯡꯗꯒ ꯆꯪꯗꯈꯩ ꯃꯐꯝꯗꯨꯗ ꯑꯗꯨꯝ ꯇꯨꯝꯊꯈ꯭ꯔꯦ꯫ ꯑꯁꯣꯝꯗꯅ ꯂꯩꯔꯛꯇ ꯃꯤ ꯑꯝꯇ ꯆꯠꯄ ꯉꯝꯗ꯭ꯔꯦ꯫ ꯀꯅꯥꯒꯤ ꯀꯞꯄꯒꯤ ꯃꯈꯣꯜ, ꯅꯣꯛꯄꯒꯤ ꯃꯈꯣꯜ, ꯚꯨꯠ ꯊꯣꯛꯑꯦꯅ꯫ ꯑꯗꯨꯕꯨ ꯑꯁꯤ ꯑꯅꯥꯗꯤ ꯑꯃꯠꯇ ꯊꯣꯛꯇꯦ꯫ ꯊꯦꯡꯅ ꯐꯔꯛ ꯇꯥꯗꯨꯅ ꯍꯜꯂꯛꯄ ꯃꯤꯗꯨꯅꯤ ꯊꯥꯖꯅ ꯇꯝꯅꯔꯤꯁꯤ꯫ ꯅꯣꯡꯃ ꯅꯨꯃꯤꯗꯥꯡꯒꯤ ꯃꯇꯝꯅꯤ꯫ ꯆꯥꯎꯕ ꯀꯧꯕ ꯑꯍꯜ ꯑꯃ ꯊꯕꯛ ꯐꯔꯛ ꯇꯥꯗꯨꯅ ꯊꯦꯡꯅ ꯍꯜꯂꯛꯏ꯫ ꯆꯥꯎꯕ ꯇꯨꯡꯗ ꯑꯃꯨꯛ, ꯃꯥꯡꯗ ꯑꯃꯨꯛ ꯍꯟꯅ ꯍꯟꯅ ꯌꯦꯡꯗꯨꯅ ꯂꯥꯛꯏ, ꯀꯤꯅ ꯀꯤꯅ꯫ ꯆꯥꯎꯕꯅ ꯀꯤꯅ ꯀꯤꯅ ꯆꯠꯄꯗꯨ ꯎꯔꯦ ꯊꯥꯖꯅ꯫ ꯆꯥꯎꯕꯅ ꯃꯇꯣꯝꯇ ꯍꯥꯏꯖꯩ, "ꯑꯩ ꯌꯨꯝꯗꯗꯤ ꯌꯧꯍꯧꯗꯕ ꯌꯥꯗꯦ꯫" ꯇꯨꯡꯂꯣꯝꯗꯒꯤ ꯊꯥꯖꯅ, "ꯇꯥ ꯆꯥꯎꯕ, ꯑꯗꯥꯝ ꯀꯟꯅ ꯆꯠꯂꯤꯗꯣ ꯀꯅꯥ ꯇꯥꯟꯅꯔꯒꯦ?" "ꯁꯣꯏꯗ꯭ꯔꯦꯗꯅ ꯉꯁꯤꯗꯤ꯫" ꯍꯥꯏꯔꯒ ꯆꯦꯟꯒꯦ ꯇꯧꯕꯗ ꯊꯥꯖꯅ ꯆꯥꯎꯕꯒꯤ ꯃꯃꯥꯡꯗ ꯐꯠ ꯂꯦꯞꯁꯤꯜꯂꯛꯇꯨꯅ, "ꯀꯩꯒꯤ ꯆꯦꯟꯒꯦ ꯇꯧꯔꯤꯅꯣ?" "ꯏꯃꯥ, ꯅꯆꯥ ꯂꯣꯏꯔꯦ, ꯊꯦꯡꯅꯔꯦ ꯉꯁꯤꯗꯤ!" ꯍꯥꯏꯔꯒ ꯃꯈꯣꯜ ꯊꯣꯛꯅ ꯀꯞꯄꯤ꯫ "ꯇꯥ ꯆꯥꯎꯕ, ꯀꯞꯄꯤꯔꯣ?" ꯆꯥꯎꯕꯗꯣ ꯃꯃꯤꯠꯇꯤ ꯄꯥꯡꯗꯦ꯫ "ꯑꯩ ꯃꯤꯡꯒ ꯌꯥꯝ ꯈꯪꯉꯝꯃꯦ ꯃꯁꯤ ꯚꯨꯠꯁꯦ!" ꯍꯥꯏꯔꯒ ꯀꯟꯅ ꯀꯟꯅ ꯀꯞꯄꯤ꯫ ꯊꯥꯖꯅ ꯈꯣꯟꯖꯦꯜꯗꯨ ꯈꯔ ꯀꯜꯂꯞꯅ ꯂꯥꯎꯔꯛꯏ, "ꯀꯞꯅꯨꯍꯦ, ꯑꯩ ꯚꯨꯠ ꯅꯠꯇꯦ!" ꯆꯥꯎꯕ ꯄꯥꯈꯠꯃꯟꯗꯅ, "ꯑꯩ ꯀꯞꯇꯤꯌꯦ, ꯑꯩ ꯀꯞꯇꯤꯌꯦ!" "ꯀꯩꯒꯤ ꯃꯤꯠꯇꯣ ꯎꯏꯁꯤꯜꯂꯤꯅꯣ? ꯃꯤꯠꯇꯣ ꯄꯥꯡꯉꯣ꯫ ꯅꯪ ꯑꯩꯒꯤ ꯐꯖꯈ꯭ꯔꯕ ꯁꯛꯁꯦ ꯎꯅꯤꯡꯗ꯭ꯔꯣ?" "ꯎꯅꯤꯡꯗꯦ, ꯑꯩ ꯎꯅꯤꯡꯗꯦ!" "ꯄꯥꯡꯉꯣ ꯃꯤꯠꯇꯣ, ꯑꯩ ꯁꯥꯎꯔꯛꯇ꯭ꯔꯤꯀꯥꯟꯗ!" ꯆꯥꯎꯕꯗꯣ ꯀꯤꯃꯟꯕꯅ ꯃꯄꯥꯜ ꯊꯣꯛꯆꯤꯜꯂꯤ꯫ ꯆꯥꯎꯕ ꯃꯃꯤꯠꯇꯣ ꯇꯞꯅ ꯄꯥꯡꯂꯛꯄꯗ ꯎꯔꯤ ꯊꯥꯖꯒꯤ ꯀꯥꯏꯔꯕ ꯁꯛꯐꯝ꯫ ꯃꯃꯤꯠꯇꯨꯅ ꯀꯥꯏꯗ ꯄꯥꯜꯂꯤꯅꯣꯁꯨ ꯈꯪꯗꯦ꯫ ꯃꯈ꯭ꯌꯥꯠꯀꯗꯣ ꯐꯥꯛ ꯐꯥꯛꯇꯨꯅ ꯅꯣꯛꯄꯗꯨ ꯎꯕꯗ ꯆꯥꯎꯕ ꯑꯗꯨꯝ ꯀꯤꯃꯟꯗꯅ ꯃꯐꯝꯗꯨꯗ ꯊꯋꯥꯏ ꯊꯥꯔꯝꯃꯤ꯫ ꯃꯊꯪꯒꯤ ꯑꯌꯨꯛꯇ ꯆꯥꯎꯕꯗꯣ ꯁꯤꯗꯨꯅ ꯂꯩꯔꯝꯕ ꯃꯤꯌꯥꯝꯅ ꯊꯦꯡꯅꯔꯛꯏ꯫ ꯑꯁꯨꯝꯅ ꯇꯣꯏꯅ ꯑꯁꯨꯝ ꯑꯊꯦꯡꯕꯗ ꯑꯀꯤ ꯑꯈꯪ, ꯑꯁꯤ ꯑꯅꯥ ꯌꯥꯎꯔꯛꯄꯗꯒꯤ ꯈꯨꯜꯒꯤ ꯑꯍꯜ ꯄꯨꯝꯕ ꯋꯥꯔꯦꯞꯅꯔꯝꯃꯤ꯫ ꯑꯗꯨꯗ ꯄꯨꯔꯦꯜꯁꯨ ꯌꯥꯎꯔꯝꯃꯤ꯫ ꯈꯨꯜꯒꯤ ꯑꯍꯜ ꯑꯃꯅ, "ꯁꯨꯃꯥꯏꯅ ꯁꯨꯝ ꯇꯧꯔꯗꯤ ꯌꯥꯔꯔꯣꯏ꯫ ꯑꯗꯨꯅ ꯑꯊꯨꯕꯗ ꯑꯃꯥꯏꯕ ꯑꯃ ꯇꯥꯟꯅꯁꯤ꯫ ꯑꯗꯨꯒ ꯈꯨꯜ ꯑꯁꯤꯗ ꯊꯣꯛꯂꯤꯕꯁꯤ ꯀꯔꯤꯅꯣ ꯍꯥꯏꯕ ꯈꯪꯗꯣꯛꯂꯁꯤ꯫" ꯈꯨꯜꯒꯤ ꯃꯤꯌꯥꯝ ꯑꯗꯨꯁꯨ ꯑꯍꯜ ꯑꯗꯨꯅ ꯍꯥꯏꯔꯛꯂꯤꯗꯨ ꯂꯣꯏꯅ ꯌꯥꯅꯗꯨꯅ ꯃꯥꯏꯕ ꯑꯃ ꯀꯧꯔꯁꯤ ꯍꯥꯏꯅ ꯋꯥꯔꯦꯞꯅꯔꯤ꯫ ꯈꯨꯜꯒꯤ ꯃꯥꯏꯕ ꯇꯦꯅꯨꯗꯨ ꯀꯧꯗꯨꯅ ꯌꯦꯡꯍꯜꯂꯤ꯫ ꯑꯗ ꯑꯃꯥꯏꯕ ꯇꯦꯅꯨꯅ, "ꯁꯤꯗꯤ ꯑꯩꯅ ꯉꯝꯂꯔꯣꯏ, ꯈꯔ ꯂꯨꯔꯤ꯫ ꯍꯌꯦꯡ ꯑꯩ ꯑꯇꯣꯞꯄ ꯈꯨꯜ ꯂꯝꯂꯦꯟꯗ ꯆꯠꯂꯒ ꯑꯩꯈꯣꯏ ꯑꯣꯖꯥꯒ ꯇꯥꯟꯅꯔꯨꯔꯒꯦ" ꯍꯥꯏꯔꯝꯃꯤ꯫ ꯃꯊꯪꯒꯤ ꯅꯨꯃꯤꯠꯀꯤ ꯅꯨꯃꯤꯗꯥꯡꯗ ꯊꯥꯖ ꯉꯁꯤꯅ ꯃꯥꯅ ꯂꯩꯔꯤꯕ ꯃꯐꯝ ꯑꯁꯤ ꯑꯔꯣꯏꯕꯅꯤ ꯈꯪꯖꯔꯝꯃꯤ꯫ ꯃꯍꯥꯛꯅ ꯉꯥꯏꯖꯔꯛꯂꯤꯁꯤ ꯄꯨꯔꯦꯜꯕꯨ ꯎꯅꯖꯒꯦ ꯉꯥꯏꯖꯔꯤꯕꯅꯤ꯫ ꯅꯨꯃꯤꯠ ꯑꯗꯨꯗ ꯃꯍꯥꯛꯅ ꯑꯀꯤꯕ ꯐꯪꯅ ꯈꯨꯜꯗꯨ ꯀꯣꯏꯅ ꯆꯠꯇꯨꯅ ꯑꯃꯨꯛ ꯀꯞ, ꯑꯃꯨꯛ ꯅꯣꯛ, ꯃꯥꯒꯤ ꯃꯇꯧꯗꯨꯗ ꯈꯨꯟꯖꯥꯁꯤꯡꯗꯣ ꯂꯣꯏꯅ ꯀꯤꯅꯔꯝꯃꯤ꯫ ꯃꯈꯣꯜ ꯑꯗꯨ ꯄꯨꯔꯦꯜꯗꯤ ꯇꯥꯔꯝꯗꯦ꯫ ꯅꯣꯡꯉꯥꯜꯂꯀꯥꯟꯗ ꯂꯝꯂꯦꯟꯒꯤ ꯑꯣꯖꯥ ꯃꯥꯏꯕꯒ ꯃꯥꯏꯕ ꯇꯦꯅꯨꯒ ꯂꯥꯛꯃꯤꯟꯅꯔꯝꯃꯤ꯫ ꯃꯤꯌꯥꯝ ꯄꯨꯟꯅ ꯈꯨꯜꯗꯨꯒꯤ ꯂꯝꯂꯣꯡ ꯃꯔꯤ ꯐꯥꯡꯕꯗ ꯂꯩꯕ ꯂꯝꯄꯥꯛ ꯑꯆꯧꯕꯗꯨꯗ ꯃꯤꯌꯥꯝ ꯄꯨꯜꯂꯝꯃꯤ꯫ ꯂꯝꯂꯦꯟꯒꯤ ꯑꯣꯖꯥ ꯃꯥꯏꯕ ꯑꯗꯨꯅ ꯊꯧꯔꯝ ꯇꯧꯕꯗ ꯆꯪꯒꯗꯕ ꯄꯣꯠꯂꯝ ꯆꯩꯔꯝ ꯄꯨꯝꯅꯃꯛ ꯁꯦꯝꯕ ꯂꯣꯏꯔꯦ꯫ ꯂꯝꯂꯦꯟꯒꯤ ꯑꯣꯖꯥ ꯃꯥꯏꯕ ꯑꯗꯨꯅ ꯍꯦꯛ ꯂꯥꯏꯁꯣꯟ ꯇꯤꯟꯁꯣꯟ ꯇꯧꯕ ꯍꯧꯔꯛꯄꯗ ꯅꯨꯡꯁꯤꯠ ꯑꯁꯥꯕ ꯑꯃ ꯁꯤꯜꯂꯛꯇꯨꯅ ꯑꯇꯤꯌꯥ ꯄꯨꯝꯕ ꯃꯝꯁꯤꯟꯈ꯭ꯔꯦ꯫ ꯂꯝꯂꯦꯟꯒꯤ ꯑꯣꯖꯥ ꯃꯥꯏꯕꯅ ꯊꯥꯖꯒꯤ ꯊꯋꯥꯏꯗꯨ ꯀꯧꯗꯨꯅ ꯊꯥꯖꯒꯤ ꯑꯄꯥꯝꯕ ꯍꯪꯕ ꯍꯧꯔꯦ꯫ ꯃꯤꯌꯥꯝ ꯃꯔꯛꯇꯨꯗ ꯄꯨꯔꯦꯜꯒꯤ ꯃꯃꯥ ꯃꯄꯥꯁꯨ ꯂꯣꯏꯅ ꯌꯥꯎꯔꯝꯃꯤ꯫ ꯂꯝꯂꯦꯟꯒꯤ ꯑꯣꯖꯥ ꯃꯥꯏꯕꯗꯨꯅ ꯊꯥꯖꯗ, "ꯅꯪꯒꯤ ꯅꯅꯤꯡ ꯀꯔꯤ ꯊꯨꯡꯗꯕꯒꯤꯅꯣ ꯈꯨꯜ ꯑꯁꯤꯗ ꯑꯁꯨꯝꯅ ꯇꯧꯔꯤꯗꯤ? ꯅꯪ ꯀꯔꯤ ꯄꯥꯝꯃꯤꯅꯣ?" "ꯑꯩꯅ ꯄꯥꯝꯂꯤꯁꯦ ꯅꯪ ꯄꯤꯕ ꯉꯝꯒꯗ꯭ꯔꯣ?" "ꯑꯉꯝꯕ ꯑꯣꯏꯗꯤ ꯄꯤꯒꯦ꯫" ꯂꯝꯂꯦꯟꯒꯤ ꯑꯣꯖꯥ ꯃꯥꯏꯕꯗꯨꯅ ꯍꯟꯖꯤꯟ ꯍꯟꯖꯤꯟ ꯍꯪꯂꯁꯨ ꯊꯥꯖꯗ ꯈꯨꯝꯃꯨ ꯌꯥꯗꯦ꯫ ꯈꯨꯝꯍꯜꯂꯛꯇꯕꯗꯒꯤ ꯇꯥꯏꯔꯦꯟꯅ ꯀꯟꯗꯨꯅ ꯂꯥꯏꯁꯣꯟ ꯍꯦꯛ ꯇꯧꯔꯛꯄꯗꯒꯤ ꯊꯥꯖꯗꯣ ꯈꯥꯡꯕ ꯉꯝꯂꯛꯇ꯭ꯔꯦ꯫ ꯀꯔꯝꯅꯗꯤ ꯉꯝꯒꯅꯤ ꯇꯥꯏꯔꯦꯟꯒꯤ ꯃꯃꯥꯡꯗ? ꯑꯁꯨꯝꯅ ꯊꯥꯖꯅ ꯍꯥꯏꯔꯛꯏ, "ꯃꯤꯌꯥꯝ ꯃꯥꯡꯗ ꯑꯩꯒꯤ ꯅꯤꯡꯉꯝꯗꯕꯁꯤꯡꯗꯣ ꯍꯥꯏꯔꯒꯦ, ꯑꯗꯨꯒ ꯑꯩ ꯍꯟꯈ꯭ꯔꯒꯦ꯫" ꯋꯥꯐꯝ ꯑꯗꯨ ꯂꯝꯂꯦꯟꯒꯤ ꯑꯣꯖꯥ ꯃꯥꯏꯕꯗꯨꯅꯁꯨ ꯌꯥꯔꯝꯃꯤ꯫ ꯃꯤꯌꯥꯝꯈꯩꯗꯤ ꯃꯥꯏꯕꯅ ꯍꯥꯏꯔꯤꯗꯨ ꯈꯛꯇ ꯇꯥꯏ꯫ ꯊꯥꯖꯅ ꯈꯨꯝꯂꯤꯕꯗꯨ ꯇꯥꯗꯦ, ꯑꯗꯨꯒ ꯊꯥꯖꯁꯨ ꯎꯗꯦ꯫ ꯊꯥꯖꯒꯤ ꯁꯛꯇꯝ ꯈꯨꯜꯒꯤ ꯈꯨꯟꯖꯥꯁꯤꯡꯗꯨꯗ ꯎꯠꯂꯛꯇꯦ꯫ ꯈꯨꯟꯖꯥꯁꯤꯡꯗꯨ ꯇꯞꯅ ꯁꯣꯟꯅꯩ, "ꯊꯥꯖꯅꯤ ꯁꯤꯗꯤ꯫" ꯂꯝꯄꯥꯛ ꯑꯗꯨ ꯈꯨꯟꯖꯥꯁꯤꯡꯗꯨꯅ ꯌꯥꯝꯃꯟꯈꯤꯕꯅ ꯀ꯭ꯔꯤꯛ ꯀ꯭ꯔꯤꯛ ꯏꯟꯁꯤꯟꯅꯩ꯫ ꯊꯥꯖ ꯎꯕꯗ ꯄꯨꯔꯦꯜꯗꯨ ꯊꯥꯖꯒꯤ ꯃꯅꯥꯛꯇ ꯆꯦꯟꯁꯤꯜꯂꯛꯏ꯫ ꯃꯍꯥꯛꯇꯣ ꯀꯥꯎꯊꯣꯛꯎꯔꯦ ꯃꯥꯏꯕꯅ ꯇꯧꯔꯤꯕ ꯊꯕꯛꯇꯣ ꯊꯋꯥꯏ ꯀꯧꯕꯅꯤꯗꯨ ꯊꯥꯖꯒꯤ ꯁꯛꯇꯝ ꯎꯕꯗ꯫ ꯄꯨꯔꯦꯜ ꯆꯦꯟꯁꯤꯜꯂꯛꯇꯨꯅ ꯊꯥꯖꯗ ꯁꯣꯛꯀꯦ ꯇꯧꯕꯗ ꯁꯣꯛꯄ ꯉꯝꯂꯝꯗꯦ꯫ "ꯀꯩꯅꯣ ꯇꯧꯔꯤꯁꯦ? ꯊꯥꯖ, ꯀꯩꯒꯤꯅꯣ ꯅꯪ ꯁꯣꯛꯄ ꯌꯥꯗ꯭ꯔꯤꯁꯦ?" "ꯏꯕꯨꯡ, ꯑꯩꯗꯤ ꯏꯕꯨꯡꯅ ꯁꯣꯛꯄ ꯌꯥꯔꯔꯣꯏꯌꯦ꯫ ꯑꯩꯗꯤ ꯇꯥꯏꯕꯪ ꯃꯤꯑꯣꯏꯕ ꯅꯠꯇ꯭ꯔꯦ꯫ ꯑꯩꯗꯤ ꯑꯁꯤꯕ ꯊꯋꯥꯏꯅꯦ꯫" "ꯅꯪ ꯍꯥꯏꯗꯣ ꯀꯩꯅꯣ? ꯑꯩ ꯒ꯭ꯌꯥꯟ ꯇꯥꯗ꯭ꯔꯦ꯫" ꯃꯔꯛ ꯊꯠꯇꯨꯅ ꯑꯁꯨꯝꯅ ꯍꯥꯏꯔꯛꯏ ꯂꯝꯂꯦꯟꯒꯤ ꯑꯣꯖꯥ ꯃꯥꯏꯕꯅ, "ꯊꯋꯥꯏ ꯅꯣꯏꯒ ꯇꯥꯏꯕꯪ ꯃꯤꯑꯣꯏꯕ ꯑꯩꯈꯣꯏꯒ ꯀꯨꯏꯅ ꯋꯥꯔꯤ ꯁꯥꯟꯅꯕ ꯌꯥꯗꯦ꯫ ꯑꯗꯨꯅ ꯅꯪꯒꯤ ꯑꯄꯥꯝꯕ ꯍꯥꯏꯔꯣ꯫" ꯊꯥꯖꯅ ꯍꯥꯏꯒꯦ ꯇꯧꯕꯗ ꯄꯨꯔꯦꯜꯒꯤ ꯃꯄꯥ ꯅꯤꯡꯊꯦꯝꯅ ꯆꯪꯁꯤꯜꯂꯛꯇꯨꯅ, "ꯊꯥꯖ, ꯏꯄꯥ ꯌꯥꯝ ꯂꯥꯟꯈ꯭ꯔꯦ꯫ ꯏꯆꯥꯒꯤ ꯅꯐꯝꯗ ꯏꯁꯥꯒꯤ ꯏꯔꯥꯜ ꯏꯁꯥꯅ ꯈꯪꯏ꯫ ꯑꯗꯨꯅ ꯈꯨꯟꯖꯥꯁꯤꯡꯗ ꯑꯁꯦꯡꯕ ꯄꯨꯝꯕ ꯑꯩꯅ ꯍꯥꯏꯒꯅꯤ꯫ ꯑꯩꯅ ꯇꯧꯈꯤꯕꯒꯤ ꯃꯇꯤꯛ ꯆꯥꯕ ꯆꯩꯔꯥꯛ ꯑꯩꯅ ꯐꯪꯒꯅꯤ꯫" ꯑꯁꯨꯝꯅ ꯋꯥꯔꯤ ꯄꯨꯝꯕ ꯅꯤꯡꯊꯦꯝꯅ ꯈꯨꯟꯖꯥꯁꯤꯡꯗ ꯂꯤꯔꯝꯃꯤ꯫ ꯋꯥꯔꯤ ꯑꯗꯨ ꯇꯥꯕꯗ ꯈꯨꯟꯖꯥꯁꯤꯡ ꯃꯃꯤꯠꯇꯒꯤ ꯃꯄꯤ ꯇꯥꯗꯕ ꯑꯃꯠꯇ ꯌꯥꯎꯗꯦ꯫ ꯋꯥꯐꯝ ꯑꯗꯨ ꯇꯥꯕꯗ ꯄꯨꯔꯦꯜꯗꯣ ꯃꯄꯥꯗ ꯋꯥꯔꯧꯈ꯭ꯔꯦ꯫ ꯅꯤꯡꯊꯦꯝꯅ ꯆꯪꯉꯛꯇꯨꯅ, "ꯏꯄꯥꯒꯤ ꯏꯕꯨꯡꯉꯣ, ꯏꯄꯥ, ꯏꯆꯥꯒꯤ ꯅꯐꯝꯗ ꯂꯥꯟꯈ꯭ꯔꯦ꯫" ꯄꯨꯔꯦꯜ ꯀꯔꯤꯁꯨ ꯈꯨꯝꯈꯤꯗ꯭ꯔꯦ꯫ ꯊꯥꯖꯒꯤ ꯍꯛꯆꯥꯡꯗꯣ ꯈꯨꯟꯖꯥꯁꯤꯡ ꯆꯪꯗꯨꯅ ꯃꯩ ꯊꯥꯗꯣꯛꯈ꯭ꯔꯦ꯫ ꯊꯥꯖꯒꯤ ꯊꯋꯥꯏꯅ ꯃꯃꯥ ꯃꯄꯥꯒꯤ ꯃꯅꯥꯛꯇ ꯆꯪꯁꯤꯟꯗꯨꯅ ꯁꯣꯛꯄꯗꯤ ꯌꯥꯗꯅ ꯅꯤꯡꯉꯝꯗꯅ ꯑꯁꯨꯝꯅ ꯍꯥꯏꯔꯛꯏ, "ꯃꯊꯪ ꯃꯄꯣꯛꯇꯨꯅ ꯂꯩꯔꯝꯂꯕꯗꯤ ꯄꯂꯦꯝ, ꯄꯟꯊꯧ, ꯅꯣꯏ ꯑꯅꯤꯒꯤ ꯅꯆꯥ ꯑꯣꯏꯅ ꯄꯣꯛꯆꯒꯦ꯫ ꯍꯟꯗꯛ ꯃꯄꯣꯛꯀꯤꯗꯤ ꯅꯆꯥ ꯄꯂꯦꯝ ꯄꯟꯊꯧ ꯑꯅꯤꯒ ꯀꯨꯏꯅ ꯂꯩꯃꯤꯟꯅꯧ ꯍꯥꯏꯅ ꯇꯝꯂꯝꯗ꯭ꯔꯕ ꯃꯥꯜꯂꯦ꯫ ꯅꯆꯥ ꯆꯠꯂꯒꯦꯀꯣ꯫" ꯃꯆꯥꯒꯤ ꯁꯛꯇꯝ ꯎꯕꯗ ꯊꯥꯖꯒꯤ ꯃꯃꯥ ꯃꯄꯥꯁꯨ ꯀꯞꯄꯤ꯫ ꯄꯨꯔꯦꯜꯗꯣ ꯋꯥ ꯑꯃꯠꯇ ꯉꯥꯡꯗꯦ꯫ ꯄꯤꯔꯥꯡꯗꯤ ꯊꯤꯡꯕ ꯉꯝꯗꯅ ꯁꯤꯟꯊꯔꯛꯂꯤ꯫ ꯄꯤꯔꯥꯡꯅ ꯊꯨꯝꯂꯕ ꯃꯤꯠꯂꯨ ꯑꯅꯤꯅ ꯌꯦꯡꯉꯛꯏ ꯊꯥꯖꯗ꯫ "ꯏꯕꯨꯡ, ꯅꯆꯟ ꯆꯠꯂꯒꯦꯀꯣ꯫ ꯍꯟꯗꯛ ꯃꯄꯣꯛꯁꯤꯗ ꯏꯕꯨꯡꯒ ꯊꯨꯡꯅꯧ ꯇꯝꯂꯝꯗ꯭ꯔ ꯃꯥꯜꯂꯦ꯫ ꯑꯩ ꯏꯕꯨꯡꯕꯨꯗꯤ ꯉꯥꯏꯖꯔꯝꯕꯅꯦ꯫" ꯋꯥꯍꯩ ꯑꯁꯤ ꯍꯥꯏꯔꯒ ꯊꯥꯖꯗꯣ ꯃꯥꯡꯈ꯭ꯔꯦ꯫ ꯃꯊꯧ ꯃꯉꯝ ꯂꯣꯏꯔꯕꯅꯤꯅ ꯆꯠꯈ꯭ꯔꯦ ꯑꯁꯤ ꯂꯩꯕꯥꯛꯇ꯫ ꯊꯥꯖꯅ ꯆꯠꯈ꯭ꯔꯕꯗ ꯄꯨꯔꯦꯜꯗꯣ ꯃꯈꯣꯜ ꯊꯣꯛꯅ ꯀꯞꯂꯛꯏ꯫ "ꯀꯔꯤꯅꯣ ꯅꯪꯅ ꯑꯩꯉꯣꯟꯗ ꯎꯠꯂꯝꯂꯤꯕ ꯃꯇꯧ ꯑꯁꯤꯕꯣ? ꯑꯩ ꯀꯃꯥꯏꯅ ꯈꯥꯡꯉꯨ ꯍꯥꯏꯕꯅꯣ?" ꯑꯁꯨꯝꯅ ꯅꯣꯡꯃ ꯅꯤꯅꯤ ꯍꯧꯈ꯭ꯔꯦ꯫ ꯄꯨꯔꯦꯜ ꯆꯥꯛ ꯃꯔꯨ ꯑꯃꯠꯇ ꯆꯥꯗꯅ ꯑꯅꯥꯕꯒꯨꯝ ꯊꯥꯖꯒꯤ ꯋꯥꯈꯜꯗ ꯃꯪꯗꯨꯅ ꯂꯩꯔꯤ꯫ ꯋꯥꯈꯜꯅꯕꯨ ꯅꯨꯡꯉꯥꯏꯇ꯭ꯔꯗꯤ ꯀꯔꯝꯅ ꯆꯥꯕ ꯊꯛꯄ ꯌꯥꯒꯅꯤ? ꯈꯥꯡꯕꯒꯤ ꯊꯧꯅꯥ ꯌꯥꯎꯁꯤꯜꯂꯛꯇ꯭ꯔꯦ ꯅꯨꯄꯥ ꯑꯣꯏꯕ ꯃꯍꯥꯛꯇꯣ꯫ ꯈꯥꯡꯗꯤ ꯈꯥꯡꯕꯅꯤ, ꯀꯔꯝꯕ ꯊꯃꯣꯏꯅꯗꯤ ꯄꯨꯕ ꯊꯥꯡꯕ ꯉꯝꯒꯅꯤ? ꯋꯥꯃꯟꯈ꯭ꯔꯦ ꯈꯥꯡꯕꯗ꯫ ꯅꯨꯃꯤꯗꯥꯡꯒꯤ ꯃꯇꯝꯅꯤ꯫ ꯄꯨꯔꯦꯜꯗꯨ ꯇꯨꯝꯊꯔꯝꯃꯤ꯫ ꯐꯅ ꯀꯨꯏꯅ ꯇꯨꯝꯕ ꯌꯥꯔꯨꯗ꯭ꯔꯕꯗ ꯉꯁꯤꯗꯤ ꯇꯨꯝꯊꯕ ꯌꯥꯔꯝꯃꯤ꯫ ꯃꯪꯂꯥꯟꯗ ꯄꯨꯔꯦꯜꯅ ꯄꯨꯈ꯭ꯔꯤ ꯃꯄꯥꯟꯗ ꯐꯝꯗꯨꯅ ꯂꯩꯔꯤꯉꯩꯗ ꯊꯥꯖ ꯂꯥꯛꯇꯨꯅ ꯑꯁꯨꯝꯅ ꯍꯥꯏꯔꯛꯏ, "ꯏꯕꯨꯡ, ꯀꯔꯤꯒꯤ ꯑꯗꯨꯛ ꯀꯞꯂꯤꯅꯣ? ꯀꯔꯤꯒꯤ ꯑꯗꯨꯛ ꯋꯥꯔꯤꯕ? ꯑꯩ ꯂꯩꯔꯤꯁꯤꯗꯤ꯫ ꯆꯠꯀꯗꯕ ꯑꯃꯝꯕ ꯂꯝꯕꯤꯁꯦ ꯑꯩꯅ ꯅꯪꯒꯤ ꯃꯩꯔꯥ ꯑꯣꯏꯗꯣꯏꯅꯤ꯫ ꯆꯣꯛꯊꯕꯁꯨ ꯅꯥꯏꯒꯅꯨ, ꯑꯋꯥꯕꯁꯨ ꯂꯩꯒꯅꯨ, ꯃꯥꯏꯊꯤꯔꯕ ꯑꯃꯒꯨꯝꯅꯁꯨ ꯀꯞꯀꯅꯨ꯫ ꯅꯨꯡꯁꯤ ꯃꯩꯔꯥꯅ ꯅꯪꯕꯨ ꯂꯝꯖꯤꯡꯒꯅꯤ꯫ ꯅꯅꯥꯛꯇ ꯂꯦꯡꯗꯅ ꯂꯩꯔꯤꯕ ꯑꯩꯒꯤꯗꯃꯛ ꯏꯕꯨꯡꯅ ꯑꯗꯨꯛ ꯋꯥꯔꯤꯕ ꯀꯔꯤꯒꯤꯅꯣ? ꯑꯩꯒꯤ ꯍꯛꯆꯥꯡꯅ ꯅꯐꯝꯗꯒꯤ ꯂꯥꯞꯊꯣꯛꯈ꯭ꯔꯕꯁꯨ, ꯑꯩꯒꯤ ꯊꯋꯥꯏꯗꯤ ꯅꯅꯥꯛꯇ ꯂꯦꯡꯗꯅ ꯂꯩꯔꯤ ꯉꯁꯤꯁꯨ꯫" ꯄꯨꯔꯦꯜꯗꯣ ꯅꯣꯟꯊꯗꯨꯅ ꯀꯞꯇꯨꯅ ꯂꯩꯔꯤꯉꯩꯗ ꯊꯥꯖꯅ ꯂꯦꯡꯖꯨꯝꯗ ꯇꯥꯞ ꯄꯥꯏꯔꯛꯇꯨꯅ ꯍꯥꯏꯔꯛꯄꯅꯤ꯫ ꯄꯨꯔꯦꯜꯗꯣ ꯅꯣꯡꯗꯤ ꯅꯣꯟꯈꯠꯂꯛꯇꯦ, ꯑꯁꯨꯝꯅ ꯍꯥꯏꯔꯛꯏ, ꯍꯤꯛ ꯍꯤꯛ ꯀꯞꯇꯨꯅ, "ꯑꯩꯕꯨ ꯊꯥꯗꯣꯛꯇꯨꯅ ꯀꯩꯒꯤ ꯆꯠꯂꯤꯅꯣ? ꯅꯪ ꯂꯩꯇꯕ ꯃꯐꯝꯁꯦ ꯊꯥꯁꯤꯒꯤ ꯃꯝꯂꯕ ꯑꯍꯤꯡ, ꯊꯥꯖ ꯊꯣꯛꯇꯕꯒ ꯄꯥꯡꯈꯛ ꯑꯣꯏꯔꯦ꯫ ꯑꯩꯒꯤ ꯄꯨꯟꯁꯤ ꯑꯩꯒꯤ ꯃꯉꯥꯜ ꯄꯤꯕꯤꯔꯤꯕ ꯄꯨꯔꯅꯤꯃꯥ ꯊꯥꯖꯅꯤ ꯅꯪꯗꯤ꯫ ꯅꯪꯗꯤ ꯑꯩꯒꯤ ꯊꯥꯕꯜꯂꯛꯇ ꯊꯥꯖꯅꯤ꯫ ꯃꯅꯤꯡ ꯇꯝꯅ ꯊꯣꯛꯂꯨ ꯂꯥꯎ, ꯑꯩꯒꯤ ꯊꯃꯣꯏꯗ ꯊꯥꯖ꯫" ꯄꯨꯔꯦꯜ ꯁꯤꯟꯊꯔꯛꯂꯤꯕ ꯄꯤꯔꯥꯡꯗꯣ ꯇꯩꯊꯣꯛ ꯇꯩꯊꯣꯛꯇꯨꯅ ꯃꯃꯥꯏ ꯅꯣꯟꯈꯠꯂꯛꯄ ꯃꯇꯝꯗꯗꯤ ꯅꯣꯛꯃꯤ ꯅꯣꯛꯃꯤ ꯇꯧꯕ ꯊꯥꯖꯒꯤ ꯃꯥꯏꯊꯣꯡꯗꯣ ꯎꯔꯛꯏ꯫ ꯄꯨꯔꯦꯜꯅ ꯍꯥꯏꯖꯔꯤꯕꯗꯨꯒꯤ ꯄꯥꯎꯈꯨꯝꯗꯤ ꯅꯨꯆꯥ ꯑꯣꯏꯕꯤ ꯃꯍꯥꯛꯅ ꯄꯤꯕꯤꯔꯝꯗ꯭ꯔꯦ꯫ ꯑꯁꯨꯝ ꯑꯁꯨꯝ ꯊꯥꯖꯅ ꯄꯨꯔꯦꯜꯗ ꯂꯥꯛꯑꯣ ꯍꯥꯏꯕꯒꯤ ꯃꯑꯣꯡꯗ ꯃꯈꯨꯠ ꯑꯅꯤꯗꯨꯅ ꯈꯠꯇꯨꯅ ꯀꯧꯔ ꯀꯧꯔꯒ ꯅꯣꯛꯐꯦꯠ ꯅꯣꯛꯐꯦꯠ ꯇꯧꯗꯨꯅ ꯃꯃꯤ ꯁꯥꯝꯈꯤ꯫ ꯃꯇꯧ ꯑꯗꯨꯗ ꯄꯨꯔꯦꯜꯅ ꯀꯞꯂꯗꯨꯅ, "ꯊꯥꯖ! ꯊꯥꯖ!" ꯍꯥꯏꯅ ꯂꯥꯎꯗꯨꯅ ꯃꯪꯂꯥꯟ ꯐꯥꯎꯅ ꯀꯧꯔꯛꯏ꯫ "ꯊꯥꯖ!" ꯍꯥꯏꯅ ꯀꯞꯇꯨꯅ ꯂꯥꯎꯔꯛꯈꯤ꯫ ꯃꯆꯥꯅ ꯊꯥꯖ ꯍꯥꯏꯅ ꯂꯥꯎꯈꯤꯕꯗꯨ ꯃꯃꯥꯁꯨ ꯇꯥꯔꯝꯃꯤ꯫ ꯃꯃꯥꯒꯤ ꯋꯥꯈꯜꯗ ꯀꯩꯁꯨ ꯇꯧꯔꯝꯃꯣꯏ ꯍꯥꯏꯕꯒꯤ ꯋꯥꯈꯜꯗ ꯂꯩꯊꯣꯛꯏ꯫ ꯑꯁꯤꯕ ꯀꯧꯕ ꯂꯥꯏ ꯃꯍꯥꯛꯅ ꯄꯨꯔꯦꯜꯒꯤ ꯊꯋꯥꯏꯗꯨ ꯄꯨꯗꯨꯅ ꯆꯠꯄꯤꯈ꯭ꯔꯦ꯫ ꯍꯥꯏꯅꯕ ꯂꯩ, ꯑꯁꯤꯕ ꯂꯥꯏ ꯃꯍꯥꯛꯅ ꯇꯥꯏꯕꯪ ꯊꯋꯥꯏ ꯂꯧꯕ ꯂꯥꯛꯄ ꯃꯇꯝꯗ ꯑꯁꯦꯡꯕ ꯇꯟꯖꯥ ꯉꯥꯏꯕꯒꯨꯝ ꯀꯔꯤꯁꯨ ꯀꯥ ꯍꯦꯟꯅ ꯈꯜꯍꯟꯗꯕ ꯃꯇꯧꯗꯨ ꯄꯨꯔꯦꯜꯒꯤ ꯃꯃꯥꯗ ꯊꯣꯛꯍꯜꯂꯤ꯫ ꯄꯨꯔꯦꯜꯅ ꯊꯥꯖ ꯍꯥꯏꯅ ꯑꯔꯣꯏꯕ ꯑꯣꯏꯅ ꯂꯥꯎꯔꯛꯄꯗꯨꯗ ꯄꯨꯔꯦꯜꯒꯤ ꯑꯔꯣꯏꯕ ꯑꯣꯏꯈ꯭ꯔꯕꯅꯤ꯫ ꯑꯋꯥꯕ ꯃꯩꯆꯥꯛ ꯀꯌꯥ ꯄꯨꯗꯨꯅ ꯂꯩꯔꯝꯕ ꯄꯨꯔꯦꯜꯗꯨ ꯑꯋꯥꯕ ꯄꯨꯝꯕ ꯊꯥꯗꯣꯛꯇꯨꯅ ꯆꯠꯈ꯭ꯔꯦ꯫ ꯇꯥꯏꯕꯪꯄꯥꯜ ꯊꯥꯗꯣꯛꯇꯨꯅ ꯑꯁꯤ ꯂꯩꯕꯥꯛꯇ ꯆꯠꯈ꯭ꯔꯦ ꯄꯨꯔꯦꯜꯗꯨ꯫ ꯑꯌꯨꯛꯀꯤ ꯃꯇꯝꯅꯤ꯫ ꯏꯕꯦꯝꯆꯥ ꯃꯥꯒꯤ ꯑꯌꯨꯛꯀꯤ ꯇꯧꯒꯗꯕ ꯃꯊꯧ ꯂꯣꯏꯅ ꯇꯧꯕ ꯂꯣꯏꯔꯗꯨꯅ ꯆꯥꯛ ꯊꯣꯡꯕ ꯍꯧꯔꯤ꯫ ꯏꯕꯦꯝꯆꯥꯅ ꯑꯁꯨꯝꯅ ꯃꯇꯣꯝꯇ ꯍꯥꯏꯖꯩ, "ꯍꯧꯖꯤꯛ ꯐꯥꯎꯕ ꯍꯧꯒꯠꯂꯛꯇꯦꯅꯦ꯫ ꯍꯣꯏꯗ, ꯇꯨꯝꯖꯔꯁꯅꯤ꯫ ꯑꯩꯒꯤ ꯏꯆꯥꯒꯤ ꯂꯥꯏꯕꯛꯇ ꯑꯁꯨꯝ ꯊꯣꯛꯑ ꯇꯝꯈ꯭ꯔ ꯃꯥꯜꯂꯦ꯫ ꯏꯆꯥꯒꯤ ꯑꯋꯥꯕꯁꯤ ꯎꯕꯗ ꯃꯃꯥ ꯑꯩꯒꯤ ꯊꯃꯣꯏꯗꯤ ꯄꯨꯕ ꯉꯝꯗ꯭ꯔꯦ꯫ ꯅꯣꯡꯗꯝꯕ ꯃꯥꯒꯤ ꯂꯤꯂꯥꯁꯦ ꯀꯔꯤꯅꯣ ꯈꯪꯗ꯭ꯔꯦ" ꯍꯥꯏꯅ ꯆꯥꯛ ꯊꯣꯡꯅ ꯊꯣꯡꯅ ꯃꯄꯤꯗꯨ ꯇꯩꯊꯣꯛꯏ꯫ ꯉꯥꯏꯍꯥꯛ ꯂꯩꯔꯒ ꯆꯥꯛ ꯂꯣꯏꯗꯨꯅ ꯊꯤꯔꯕꯨꯛꯇ ꯃꯆꯥꯅꯨꯄꯥꯗ ꯍꯧꯒꯠꯂꯛꯃꯟꯗꯕꯗꯨꯗ ꯏꯕꯦꯝꯆꯥ ꯃꯆꯥꯒꯤ ꯀꯥꯗ ꯆꯪꯗꯨꯅ ꯀꯥꯡꯒꯟꯗꯣ ꯍꯥꯏꯒꯠ ꯍꯥꯏꯒꯠꯅ ꯑꯁꯨꯝꯅ ꯍꯥꯏ, "ꯍꯩꯃꯥ, ꯏꯕꯨꯡꯉꯣ, ꯍꯧꯒꯠꯂꯣ, ꯊꯦꯡꯉꯦ꯫ ꯏꯃꯥꯅ ꯆꯥꯛꯁꯨ ꯊꯤꯔꯕꯅꯤ꯫" ꯏꯕꯦꯝꯆꯥꯅ ꯍꯥꯏꯔꯤꯕ ꯋꯥꯍꯩ ꯑꯁꯤ ꯅꯨꯡꯁꯤꯕ ꯋꯥꯍꯩꯅ ꯃꯆꯥꯗ ꯍꯧꯗꯣꯛꯄꯅꯤ꯫ "ꯏꯕꯨꯡꯉꯣ, ꯅꯪꯕꯨ ꯊꯦꯡꯉꯦꯁꯦ" ꯍꯥꯏꯔꯒ ꯀꯥꯡꯒꯟꯗꯣ ꯍꯨꯒꯠꯄ ꯂꯣꯏꯔꯕꯨꯛꯇ ꯃꯆꯥꯅ ꯁꯨꯛꯈꯨꯝ ꯈꯨꯝꯂꯛꯇꯕꯗꯨꯗ, "ꯏꯕꯨꯡꯉꯣ, ꯏꯕꯨꯡꯉꯣ!" ꯍꯥꯏꯅ ꯃꯁꯥ ꯅꯣꯝꯗꯨꯅ ꯍꯧꯗꯣꯛꯏ꯫ ꯄꯨꯔꯦꯜꯗꯨ ꯊꯋꯥꯏꯒ ꯍꯛꯆꯥꯡꯒ ꯈꯥꯏꯅꯔꯦ ꯈꯪꯂꯛꯄꯗꯒꯤ ꯏꯕꯦꯝꯆꯥ ꯈꯣꯟꯖꯦꯜ ꯍꯧꯅ, "ꯏꯃꯥꯒꯤ ꯏꯕꯨꯡꯉꯣ, ꯀꯔꯤꯅꯣ ꯅꯪꯅ ꯇꯧꯔꯤꯕꯁꯤꯕꯣ? ꯏꯃꯥꯗꯤ ꯀꯔꯤ ꯑꯣꯏꯔꯣ ꯍꯥꯏꯕꯅꯣ?" ꯍꯥꯏꯔꯒ ꯀꯞꯄꯛꯏ꯫ ꯈꯣꯟꯖꯦꯜ ꯑꯗꯨ ꯇꯥꯕꯗ ꯄꯨꯔꯦꯜꯒꯤ ꯃꯄꯥꯗꯨꯁꯨ ꯄꯥꯈꯠꯅ ꯆꯪꯂꯛꯄꯗ ꯃꯆꯥꯒꯤ ꯑꯣꯏꯔꯝꯂꯤꯕ ꯐꯤꯕꯝ ꯑꯗꯨ ꯎꯕꯗ ꯑꯁꯥꯕ ꯃꯨꯔꯇꯤ ꯑꯃꯒꯨꯝꯅ ꯂꯦꯞꯇꯨꯅ ꯂꯩ꯫ ꯏꯕꯦꯝꯆꯥꯅ ꯃꯄꯨꯔꯣꯏꯕꯅ ꯆꯪꯉꯛꯑꯒ ꯑꯁꯥꯕ ꯃꯨꯔꯇꯤꯒꯨꯝ ꯂꯦꯞꯇꯨꯅ ꯂꯩꯔꯤꯕꯗꯨꯗ ꯆꯪꯁꯤꯟꯗꯨꯅ, "ꯅꯆꯥꯁꯦ ꯑꯩꯅ ꯀꯧꯕ ꯇꯥꯈꯤꯗ꯭ꯔꯦ, ꯅꯆꯥꯁꯦ ꯑꯝꯇ ꯍꯧꯗꯣꯛꯑꯣ" ꯍꯥꯏꯅ ꯃꯄꯨꯔꯣꯏꯕꯒꯤ ꯃꯈꯣꯡꯗ ꯇꯥꯗꯨꯅ ꯍꯤꯛꯅ ꯍꯤꯛꯅ ꯀꯞꯄꯤ꯫ ꯃꯇꯝ ꯑꯗꯨꯕꯨꯛꯇ ꯄꯨꯔꯦꯜꯒꯤ ꯃꯄꯥꯗꯨ ꯋꯥ ꯑꯃꯠꯇ ꯉꯥꯡꯂꯝꯗꯦ, ꯑꯗꯨꯝ ꯂꯦꯞꯇꯨꯅ ꯂꯩꯔꯝꯃꯤ꯫ ꯀꯔꯝꯕ ꯃꯃꯥ ꯑꯣꯏꯕꯤꯒꯤ ꯊꯃꯣꯏꯅꯗꯤ ꯈꯥꯡꯕ ꯉꯝꯒꯅꯤ? ꯃꯆꯥ ꯀꯥꯏꯅꯕꯒꯤ ꯃꯩꯆꯥꯛꯅ ꯉꯥꯎꯔꯗꯨꯅ ꯒ꯭ꯌꯥꯟ ꯃꯥꯡꯈꯤꯔꯝꯃꯤ꯫ ꯉꯥꯏꯍꯥꯛꯀꯤ ꯃꯇꯨꯡꯗ ꯁꯥꯒꯩꯒꯤ ꯃꯤ ꯃꯌꯥꯝꯁꯨ ꯀꯞꯄ ꯂꯥꯎꯕꯒꯤ ꯃꯈꯣꯜ ꯇꯥꯔꯛꯄꯗꯨꯗ ꯂꯣꯏꯅ ꯆꯪꯅꯔꯛꯏ꯫ ꯑꯁꯨꯝꯅ ꯄꯨꯔꯦꯜꯒꯤ ꯃꯁꯥꯗꯨ ꯃꯊꯧ ꯃꯉꯝ ꯂꯣꯏꯁꯤꯟꯕꯤꯔꯦ꯫ ꯄꯥꯎ ꯑꯁꯤ ꯇꯥꯕꯗ ꯊꯥꯖꯒꯤ ꯃꯃꯥ ꯃꯄꯥꯁꯨ ꯅꯨꯡꯉꯥꯏꯔꯝꯗꯦ꯫ ꯃꯈꯣꯏꯁꯨ ꯃꯆꯥꯅꯨꯄꯤ ꯀꯥꯏꯅꯕꯒꯤ ꯃꯩꯆꯥꯛꯅ ꯅꯤꯡꯉꯝꯗꯅ ꯍꯤꯡꯂꯤꯕꯅꯤ꯫ ꯑꯗꯨꯒ ꯊꯥꯖꯒꯤ ꯃꯃꯥꯕꯣꯛ ꯂꯇꯥꯒꯤ ꯃꯆꯥꯅꯨꯄꯥꯅ ꯌꯦꯡꯁꯤꯟꯕꯤꯗꯨꯅ ꯂꯩꯔꯤꯕꯅꯤ꯫ ꯑꯁꯣꯝꯗꯅ ꯄꯨꯔꯦꯜꯒꯤ ꯊꯋꯥꯏꯅ ꯑꯁꯤ ꯂꯩꯕꯥꯛꯇ ꯊꯥꯖ ꯊꯥꯖ ꯀꯧꯗꯨꯅ ꯊꯤꯔꯛꯄꯗ ꯊꯥꯖꯗꯨ ꯃꯥꯏꯊꯣꯡꯗꯨ ꯃꯣꯃꯣꯟ ꯃꯤꯅꯣꯛꯀ ꯅꯣꯛꯇꯨꯅ ꯑꯁꯨꯝꯅ ꯍꯥꯏꯔꯛꯏ, "ꯏꯕꯨꯡ, ꯀꯩꯗꯧꯕꯩ ꯋꯥꯅ ꯊꯤꯕꯤꯔꯤꯅꯣ? ꯑꯩ ꯉꯁꯥꯏꯗꯒꯤ ꯏꯕꯨꯡꯕꯨ ꯉꯥꯏꯔꯤꯅꯦ" ꯍꯥꯏꯅ ꯃꯤꯠꯆꯤꯒ ꯈꯠꯆꯤꯜꯂꯛꯏ꯫ "ꯍꯩꯃꯥ, ꯃꯤ ꯃꯆꯥꯗꯤ ꯊꯋꯥꯏ ꯑꯣꯏꯈꯤꯕꯗꯒꯤ ꯏꯔꯥꯡ ꯌꯥꯝ ꯍꯩꯔꯝꯃꯤꯀꯣ, ꯌꯥꯗꯦꯀꯣ꯫" ꯑꯁꯨꯝꯅ ꯍꯥꯏꯔꯛꯄꯗꯒꯤ ꯊꯥꯖꯗꯨ ꯏꯀꯥꯏꯈ꯭ꯔ ꯃꯥꯜꯂꯦ, ꯂꯩꯊꯣꯛꯈꯤ꯫ ꯃꯇꯧ ꯑꯗꯨꯗ ꯊꯥꯖꯒꯤ ꯃꯅꯥꯛꯇ ꯆꯪꯁꯤꯜꯂꯛꯇꯨꯅ, "ꯉꯥꯜꯂꯨ ꯂꯥꯛꯑꯣ, ꯄꯨꯔꯦꯜ ꯑꯩꯒꯤ ꯊꯃꯣꯏꯗ ꯄꯨꯔꯅꯤꯃꯥ ꯊꯥꯖꯒꯨꯝ ꯅꯅꯤꯡꯇꯝꯅ ꯉꯥꯜꯂꯨ꯫ ꯃꯤꯠꯐꯝ ꯍꯣꯡꯗꯅ ꯊꯥꯖ ꯅꯪꯕꯨ ꯌꯦꯡꯖꯔꯒꯦ" ꯍꯥꯏꯅ ꯅꯨꯡꯁꯤꯕ ꯃꯤꯅꯣꯛ ꯑꯃ ꯅꯣꯛꯏ꯫ ꯊꯥꯖꯒ ꯄꯨꯔꯦꯜꯒꯗꯨ ꯑꯁꯤ ꯂꯩꯕꯥꯛꯇ ꯍꯔꯥꯎ ꯅꯨꯡꯉꯥꯏꯅ ꯂꯩꯈꯤ꯫ ꯑꯗꯨꯕꯨ ꯑꯁꯣꯝꯗꯅ ꯄꯨꯔꯦꯜꯒꯤ ꯃꯄꯥꯗꯨ ꯅꯤꯡꯉꯝꯗꯅ, "ꯑꯩꯅ ꯇꯧꯖꯔꯨꯕꯒꯤ ꯃꯍꯩꯅꯤ ꯑꯩꯅ ꯉꯁꯤ ꯐꯪꯂꯤꯁꯤ" ꯍꯥꯏꯅ ꯅꯤꯡꯉꯝꯗꯅ ꯃꯍꯥꯛꯀꯤ ꯅꯨꯄꯤꯗ ꯌꯦꯡꯂꯒ ꯃꯃꯤꯠꯇꯒꯤ ꯃꯄꯤ ꯇꯥꯅ ꯑꯁꯨꯝꯅ ꯍꯥꯏꯔꯛꯏ, "ꯑꯩꯍꯥꯛꯀꯤ ꯑꯄꯥꯝꯕꯅ ꯇꯨꯡꯗ ꯀꯔꯤ ꯊꯣꯛꯂꯛꯀꯗꯕꯒꯦ ꯍꯥꯏꯕ ꯈꯜꯍꯧꯗꯅ ꯄꯩꯁꯥ ꯄꯥꯏꯔꯦ, ꯑꯩ ꯃꯉꯥꯏꯔꯦ, ꯑꯩꯅꯕꯨ ꯅꯤꯡꯈ꯭ꯔꯕꯗꯤ ꯂꯣꯏꯔꯦ, ꯏꯇꯨ ꯏꯆꯥꯒꯤ ꯌꯦꯡꯗꯕꯤꯗ ꯑꯩꯒꯤ ꯑꯅꯤꯡꯕꯅ ꯋꯥꯈꯜꯇꯕꯨ ꯄꯥꯡꯊꯣꯛꯂꯨꯕꯒꯤꯅꯤ ꯑꯩꯅ ꯉꯁꯤ ꯋꯥꯔꯤꯁꯦ꯫ ꯃꯦꯝꯆꯥ, ꯅꯪꯒꯤ ꯅꯇꯧꯁꯦ ꯑꯩ ꯀꯌꯥꯝ ꯀꯨꯏꯅ ꯌꯦꯡꯈꯣ ꯍꯥꯏꯕꯅꯣ? ꯀꯔꯤꯅꯣ ꯅꯪꯅ ꯇꯧꯔꯤꯁꯤꯕꯣ?" ꯏꯕꯦꯝꯆꯥ ꯃꯆꯥ ꯀꯥꯏꯅꯕꯒꯤ ꯋꯥꯈꯜ ꯆꯣꯏꯈ꯭ꯔꯦ ꯏꯕꯦꯝꯆꯥꯒꯤ ꯃꯇꯧ ꯑꯗꯨꯗ꯫ "ꯅꯪꯕꯨ ꯑꯃꯨꯛꯇ ꯋꯥꯈꯜ ꯂꯥꯛꯑꯣꯕ" ꯍꯥꯏꯗꯨꯅ ꯄꯦꯟꯗꯕ ꯐꯣꯡꯗꯣꯛꯇꯨꯅ ꯃꯇꯣꯝꯇ ꯇꯛꯁꯤ ꯁꯣꯟꯗꯨꯅ ꯀꯞꯄꯤ꯫ ꯏꯕꯦꯝꯆꯥꯗꯨ ꯉꯁꯥꯏꯗꯒꯤ ꯃꯄꯨꯔꯣꯏꯕꯅ ꯉꯥꯡꯂꯤꯗꯨ ꯇꯥꯔꯤꯅꯤ꯫ ꯑꯗꯨꯕꯨ ꯃꯍꯥꯛ ꯃꯄꯨꯔꯣꯏꯕꯅꯦꯗꯤ ꯈꯪꯉꯝꯈꯤꯗ꯭ꯔꯦ꯫ ꯑꯁꯨꯝꯅ ꯑꯗꯨꯝ ꯍꯥꯏꯔꯛꯏ, "ꯑꯦ ꯑꯦ, ꯅꯨꯄꯥ ꯅꯨꯄꯥꯅꯕꯨ ꯀꯞꯅꯕ꯭ꯔꯣ?" ꯍꯥꯏꯗꯨꯅ ꯃꯆꯤꯟꯒꯗꯨ ꯈꯨꯝꯗꯨꯅ ꯅꯣꯛꯏ꯫ "ꯆꯪꯁꯤꯜꯂꯛꯀꯅꯨ ꯀꯅꯥꯁꯨ!" ꯍꯥꯏꯔꯒ ꯃꯆꯤꯟꯗ ꯃꯨꯔꯨꯝ ꯃꯨꯔꯨꯝꯒ ꯁꯣꯜꯂꯤ ꯑꯁꯨꯝꯅ, "ꯑꯩꯒꯤ ꯏꯆꯥ ꯍꯜꯂꯛꯈꯤꯅꯤ, ꯑꯩꯒꯤ ꯏꯆꯥ ꯍꯜꯂꯛꯈꯤꯅꯤ, ꯑꯩꯒꯤ ꯏꯆꯥ ꯉꯥꯏꯔꯤꯅꯦ꯫"